अहानबमक्तदा मयामबु इकोंगनोना खुरुमजरी मणिपुरी वारी यूट्यूब चैनल दा वारी ताबीरिबा मयाम पुनमक्पु तराम नोक्सरी ngasi mayamda tahanjagadoiba wari nuksibi thawai haiba wari asi sundar khumanna bibani haiba wari asi aiba masagi ayaba yauraga channel asid hapsabani karigumba kanagumba amataga hiram amatada wari asiga mari leinajade punamak aibagi wakhalna sagatsaba warini bisogi mama memchana machanupada ngangli chairi hai aina yadaba thabakse नंगना सुम सुम तौरलीनी नहा इचादी चाउरा सांगाबनीना ममा अखोइगसे उसिलक्ट्रे नहा सिंगनबा ngमेबा बिसोना खुमे इमा नचाना इमाबु सिंगनबा नजदे नसाबुलाना लौबिगनो मेमचा खोइदौ पोक चांगना वादो ngangle नंगना ngasi मथोंग मरम खंगदबी नुपी सिबु यूमसिगी मौन पुसिल लेबसे नमा आइगी मेयक्तने आइबसे नंग खंग नत्रो आई याम पेंदेदा महा ओ मांगोलगी मसकसे आइगी मौ ओइबा पामदेने इमा थोइबीबु अदुमना बदनाम पिबीगनो माना यूमसिगी मौ ओइबदा कयामुक यामना कायरबगे मागी कना लेट्रे हायरबसु मागी दमक आई लेरी aina lekone ima mabu namo oina loshinbiu fare nangna apopi na ma ingondagi nupi sinena luruba natro o mangolgi masaksiga aidi leminaba ngamoi mama mapa mathong khangtabi waraktabi mabu aidi punsigi imoni hairoye asumna hairamnaga memsa thongalda sauda thoki ngasai makai mama masana sanariba wari du taduna thoibidi imungda tumin pirang chinthana awawa kya khangjari mahaki nyabada hanne yengbada kana su leitabagini ko mahaku mi oina ubidribase khanna kapsaribane laikhidraba mama mapabu ningsingduna khamba ngamda sinthari midugi pirang maksu maning tamna बिसोना थोबीगी मतौदुबु उरदुना मथादा चजत कोनसिनबिदुना थोबीगी पुकनिंग थेमजिनबिरि थोय नंग करिगी कपलिनो नंगी दमक दादा लेबसिदी से कपकनो नंगना कपसे पक्चदे नंगदी नोगत लेगदबने थोबी हिहि कपतुना बिसोदा कोनसिनजे दादा ayu punsigi oina thadok piganu ko asumna thobigi kanasu leijadabana maram moiraga laikai mayamna makhoi anibu maming ta ki oina luhongba saktuna laigi thorom pangthoklaga luhongba sakna imbal minare matamgi khongsachu lepa leitana chale thobibusu bisona aduki matik luna tawiri बिसोसु मसागी थबक अमा तौजे चाबा थकपा वातबा याय मरक नुंगाइबा इमुंगनि ममा मपागी मथंता फोक्सबा मचा नुपानि मपा लेखिद्रबा मतुंग ममागा मागादा लेरकपने अदुबु बिसोगी ममा मेमसा अयाम मतमदा मंगल हागतुना आई मंगाइ हाइना चटपना मागी हैनबिनी लेकाइ मीना ओनसिनबा तने अयुकी मतमने थोबीना इमुंग मांगोल वायरम सिचल सिंगदुना होनजरी ममाबुसु याम कीना चचे इरु माइथजबा लोइबगा नोंदोल थकता थोकलिबा कोरोगी मसेक मंगालदा मपुरेबा मदी ममागी याफा मांगोल निजरी थोबी इमुंगदा चंगक्तुना ममागी मनाक्ता याम कीना इमा चा सिदा लेजरे मेमसा अमित पैनी येंगलदना नंगोंदा कदाना चा पुरो हाइगे हा मथोंग मरम खंगदबी नंगना लोनबा चा अइने थकनी खनब्रो हा चलो नसतो येंगिंग दे हे वा साइदना चादो लाक्तन हाइदोखि थोबी इमा हाइदना कपतुना चेंथोरखि
ꯕꯤꯁꯣꯁꯨ ꯃꯃꯥꯅ ꯉꯥꯡꯈꯤꯕꯗꯣ ꯂꯣꯏꯅ ꯇꯥꯍꯧꯏ ꯃꯍꯥꯛꯁꯨ ꯇꯧꯐꯝ ꯈꯪꯗꯦ ꯃꯃꯥꯕꯨ ꯋꯥꯔꯧꯖꯈꯤ ꯊꯣꯏꯕꯤ ꯐꯃꯨꯡꯗ ꯃꯃꯥꯏ ꯑꯗꯣ ꯃꯣꯟꯗ ꯎꯞꯁꯤꯟꯗꯨꯅ ꯄꯦꯟꯅ ꯀꯞꯆꯔꯤ ꯕꯤꯁꯣꯅ ꯊꯣꯏ ꯁꯦ ꯇꯥꯕ꯭ꯔꯣ ꯗꯗꯥ ꯊꯣꯏꯕꯤ ꯕꯤꯁꯣꯗ ꯀꯣꯟꯗꯨꯅ ꯀꯞꯆꯔꯤ ꯕꯤꯁꯣꯅ ꯍꯥꯏꯔꯤ ꯁꯦ ꯗꯗꯥ ꯋꯥ ꯍꯥꯏꯒꯦꯁꯦ ꯀꯞꯀꯅꯣꯕ ꯗꯗꯥ ꯑꯩꯗꯤ ꯏꯃꯥꯒꯤ ꯃꯤꯅꯨꯡꯁꯤ ꯊꯧꯖꯥꯜꯁꯨ ꯅꯤꯡꯊꯤꯅ ꯐꯪꯖꯔꯛꯇꯦ ꯑꯩ ꯏꯃꯥꯕꯨ ꯑꯄꯣꯛꯄ ꯏꯃꯥꯒꯨꯝ ꯅꯨꯡꯁꯤꯌꯦ ꯑꯗꯨꯕꯨ ꯏꯃꯥꯅꯗꯤ ꯑꯩꯕꯨ ꯊꯣꯏ ꯑꯁꯦꯡꯕ ꯃꯩꯇꯩ ꯅꯨꯄꯤꯗꯤ ꯊꯧꯅꯥ ꯂꯩꯕꯅꯦ ꯈꯥꯡꯕ ꯀꯟꯒꯗꯕꯅꯦ ꯈꯥꯡꯕ ꯀꯜꯂꯕꯗꯤ ꯄꯨꯝꯅꯃꯛ ꯃꯥꯏ ꯄꯥꯛꯀꯅꯤ ꯑꯩꯒꯤ ꯊꯣꯏꯗꯤ ꯑꯈꯥꯡ ꯀꯟꯕꯤꯅꯤ ꯑꯩ ꯈꯥꯡꯈꯤꯅꯤ ꯏꯃꯥꯅ ꯑꯩꯕꯨ ꯅꯨꯡꯁꯤꯅ ꯃꯃꯥ ꯑꯣꯏꯅ ꯂꯧꯁꯤꯟꯕꯤꯔꯛꯄ ꯃꯤꯀꯨꯞꯇꯣ ꯈꯧꯔꯥꯡꯅ ꯉꯥꯏꯈꯤꯅꯤ ꯗꯗꯥ ꯊꯕꯛ ꯆꯠꯄꯤꯗꯣꯏ ꯅꯠꯇ꯭ꯔꯥ ꯑꯩ ꯆꯥꯛ ꯊꯥꯒꯠꯆꯔꯨꯔꯒꯦ ꯕꯤꯁꯣꯅ ꯍꯥꯏꯔꯦ ꯁꯦ ꯅꯄꯤꯗꯣ ꯇꯩꯊꯣꯛꯀꯦꯁꯦ ꯀꯞꯆꯦꯠꯄꯤꯁꯤꯗꯤ ꯆꯥꯛꯇꯣ ꯊꯣꯡꯗꯣꯛꯎꯔꯣ ꯑꯩꯁꯨ ꯏꯔꯨ ꯃꯥꯏꯊꯖꯔꯨꯔꯒꯦ ꯃꯁꯤꯒꯤ ꯃꯇꯨꯡ ꯕꯤꯁꯣꯁꯨ ꯆꯥꯛ ꯇꯣꯛꯂꯒ ꯃꯥꯒꯤ ꯊꯕꯛ ꯆꯠꯈ꯭ꯔꯦ ꯊꯣꯏꯕꯤ ꯊꯕꯛ ꯏꯟꯈꯥꯡ ꯄꯨꯝꯕ ꯂꯣꯏꯁꯤꯜꯂꯕ ꯃꯇꯨꯡ ꯃꯥꯒꯤ ꯐꯃꯨꯡꯗ ꯍꯤꯞꯇꯨꯅ ꯂꯩꯔꯤ ꯃꯤꯠꯂꯨꯗ ꯄꯤꯔꯥꯡꯁꯨ ꯂꯦꯞꯇꯅ ꯆꯤꯟꯊꯔꯤ ꯊꯣꯏꯕꯤ ꯍꯧꯈꯤꯕ ꯄꯨꯟꯁꯤꯒꯤ ꯇꯥꯡꯀꯛ ꯑꯃ ꯅꯤꯡꯁꯤꯡꯉꯤ ꯏꯆꯥ ꯊꯣꯏ ꯅꯪꯁꯨ ꯏꯃꯥꯒꯨꯝ ꯂꯥꯏꯕꯛ ꯊꯤꯕꯤ ꯑꯣꯏꯍꯧꯔꯅꯤꯀꯣ ꯅꯃꯥ ꯑꯩꯒꯤ ꯄꯨꯟꯁꯤ ꯏꯆꯦꯜꯗ ꯇꯤꯜꯂꯛꯄꯅ ꯅꯪꯁꯨ ꯉꯁꯤꯗꯤ ꯋꯥꯔꯦꯀꯣ ꯏꯃꯥ ꯅꯪ ꯑꯗꯨꯃꯥꯏꯅ ꯍꯥꯏꯔꯤꯕ ꯀꯔꯤꯒꯤꯅꯣ ꯏꯃꯥ ꯀꯩꯁꯨ ꯇꯧꯔꯣꯏꯌꯦ ꯏꯃꯥ ꯅꯪ ꯅꯥꯕ ꯐꯔꯒꯗꯕꯅꯤ ꯃꯃꯥꯒꯤ ꯃꯄꯤꯁꯨ ꯇꯩꯊꯣꯛꯄꯤꯔꯤ ꯊꯣꯏ ꯅꯪꯕꯨ ꯃꯤꯔꯣꯜꯂꯤꯉꯩ ꯅꯄꯥꯕꯨꯡꯁꯨ ꯏꯁꯣꯔꯅ ꯂꯧꯁꯤꯟꯈꯤꯕꯅꯤ ꯂꯨꯈ꯭ꯔꯥꯕꯤ ꯑꯩꯅ ꯁꯃꯥꯖꯀꯤ ꯃꯤꯅꯣꯛ ꯃꯩꯁꯥ ꯀꯌꯥꯕꯨ ꯈꯥꯡꯗꯨꯅ ꯏꯆꯥꯒꯤꯗꯃꯛ ꯍꯤꯡꯂꯛꯄꯅꯤ ꯑꯗꯨꯕꯨ ꯉꯁꯤꯗꯤ ꯏꯆꯥꯕꯨ ꯅꯊꯟꯇ ꯊꯝꯂꯝꯗ꯭ꯔꯣ ꯃꯥꯜꯂꯦꯅꯦ ꯏꯃꯥꯒꯤ ꯕꯦꯝꯃ ꯐꯃꯨꯡ ꯊꯛꯇ ꯁꯤꯕꯒꯤ ꯃꯇꯝ ꯉꯥꯏꯗꯨꯅ ꯂꯩꯔꯤꯕꯤ ꯃꯃꯥꯒꯤ ꯋꯥꯍꯩꯗ ꯈꯥꯡꯕ ꯉꯝꯗ꯭ꯔꯗꯨꯅ ꯃꯃꯥ ꯃꯆꯥ ꯄꯦꯟꯅ ꯀꯞꯃꯤꯟꯅꯔꯤ ꯏꯃꯥ ꯕꯕꯥꯅꯁꯨ ꯑꯩꯈꯣꯏꯕꯨ ꯊꯥꯗꯣꯛꯇꯨꯅ ꯆꯠꯈ꯭ꯔꯦ ꯏꯃꯥꯁꯨ ꯅꯆꯥꯕꯨ ꯊꯥꯗꯣꯛꯇꯨꯅ ꯆꯠꯀꯦ ꯈꯜꯂꯕ꯭ꯔꯣ ꯏꯃꯥ ꯅꯪ ꯅꯆꯥꯕꯨ ꯅꯨꯡꯁꯤꯗ꯭ꯔꯕꯣ ꯏꯃꯥ ꯅꯪ ꯅꯥꯕ ꯐꯔꯗꯕꯅꯦ ꯅꯆꯥꯕꯨ ꯏꯊꯟꯇ ꯊꯝꯕꯤꯔꯝꯒꯅꯨ ꯏꯆꯥ ꯊꯣꯏꯕꯤ ꯅꯃꯥ ꯑꯩꯒꯤ ꯃꯊꯛꯇ ꯃꯤꯌꯥꯝꯅ ꯅꯨꯡꯁꯤ ꯍꯩꯇ꯭ꯔꯕ ꯁꯃꯥꯖꯀꯤ ꯑꯈꯨꯕ ꯃꯤꯠꯌꯦꯡꯅ ꯕꯗꯅꯥꯝ ꯀꯌꯥ ꯄꯤꯔꯕꯁꯨ ꯏꯃꯥ ꯂꯥꯟꯈꯤꯗꯕꯅꯤ ꯑꯩ ꯂꯥꯟꯈꯤꯗꯕꯅꯤꯀꯣ ꯏꯁꯣꯔ ꯃꯍꯥꯛꯅꯗꯤ ꯄꯨꯝꯅꯃꯛ ꯎꯕꯤꯔꯝꯒꯅꯤꯀꯣ ꯑꯁꯨꯝꯅ ꯂꯦꯞꯄ ꯂꯩꯇꯅ ꯄꯤꯔꯥꯡꯁꯨ ꯆꯤꯟꯊꯔꯤ ꯏꯃꯥ ꯁꯦ ꯇꯣꯛꯄꯤꯔꯣ ꯋꯥꯔꯅꯤ ꯄꯣꯊꯥꯅꯕ ꯇꯧꯔꯁꯤ ꯏꯕꯦꯝꯃ ꯏꯃꯥ ꯏꯁꯤꯡ ꯈꯤꯇ ꯊꯛꯀꯦꯕ ꯈꯅꯥꯎꯁꯦ ꯈꯔ ꯈꯔ ꯀꯪꯏ ꯏꯃꯥ ꯑꯩ ꯂꯧꯔꯨꯈꯤꯒꯦꯀꯣ ꯁꯪꯒꯣꯝꯁꯨ ꯈꯔ ꯁꯦꯝꯕꯤꯔꯛꯀꯦ ꯊꯣꯏꯅ ꯏꯁꯤꯡ ꯄꯨꯗꯨꯅ ꯆꯪꯂꯛꯄ ꯃꯇꯝꯗꯗꯤ ꯃꯃꯥꯗꯣ ꯏꯃꯥꯒꯤ ꯏꯕꯦꯝꯃ ꯃꯈꯨꯠꯅ ꯑꯋꯥ ꯆꯩꯅꯥ ꯀꯥꯡꯗꯨꯅ ꯃꯣꯝꯄꯥꯛ ꯐꯤꯗꯛꯇꯨꯗ ꯀꯟꯅ ꯄꯥꯏꯁꯤꯜꯂꯒ ꯑꯔꯣꯏꯕ ꯃꯤꯀꯨꯞ ꯑꯣꯏꯈꯤ ꯏꯃꯥ ꯏꯃꯥ ꯅꯪ ꯀꯩꯗꯧꯔꯒꯦ ꯁꯦ ꯏꯃꯥ ꯍꯧꯒꯠꯂꯣ ꯏꯃꯥ ꯁꯦ ꯃꯃꯥꯕꯨ ꯃꯁꯥ ꯅꯣꯝꯗꯨꯅ ꯍꯧꯗꯣꯛꯆꯔꯤ ꯏꯃꯥ ꯅꯆꯥꯕꯨ ꯀꯅꯥꯗ ꯁꯤꯟꯅꯕꯤꯔꯝꯂꯒꯦ ꯏꯃꯥ ꯅꯆꯥꯕꯨ ꯏꯇꯣꯝꯇ ꯊꯝꯕꯤꯔꯝꯃꯤꯕ ꯀꯔꯤꯒꯤꯅꯣ ꯏꯃꯥ ꯅꯆꯥꯕꯨ ꯅꯨꯡꯁꯤꯗ꯭ꯔꯕꯣ ꯍꯧꯒꯠꯂꯣ ꯁꯦ ꯍꯧꯒꯠꯂꯣ ꯏꯃꯥ ꯑꯁꯨꯝꯅ ꯑꯣꯟꯅ ꯊꯣꯏꯅ ꯀꯞꯆꯔꯤ
ꯃꯦꯝꯆꯥ ꯃꯄꯥꯟꯗꯒꯤ ꯏꯁꯧ ꯂꯥꯡꯗꯅ ꯆꯪꯉꯛꯑꯦ꯫ ꯁꯨꯅꯤꯡꯗꯕꯤꯁꯤꯗꯤ ꯑꯃꯨꯛ ꯇꯨꯝꯗꯅ ꯂꯩꯔꯝꯂꯅꯤꯅꯦ꯫ ꯃꯃꯥꯗꯨꯁꯨ ꯐꯠꯈꯤꯗꯕꯅꯤꯅ ꯃꯆꯥꯁꯤꯁꯨ ꯐꯔꯣꯏ꯫ ꯊꯣꯏꯕꯤ, ꯍꯩ ꯊꯣꯏꯕꯤ! ꯃꯦꯝꯆꯥꯅ ꯀꯧꯔꯛꯄꯗꯨ ꯇꯥꯕꯗ ꯊꯣꯏꯕꯤ ꯋꯥꯈꯜꯒꯤ ꯏꯄꯥꯛꯇꯒꯤ ꯇꯥꯏꯕꯪ ꯐꯥꯎꯔꯛꯈꯤ꯫ ꯆꯤꯟꯊꯔꯤꯕ ꯄꯤ ꯑꯗꯨ ꯃꯍꯥꯛꯀꯤ ꯐꯤꯖꯤꯗꯨꯅ ꯇꯩꯊꯣꯛꯆꯗꯨꯅ ꯊꯣꯔꯛꯏ꯫ ꯏꯃꯥ, ꯀꯩ ꯍꯥꯏꯕꯤꯒꯗꯕ? ꯍꯩ, ꯅꯪ ꯑꯃ ꯁꯨꯁꯥ ꯇꯧꯗꯨꯅ ꯍꯦꯛꯇ ꯂꯩ꯫ ꯌꯦꯡꯅꯤꯡꯗꯦꯅꯦ ꯅꯁꯛꯇꯣ꯫ ꯐꯤꯁꯤꯡꯁꯦ ꯁꯨꯗꯣꯛꯑꯝꯃꯨ, ꯃꯆꯨ ꯇꯥꯅ ꯇꯧ꯫ ꯊꯕꯛ ꯑꯃ ꯇꯧꯕꯗ ꯃꯆꯨ ꯇꯥꯔꯣꯏꯗꯕꯅꯤ꯫ ꯑꯩ ꯊꯕꯛ ꯑꯃ ꯆꯠꯂꯨꯈꯤꯒꯦ꯫ ꯐꯅꯤ ꯏꯃꯥ꯫ ꯑꯁꯨꯝ ꯍꯧꯈꯤ ꯃꯇꯝꯒꯤ ꯏꯆꯦꯜꯗꯤ ꯀꯅꯥꯁꯨ ꯈꯥꯝꯂꯨꯕ ꯉꯝꯗꯦ꯫ ꯍꯧꯈꯤꯕ ꯄꯨꯡꯖꯥ ꯍꯜꯂꯛꯎ ꯌꯥꯕ ꯅꯠꯇꯦ꯫ ꯉꯁꯤꯗꯤ ꯊꯣꯏꯕꯤ ꯃꯃꯥ ꯑꯃ ꯍꯥꯏꯕꯗꯣ ꯑꯣꯏꯕꯒꯤ ꯃꯤꯡꯊꯣꯜꯁꯨ ꯐꯪꯒꯗꯣꯔꯦ꯫ ꯕꯤꯁꯣꯅ ꯊꯣꯏꯕꯤꯕꯨ ꯑꯗꯨꯛꯀꯤ ꯃꯇꯤꯛ ꯂꯨꯅ ꯇꯧꯕꯤꯔꯤ꯫ ꯃꯇꯝ ꯑꯌꯥꯝꯕꯗ ꯊꯣꯏꯕꯤꯕꯨ ꯅꯣꯛꯍꯟꯅꯕ ꯍꯣꯠꯅꯖꯔꯤ꯫ ꯃꯄꯨꯔꯣꯏꯕꯒꯤ ꯃꯤꯅꯨꯡꯁꯤ ꯑꯃꯗꯤ ꯃꯤꯠꯌꯦꯡꯈꯥꯗ ꯊꯣꯏꯕꯤ ꯑꯋꯥꯕ ꯈꯔ ꯃꯈꯩꯗꯤ ꯀꯥꯎꯊꯣꯛꯇꯨꯅ ꯃꯣꯃꯣꯟ ꯅꯣꯛꯆꯗꯨꯅ ꯍꯤꯡꯂꯤ꯫ ꯕꯤꯁꯣꯅ ꯍꯥꯏꯔꯦ, ꯊꯣꯏ, ꯁꯦ ꯀꯩꯀꯩꯅꯣ ꯈꯔ ꯆꯥꯁꯤꯟꯁꯤꯁꯦ꯫ ꯅꯁꯥꯗꯣ ꯁꯣꯟꯕ ꯌꯥꯕ ꯅꯠꯇꯦ꯫ ꯍꯧꯖꯤꯛꯇꯤ ꯏꯕꯥꯅꯤꯒꯤ ꯁꯪꯁꯥꯔꯁꯦ ꯅꯨꯡꯁꯤꯔꯕ ꯊꯋꯥꯏ ꯑꯃꯁꯨ ꯇꯤꯜꯂꯔꯅꯤ꯫ ꯅꯪ ꯏꯃꯥꯅ ꯉꯥꯡꯂꯕꯁꯨ ꯆꯩꯔꯕꯁꯨ ꯀꯔꯤꯝꯇ ꯈꯨꯝꯂꯨꯅꯨꯀꯣ꯫ ꯊꯣꯏꯕꯤ ꯃꯤꯂꯨ ꯄꯦꯔꯥꯡ ꯏꯍꯧꯔꯛꯑꯦ꯫ ꯗꯗꯥ, ꯑꯩꯕꯨ ꯏꯃꯥꯅ ꯃꯃꯧ ꯑꯣꯏꯅ ꯈꯟꯕ ꯄꯨꯟꯁꯤꯒꯤ ꯑꯣꯏꯅ ꯉꯝꯂꯔꯣꯏꯗ꯭ꯔꯥ? ꯍꯦ, ꯑꯄꯪꯕꯤꯁꯤꯗꯤ ꯏꯃꯥꯅꯁꯨ ꯀꯔꯤꯒꯤ ꯅꯨꯡꯁꯤꯗꯅꯤ? ꯄꯦꯟꯗꯗꯅ ꯇꯧꯖꯔꯤꯕꯅꯤ꯫ ꯃꯁꯨꯒꯤ ꯀꯨꯝꯍꯩ ꯎꯔꯒ ꯑꯗꯨꯃꯛ ꯐꯖꯈ꯭ꯔꯗꯕꯅꯤ꯫ ꯀꯞꯀꯅꯨ ꯃꯁꯤꯗꯤ ꯍꯥꯏꯗꯨꯅ ꯃꯈꯨꯠꯅ ꯃꯄꯤ ꯑꯗꯨꯕꯨ ꯇꯩꯊꯣꯛꯄꯤꯔꯤ꯫ ꯃꯁꯤꯒꯤ ꯄꯤ ꯅꯧꯕꯤꯁꯤꯗꯤ ꯏꯆꯥꯁꯨ ꯅꯪ ꯂꯧꯗꯅ ꯀꯞꯆꯦꯠꯄꯤ ꯑꯣꯟꯕ ꯇꯥꯔꯦ꯫ ꯊꯣꯏꯕꯤꯅ ꯈꯨꯝꯃꯦ, ꯗꯗꯥ ꯅꯪꯁꯤꯗꯤ ꯑꯁꯨꯝꯅ ꯃꯣꯃꯣꯟ ꯅꯣꯛꯆꯔꯤ꯫ ꯑꯗꯨꯕꯨ ꯃꯦꯝꯆꯥꯗꯤ ꯊꯣꯏꯕꯤꯕꯨ ꯃꯃꯧ ꯑꯣꯏꯅ ꯃꯤꯅꯨꯡꯁꯤ ꯃꯆꯦꯠ ꯑꯃꯠꯇꯁꯨ ꯎꯠꯂꯗ꯭ꯔꯤ꯫ ꯀꯔꯝꯕ ꯃꯃꯥ ꯑꯣꯏꯕꯤꯒꯤ ꯊꯃꯣꯏꯅꯣ ꯐꯅꯃꯛ ꯁꯥꯎꯗꯨꯅꯁꯨ ꯃꯃꯥꯅ ꯃꯆꯥ ꯃꯃꯧꯕꯨ ꯑꯁꯨꯛ ꯅꯨꯡꯁꯤꯕ ꯄꯣꯛꯇꯕꯁꯤꯕꯨ ꯊꯃꯣꯏꯗꯣ ꯀꯟꯒꯤ ꯌꯥꯎꯅ ꯀꯟꯈ꯭ꯔꯕ꯭ꯔꯥ? ꯑꯣꯠꯄꯤꯔꯤ ꯊꯣꯏꯕꯤꯕꯨ ꯃꯤꯅꯨꯡꯁꯤ ꯌꯥꯎꯗꯅ꯫ ꯃꯥꯒꯤ ꯊꯃꯣꯏꯗ ꯃꯤꯅꯨꯡꯁꯤ ꯃꯆꯦꯠ ꯑꯃꯗ ꯄꯣꯛꯄ ꯂꯩꯇ꯭ꯔꯤ꯫ ꯁꯣꯝꯗꯅ ꯂꯩꯀꯥꯏ ꯃꯤꯅꯁꯨ ꯃꯅꯦꯝꯅ ꯊꯣꯏꯕꯤꯕꯨ ꯑꯣꯠꯄꯤ ꯅꯩꯕꯤꯕ ꯄꯨꯝꯅꯃꯛ ꯈꯪꯂꯦ ꯎꯔꯦ ꯇꯥꯔꯦ꯫ ꯑꯗꯨꯕꯨ ꯃꯦꯝꯆꯥꯕꯨ ꯍꯩꯅꯗꯕꯅꯤꯅ ꯀꯅꯥꯅꯁꯨ ꯊꯣꯏꯕꯤꯒꯤ ꯑꯋꯥꯕ ꯃꯇꯦꯡ ꯄꯥꯡꯕꯤꯕꯁꯨ ꯉꯝꯅꯗꯦ꯫ ꯅꯨꯡꯉꯥꯏꯇꯕꯗꯤ ꯄꯣꯛꯅꯔꯤ꯫ ꯗꯨꯀꯥꯟꯗ ꯊꯣꯏꯕꯤꯁꯨ ꯄꯣꯠ ꯂꯩꯕ ꯂꯥꯛꯂꯤ꯫ ꯃꯗꯨꯗ ꯗꯨꯀꯥꯟ ꯐꯝꯕꯤꯗꯨꯅ ꯍꯥꯏꯔꯦ, ꯏꯕꯦꯝꯃ, ꯏꯃꯧꯕꯨ ꯌꯥꯝ ꯋꯥꯔꯕ꯭ꯔꯅꯦ? ꯏꯅꯦ, ꯑꯩ ꯀꯩꯁꯨ ꯋꯥꯗꯦꯗ꯫ ꯊꯣꯏꯕꯤ ꯏꯀꯥꯏꯔꯞꯇꯤ ꯇꯧꯏ꯫ ꯏꯕꯦꯝꯃ, ꯏꯅꯦ ꯍꯣꯏꯁꯨ ꯂꯣꯏꯅ ꯈꯪꯉꯤꯅꯦ꯫ ꯅꯃꯥꯒꯤ ꯃꯑꯣꯡꯁꯦ ꯍꯩꯅꯗꯗꯅ ꯀꯅꯥꯅꯁꯨ ꯑꯣꯟꯖꯟꯅꯅꯤꯡꯗꯦꯅꯦ꯫ ꯏꯅꯦ, ꯏꯃꯧꯁꯤꯗꯤ ꯑꯈꯥꯡ ꯀꯟꯕꯤ ꯑꯣꯏꯌꯨꯀꯣ꯫ ꯅꯃꯥꯒ ꯆꯤꯟꯇꯥ ꯄꯥꯎꯇꯥꯟꯅꯔꯒ ꯃꯥꯟꯅꯔꯨꯅꯨ꯫ ꯉꯥꯡꯒꯦꯉꯩꯁꯨ ꯉꯥꯡꯖꯁꯅꯨ꯫ ꯑꯋꯥꯏ ꯑꯈꯨꯝ ꯇꯧꯔꯨꯅꯨꯀꯣ꯫ ꯏꯅꯦ, ꯑꯩ ꯇꯧꯔꯣꯏꯗ꯫ ꯏꯃꯥꯗꯤ ꯑꯩꯒꯤ ꯑꯄꯣꯛꯄ ꯏꯃꯥꯃꯛꯅꯤ ꯈꯜꯂꯤꯕꯅꯤ꯫ ꯏꯃꯥꯅ ꯃꯆꯥ ꯑꯩꯈꯣꯏꯗ ꯋꯥꯔꯧꯕ ꯄꯦꯟꯗꯕ ꯂꯩꯗꯨꯅ ꯉꯥꯡꯖꯔꯤꯕꯅꯤ꯫ ꯏꯕꯦꯝꯃ, ꯅꯪꯒꯨꯝꯕꯤꯗꯤ ꯑꯇꯥꯡꯕꯤꯅꯤ꯫ ꯅꯁꯛ ꯐꯖꯕꯗ ꯅꯠꯇꯅ ꯅꯒꯨꯟꯁꯨ ꯋꯥꯡꯉꯤ꯫ ꯑꯈꯥꯡ ꯀꯟꯕꯤ ꯑꯣꯏꯒꯗꯕꯅꯤ꯫ ꯆꯣ ꯆꯪꯖꯔꯣ꯫ ꯅꯪꯒꯤ ꯄꯣꯠꯇꯤ ꯁꯨꯔꯦꯀꯣ? ꯍꯣꯏ ꯁꯨꯔꯦ ꯏꯅꯦ, ꯄꯩꯁꯥ ꯁꯤꯗ ꯂꯩꯖꯔꯦ꯫ ꯌꯥꯔꯦ, ꯊꯝꯃꯣ꯫ ꯗꯨꯀꯥꯟꯗ ꯄꯣꯠ ꯂꯩꯕ ꯂꯥꯛꯄꯤ ꯃꯈꯣꯏ ꯑꯃꯅꯤꯅ ꯋꯥꯔꯤ ꯁꯥꯟꯅꯍꯧꯔꯤ꯫ ꯅꯨꯄꯤ ꯑꯃꯅ ꯍꯥꯏꯔꯦ, ꯅꯨꯡꯁꯤꯗ, ꯊꯣꯏꯕꯤꯁꯦ ꯃꯌꯨꯝꯗꯁꯨ ꯃꯔꯥꯏꯕꯛ ꯊꯤꯔꯦꯅ ꯍꯥꯏ꯫ ꯁꯤꯗꯁꯨ ꯑꯃꯨꯛ꯫ ꯍꯣꯏꯅꯦ, ꯕꯤꯁꯣꯅ ꯃꯥꯒꯤꯗꯃꯛ ꯂꯦꯞꯄꯤꯕꯒꯤ ꯃꯥꯅ ꯍꯤꯡꯕ ꯉꯝꯖꯔꯤꯕꯅꯤ꯫ ꯗꯨꯀꯥꯟ ꯐꯝꯕꯤ ꯏꯅꯦꯗꯨꯅ ꯑꯃꯨꯛ ꯈꯨꯝꯃꯛꯑꯦ, ꯃꯁꯛꯅ ꯃꯁꯛ ꯐꯖꯔꯤꯕ
ꯏꯪꯁꯨ ꯇꯞꯄꯤ ꯃꯍꯥꯛꯄꯨ ꯅꯣꯡꯃꯇ ꯅꯨꯡꯁꯤꯕ ꯋꯥꯍꯩꯅ ꯍꯥꯏꯕꯤꯗ꯭ꯔꯤꯕ ꯃꯃꯥꯁꯦ ꯃꯥꯅꯗꯤ ꯀꯌꯥꯗ ꯂꯨꯅ ꯈꯜꯂꯤꯅꯣ ꯅꯨꯡꯉꯥꯏꯇꯦ ꯍꯥꯏꯕ ꯅꯠꯇꯅ ꯀꯔꯤꯗꯤ ꯎꯄꯥꯏ ꯂꯩ ꯊꯣꯏꯕꯤ ꯌꯨꯝꯒꯤ ꯃꯧ ꯑꯃꯒꯤ ꯆꯞ ꯆꯥꯕ ꯊꯧꯗꯥꯡ ꯂꯧꯖꯔꯤ ꯅꯣꯡꯃꯇꯁꯨ ꯂꯩꯀꯥꯏꯗ ꯐꯝꯂꯨꯗꯦ ꯃꯅꯦꯝꯗꯁꯨ ꯙꯔꯃ ꯀꯥꯏꯖꯗꯦ ꯅꯣꯡꯃ ꯃꯦꯝꯆꯥ ꯌꯥꯝ ꯁꯥꯎꯅ ꯆꯪꯂꯛꯏ ꯍꯦꯛ ꯆꯪꯂꯛꯄꯒ ꯊꯣꯏꯕꯤꯕꯨ ꯂꯥꯛꯇꯨꯅ ꯀꯧꯔꯤ ꯊꯣꯏꯕꯤ ꯍꯩ ꯇꯧꯉꯝꯕꯤ ꯅꯪ ꯇꯥꯕ꯭ꯔꯥ ꯊꯣꯏꯕꯤꯁꯨ ꯄꯥꯈꯠꯄꯣꯏ ꯀꯩꯕꯣꯏ ꯍꯥꯊꯨ ꯍꯥꯊꯨ ꯆꯦꯟꯊꯣꯔꯛꯑꯦ ꯀꯩꯗꯧꯕ ꯌꯥꯎꯔꯒꯦ ꯏꯃꯥ ꯃꯦꯝꯆꯥꯅ ꯍꯥꯏꯔꯦ ꯀꯅꯥꯒꯤ ꯏꯃꯥꯅꯣ ꯍꯥ ꯀꯅꯥꯒꯤ ꯏꯃꯥꯅꯣꯕ ꯅꯪꯅ ꯀꯔꯤꯒꯤꯅꯣ ꯂꯩꯀꯥꯏꯁꯤꯗ ꯑꯩꯕꯨ ꯌꯣꯜꯂꯤꯗꯤ ꯍꯥ ꯅꯪ ꯑꯩꯕꯨ ꯌꯥꯝ ꯁꯤꯡꯅꯕ ꯄꯥꯝꯕ꯭ꯔꯣ ꯊꯣꯏꯕꯤꯗꯤ ꯏꯉꯛ ꯉꯛꯅ ꯌꯦꯡꯗꯨꯅ ꯂꯩꯔꯤ ꯏꯃꯥ ꯅꯆꯥ ꯕꯥꯞ ꯑꯝꯇ ꯇꯥꯕ ꯉꯝꯖꯗ꯭ꯔꯦ ꯑꯩ ꯀꯅꯥꯗꯁꯨ ꯀꯩꯁꯨ ꯍꯥꯏꯈꯤꯗꯦ ꯏꯃꯥ ꯍꯩ ꯆꯤꯟꯊꯤꯕꯤ ꯅꯪꯅ ꯇꯧꯕ ꯊꯕꯛꯄꯨ ꯑꯩ ꯈꯪꯂꯣꯏꯅ ꯈꯟꯕ꯭ꯔꯣ ꯂꯩꯀꯥꯏꯁꯤꯗ ꯑꯩ ꯌꯣꯟꯕ ꯌꯥꯝ ꯄꯥꯝꯕ ꯅꯠꯇ꯭ꯔꯣ ꯅꯪ ꯍꯥ ꯋꯥꯁꯦ ꯍꯥꯏꯔꯒ ꯊꯣꯏꯕꯤꯕꯨ ꯃꯃꯥꯏꯗ ꯈꯨꯄꯥꯛꯅ ꯍꯟꯖꯤꯟ ꯍꯟꯖꯤꯟ ꯊꯥꯖꯤꯟꯕꯤꯔꯤ ꯊꯣꯏꯕꯤꯅ ꯏꯃꯥ ꯅꯆꯥ ꯀꯅꯥꯗꯁꯨ ꯀꯩꯁꯨ ꯍꯥꯏꯈꯤꯗꯤꯌꯦ ꯋꯥꯁꯦ ꯍꯥꯏꯗ꯭ꯔꯒ ꯍꯤꯛ ꯍꯤꯛ ꯂꯥꯎꯅ ꯀꯞꯂꯤ ꯃꯦꯝꯆꯥꯅ ꯍꯥꯏꯔꯦ ꯅꯪ ꯍꯦꯛ ꯂꯥꯛꯄꯗꯒꯤ ꯏꯃꯨꯡꯁꯦ ꯁꯥꯟꯇꯤ ꯐꯪꯗ꯭ꯔꯕꯅꯤ ꯆꯠꯂꯣ ꯀꯗꯥꯏꯗꯅꯣ ꯀꯞꯄꯨꯆꯣ ꯇꯥꯅꯤꯡꯗꯦ ꯋꯥꯁꯦ ꯍꯥꯏꯗꯨꯅ ꯊꯣꯏꯕꯤꯕꯨ ꯂꯥꯛꯇꯨꯅ ꯏꯟꯊꯨꯕꯤꯔꯤ ꯑꯣꯟꯊꯣꯛꯄꯅꯤꯀꯣ ꯃꯤꯑꯣꯏꯕ ꯂꯩꯀꯥꯏꯁꯤꯗ ꯑꯐꯕ ꯀꯌꯥꯁꯨ ꯂꯩ ꯑꯗꯨꯕꯨ ꯐꯠꯇꯕ ꯍꯥꯏꯕꯁꯤꯁꯨ ꯑꯗꯨꯃꯛ ꯂꯩꯇꯕ ꯅꯠꯇꯦꯀꯣ ꯂꯩꯀꯥꯏꯒꯤ ꯃꯦꯝꯆꯥꯒꯨꯝꯕꯤ ꯀꯌꯥꯅ ꯏꯃꯨꯡ ꯈꯠꯅꯅꯕ ꯀꯥꯞꯁꯤꯜꯂꯛꯄ ꯍꯨꯒꯤ ꯇꯦꯟꯅ ꯄꯥꯜꯂꯗꯨꯅ ꯃꯔꯥ ꯂꯩꯖꯗ꯭ꯔꯕꯤ ꯃꯃꯧꯕꯨ ꯐꯨꯕꯤꯔꯤ ꯇꯥꯟꯖꯥ ꯑꯗꯨꯗ ꯕꯤꯁꯣꯁꯨ ꯊꯕꯛ ꯍꯜꯂꯛꯏ ꯇꯧꯔꯝꯂꯤꯕ ꯃꯇꯧ ꯑꯗꯨꯗ ꯊꯣꯏꯕꯤꯕꯨ ꯍꯧꯒꯠꯄꯤꯔꯒ ꯊꯣꯏ ꯅꯪ ꯏꯃꯥꯗ ꯀꯔꯤ ꯍꯥꯏꯔꯨꯔꯦ ꯍꯥꯏꯌꯣ ꯁꯦ ꯗꯗꯥꯗ ꯍꯥꯏꯌꯣ ꯗꯗꯥ ꯑꯩ ꯏꯃꯥꯗ ꯀꯩꯁꯨ ꯍꯥꯏꯗꯤ ꯃꯦꯝꯆꯥꯅ ꯀꯔꯤ ꯇꯧꯉꯝꯕꯤ ꯅꯪꯅ ꯑꯩꯕꯨ ꯂꯩꯀꯥꯏ ꯃꯌꯥꯝꯗ ꯅꯪꯕꯨ ꯑꯣꯠꯂꯤ ꯐꯠꯇꯦ ꯍꯥꯏꯗꯨꯅ ꯌꯣꯜꯂꯝꯂꯤꯕ ꯍꯨꯜꯂꯝꯂꯤꯕ ꯅꯠꯇ꯭ꯔꯣ ꯍꯥ ꯕꯤꯁꯣꯅ ꯈꯨꯝꯃꯤ ꯊꯣꯏ ꯏꯃꯥꯅ ꯍꯥꯏꯔꯤꯁꯦ ꯆꯨꯝꯕ꯭ꯔꯥ ꯍꯥꯏꯌꯣ ꯅꯪ ꯀꯅꯥꯗ ꯀꯔꯤ ꯍꯥꯏꯔꯨꯏ ꯅꯪꯅ ꯏꯃꯥꯒꯤ ꯏꯖꯠꯄꯨ ꯌꯣꯜꯂꯤꯕꯁꯤ ꯀꯔꯤꯒꯤꯅꯣ ꯋꯥꯁꯦ ꯍꯥꯏꯗꯨꯅ ꯇꯥꯏꯅꯐꯝ ꯈꯪꯗꯅ ꯊꯣꯏꯕꯤꯕꯨ ꯈꯨꯄꯥꯛꯅ ꯑꯣꯟꯗꯨꯅ ꯊꯥꯕꯤꯔꯤ ꯗꯗꯥ ꯑꯩ ꯀꯅꯥꯝꯇꯗ ꯏꯃꯨꯡꯒꯤ ꯋꯥꯔꯤ ꯁꯥꯗꯤꯌꯦ ꯏꯃꯥꯗꯤ ꯑꯩꯒꯤ ꯑꯄꯣꯛꯄꯤꯒꯨꯝ ꯈꯟꯖꯔꯤꯕꯅꯤ ꯑꯩ ꯀꯅꯥꯗꯁꯨ ꯋꯥꯔꯤ ꯁꯥꯗꯤꯌꯦ ꯊꯣꯏꯕꯤ ꯀꯞꯅ ꯀꯞꯅ ꯍꯥꯏꯖꯔꯤ ꯏꯕꯨꯡꯉꯣ ꯃꯍꯥ ꯆꯤꯟꯊꯤꯕꯤꯅꯤ ꯃꯗꯣ ꯃꯃꯥ ꯃꯊꯣꯡ ꯃꯔꯝ ꯈꯪꯗꯕꯤꯅ ꯄꯣꯛꯄꯕꯨ ꯀꯌꯥꯝ ꯐꯅꯤ ꯍꯥꯏꯒꯦ ꯏꯃꯥ ꯌꯥꯔꯦ ꯇꯣꯛꯄꯤꯔꯣ ꯅꯆꯥ ꯄꯨꯝꯅꯃꯛ ꯚꯥꯞ ꯇꯥꯖꯩ ꯋꯥꯁꯦ ꯍꯥꯏꯔꯝꯂꯒ ꯁꯥꯎꯅ ꯊꯣꯡꯒꯥꯜꯂꯣꯝꯗ ꯊꯣꯛꯈꯤ ꯃꯦꯝꯆꯥꯅ ꯅꯪꯗ ꯆꯠꯄꯤꯈ꯭ꯔꯣꯅꯦꯍꯦ ꯑꯣ ꯃꯥꯡꯒꯣꯜ ꯋꯥꯁꯦ ꯍꯥꯏꯔꯝꯂꯒ ꯁꯥꯎꯅ ꯃꯥꯒꯤ ꯀꯥꯗ ꯆꯪꯈꯤ ꯊꯣꯏꯕꯤ ꯃꯥꯒꯤ ꯀꯥꯗ ꯆꯪꯁꯤꯟꯗꯨꯅ ꯇꯨꯃꯤꯟ ꯀꯞꯂꯤ ꯏꯃꯥ ꯅꯆꯥꯕꯨꯁꯨ ꯂꯧꯁꯤꯟꯕꯤꯔꯣ ꯏꯃꯥ ꯅꯆꯥ ꯌꯥꯝ ꯋꯥꯔꯦ ꯏꯃꯥ ꯁꯣꯝꯗꯅ ꯀꯝꯗꯧꯔꯤ ꯅꯣꯡꯃꯇ ꯅꯤꯁꯥ ꯁꯤꯖꯤꯟꯅꯔꯛꯇꯕ ꯕꯤꯁꯣ ꯃꯔꯥ ꯂꯩꯖꯗꯕꯤ ꯃꯃꯥꯒꯤ ꯃꯤꯑꯣꯠ ꯃꯤꯅꯩꯗ ꯈꯥꯡꯕ ꯋꯥꯖꯔꯕꯤ ꯃꯍꯥꯛꯄꯨ ꯐꯨꯕꯤꯈꯤꯕꯗꯨꯅ ꯋꯥꯈꯜ ꯄꯨꯕ ꯉꯝꯗ ꯕꯦꯟꯗꯔ ꯑꯃꯗ ꯆꯪꯗꯨꯅ ꯌꯨ ꯊꯛꯂꯤ ꯊꯥꯏꯅ ꯕꯤꯁꯣꯒ ꯄꯨꯟꯈꯤꯕ ꯃꯃꯥꯟꯅꯕ ꯈꯔꯁꯨ ꯊꯦꯡꯅꯗꯨꯅ ꯆꯪꯉꯛꯑꯒ ꯄꯨꯜꯂꯤ ꯌꯨ ꯊꯛꯃꯤꯟꯅꯔꯤ ꯇꯣꯝꯄꯣꯛ ꯅꯥꯏꯔꯦ ꯑꯦ ꯚꯥꯏ ꯀꯩꯅꯣ ꯅꯪꯅ ꯉꯁꯤ ꯇꯧꯔꯝꯃꯤꯁꯤꯗꯤ ꯕꯤꯁꯣ ꯉꯥꯎꯔꯤ ꯉꯥꯎꯔꯤ ꯇꯧꯔꯒ ꯈꯨꯝꯃꯦ ꯏꯇꯥꯎ ꯋꯥꯈꯜ ꯃꯥꯅ ꯄꯨꯕ ꯉꯝꯂꯛꯇ꯭ꯔꯕꯗꯤ ꯅꯤꯁꯥꯒꯤ ꯃꯌꯥꯏꯅ ꯀꯣꯛꯄ ꯉꯝꯃꯜꯂꯤꯅ ꯍꯥꯏꯅꯩ ꯉꯝꯕ꯭ꯔꯥ ꯌꯦꯡꯒꯦ ꯇꯧꯕꯅꯦ ꯁꯝꯁꯟ ꯍꯥꯏꯔꯦ ꯀꯩꯅꯣꯅꯦ ꯏꯇꯥꯎ ꯌꯥꯝ ꯋꯥꯔꯕ꯭ꯔꯅꯦ ꯏꯇꯥꯎꯕꯣ ꯋꯥꯈꯜꯒꯤ ꯋꯥꯗꯤ ꯁꯥꯊꯤꯅ ꯅꯨꯡꯉꯥꯏꯕꯅꯤꯍꯦ ꯍꯩꯖꯜꯂꯨ ꯚꯥꯏ ꯊꯛꯆꯜꯂꯨ ꯔꯥꯕꯤꯅ ꯚꯥꯏ ꯁꯦ ꯆꯤꯌꯔꯁ ꯃꯈꯣꯏ ꯄꯨꯟꯅ ꯊꯛꯆꯜꯂꯦ ꯅꯤꯁꯥꯁꯨ ꯈꯔ ꯈꯔ ꯄꯥꯟꯅꯔꯛꯂꯤ ꯉꯥꯎꯔꯛꯂꯕꯅꯤꯅ ꯄꯨꯝꯅꯃꯛ
माना थोप ngangnarle थकलिंगै लांगलिंगै मतमसु फन थेंजिलखे मरक्तुदा राबी नायरे भाई बिसो नोई वाइफ तुदी मसक याम फजेना हाइना ताइने यामनसु नुंगसिरंगदबा माले बिसो खुमे बा नुंगसिबगी वादी साथे इना नुंगसि है मा नुंगसि मनबगिनी अइनु ngasi युगा थैसिजु समसना बा अदुबुदी नंग साउदी साउनु है मासे ममाना मथों मरम खंगदना चेलखिबो ओइर मालेने मपादुसु अदुगी वाखलदा लैखिदबो ओइर मालेने हु पुरबा वहाई कयामा तमसिल्लरे इमुंग कायनबा लालुंग कया सिलकले बिसोना साउना बा करिनो नंग ngangidubo हा अदुबु सितबा नंग अदुमाइना ngang ba mira ha nakandagi tompongna karimna na hare nangi phana ba habi buni mathong maram horpom khangdabi nupi lau ba ba se kanana bu usut piduino ha makoi mayam punna nokshile rabi na mu hare mani matau bi nupi hai siji lau bada mama yengu hai nari bani samsana makha samdare हौरफम खंगदबा हाइबसे अदुमक मतौ तमकनी हा कई हाइगे नोई तुइबिदुनिदा अखोई तमो मनसु पामजबा अदुबु लमचत चेंगदे हाइबरा करिनो याम हाइदना तौनखिबनी नुंसी चानना लैरिबा इमुंग मबु कलकपा थुगाइनिंगबा मिसे लैतबा नते मखोई मयामगी करिमनबो हाइ कयाना बिशोदी मैदगी हेबगुम इसु इकाय ममानसु थोबिबो असुक याम याद्रिबसे असिनरा हाइनसु खलै बिशोगी वाखलदा अइगी थोबिदी अकाइबा खक तोरमला महाकु तोरमगद्राने नखोय मयाम लेहोकिद्रा अइ चलमगे वासे हाइदुना फुक हगोतुना ngawping हाय हाइदुदा हलगली अहान बथक ओइबगा निसा पुबो सुंगलुंदे मयुम चंगक्तुना थोंग थिलदुना थोबिबु कौरी हाय थोबी थोंग हांगो ताब्रो थोंग हांगो दि हांगो मरोलसु इफाइ फाइरे चुमना लेपा सुंगमदा अमुकसु तुसिले मांगोलदुदा मेमचाना थोंग अदो हांगतोरगे मचाना तौर फिवम दो उरगा ममौ दो ओंचिंदुना ताइनरी ngang चैबे यारनी मतागु थोबिदा हाय नंग ताब्रा मपालो याम थुना थोलो अयाक पखोंजेला थादरे थोबी थोगले इमा अई मनिंगदा कोलिक लोशलुबने ताजा होद्रे दादा करिनो तौरे सिबो बिशोना खुमे हाय ओक तबी नंग नैंगोंदा थेंगकनु नंग थेंगकनु हाइसिनी अइनने थेंगकनु दी थेंगकनु दादा करिनो दादा नंग असि अइगोंदा हाइबिरुदुबो अइबो दुगुंबा वाहि नंगदी मथोंग मरम खंगदबी मचानी नंग फरोय नंग नबु कयाम फदोरिगे फरोय नमा लौदना थोइबी लूना तौबीरंबा मपु ओइबना अदुमना हायरकपा ताबदा नुंगाइरमदे कइनो दा चुमना इंगोंदा ngangbiyु चैबियु अदुबु लैखिद्रबा इमादुदि पनबिगनु मेमसाना करी चिंथीबी नंग लैबदगी मुंगसे कांगोंग चायरबनिने इचा नुपासिसु नंगना मांगहलेदना नमादुगी लमचतो नंगसु लविने बिशोना मखा तारे मा लौबदगी आई इमानबा मयांग मांगदा इकाय फिरु खुमने याम फत्तब नुपीनी बिशो मसा ज्ञान ताबोय तादबोय इकायबा साउनिंगबा पुंबा थबिदा ताइनरी थिंगेलदा ताइनबा ngamdraga नासिकोंगदा ताइनै हायबदुनी थबिना इमा मदुतदि आइबिगनु इमा अइगी करी इरालदो
ꯑꯩꯅ ꯀꯅꯥꯗ ꯀꯔꯤ ꯂꯥꯟꯈ꯭ꯔꯕꯒꯦ? ꯍꯦ, ꯅꯔꯝ ꯆꯠꯇꯨꯅꯅꯤꯅꯦ ꯉꯟꯇꯥꯅ ꯅꯃꯥ ꯅꯄꯥ ꯀꯥꯏꯅꯗꯅ ꯂꯝꯖꯥ ꯁꯔꯥ ꯑꯣꯏꯔꯤꯗꯣ. ꯆꯠꯊꯣꯛꯎꯁꯦ, ꯌꯦꯡꯅꯤꯡꯗꯦ ꯅꯁꯛꯇꯣ. ꯃꯦꯝꯆꯥ ꯃꯆꯥ ꯕꯤꯁꯣꯕꯨ ꯇꯨꯔꯣꯏ ꯉꯥꯔꯣꯏ ꯁꯝꯗꯨꯅ ꯏꯃꯨꯡꯗ ꯄꯨꯁꯤꯟꯗꯨꯅ ꯐꯃꯨꯡꯗ ꯄꯣꯊꯥꯍꯜꯂꯦ. ꯃꯦꯝꯆꯥꯅ, ꯍꯦ, ꯇꯧꯉꯝꯕꯤ, ꯅꯪ ꯉꯁꯤꯒꯤ ꯏꯃꯨꯡꯗ ꯆꯪꯉꯛꯄ ꯌꯥꯔꯣꯏ. ꯅꯪ ꯋꯥꯁꯦ ꯍꯥꯏꯗꯨꯅ ꯊꯣꯡꯗꯣ ꯀꯝ ꯂꯥꯎꯅ ꯂꯣꯟꯁꯤꯟꯕꯤꯈꯤ. ꯊꯣꯏꯕꯤ ꯀꯞꯅ ꯀꯞꯅ ꯊꯣꯡꯗꯨꯕꯨ ꯍꯥꯡꯅꯕ ꯍꯟꯅꯅ ꯊꯤꯟꯖꯔꯤ. ꯏꯃꯥ, ꯅꯆꯥꯕꯨ ꯀꯅꯥꯒꯤ ꯃꯅꯥꯛꯇ ꯆꯪꯖꯐꯝ ꯂꯧꯔꯨꯒꯅꯤ? ꯏꯃꯥ, ꯊꯣꯡꯁꯨ ꯑꯝꯇ ꯍꯥꯡꯇꯣꯛꯄꯤꯌꯨ. ꯗꯗꯥ, ꯊꯣꯡꯁꯨ ꯑꯝꯇ ꯍꯥꯡꯕꯤꯌꯨ. ꯗꯗꯥ. ꯑꯗꯨꯕꯨ ꯊꯣꯏꯕꯤꯒꯤ ꯃꯤꯀꯞ ꯈꯣꯜ ꯀꯅꯥꯅꯁꯨ ꯇꯥꯕꯤꯈꯤꯗꯦ. ꯑꯈꯥꯡ ꯀꯟꯕꯤ ꯊꯣꯏꯕꯤꯅꯤ. ꯃꯄꯨꯔꯣꯏꯕꯤ ꯅꯤꯡꯕꯤ, ꯃꯄꯨꯔꯣꯏꯕꯕꯨ ꯏꯁꯣꯔꯃꯛꯅꯤ ꯈꯟꯖꯕꯤ ꯑꯁꯦꯡꯕ ꯌꯨꯝꯒꯤ ꯃꯧ ꯑꯃꯅꯤ. ꯃꯄꯨꯔꯣꯏꯕꯕꯨ ꯋꯥꯔꯧꯕꯁꯨ ꯉꯝꯖꯗꯦ. ꯄꯤꯕꯨꯛꯅꯨꯡꯗ ꯃꯤꯇꯝꯂꯤꯕ ꯊꯋꯥꯏ ꯃꯆꯥꯗꯨꯒꯤꯗꯃꯛꯇ ꯈꯜꯂꯒ ꯃꯈꯣꯡ ꯊꯥꯡꯗꯣꯛꯇꯨꯅ ꯄꯟꯊꯨꯡꯐꯝ ꯈꯪꯗꯅ ꯆꯠꯄꯁꯨ ꯉꯝꯗ ꯀꯞꯅ ꯂꯦꯜꯂꯤ. ꯃꯥꯡꯒꯣꯜꯗ ꯐꯝꯗꯨꯅ ꯊꯥꯖꯕꯨ ꯌꯦꯡꯂꯤ. ꯅꯨꯡꯗꯣꯜ ꯊꯛꯇ ꯊꯣꯛꯂꯤꯕ ꯏꯇꯥ ꯊꯥꯖ, ꯇꯕꯨꯛ ꯉꯥꯜꯂꯤꯕ ꯊꯋꯥꯟ ꯅꯀꯣꯏꯁꯨ ꯑꯩꯒꯤ ꯏꯇꯧꯁꯦ ꯌꯦꯡꯕ ꯉꯝꯂꯤꯕ꯭ꯔꯥ? ꯊꯥꯖ ꯅꯍꯥꯛꯀꯤ ꯃꯦꯡꯂꯕ ꯅꯉꯥꯜꯅ ꯑꯩꯒꯤ ꯃꯩꯁꯥ ꯂꯥꯡꯂꯕ ꯄꯨꯟꯁꯤꯁꯦ ꯏꯪꯍꯟꯕꯤꯔꯣ. ꯀꯔꯤꯒꯤ ꯂꯣꯠꯂꯤ ꯂꯩꯆꯤꯟꯒꯤ ꯃꯔꯨꯝꯗ? ꯊꯣꯔꯛꯂꯣ, ꯌꯦꯡꯂꯔꯣ ꯑꯩꯒꯤ ꯏꯇꯧꯁꯦ. ꯊꯣꯏꯕꯤ ꯊꯃꯣꯏ ꯁꯣꯛꯅ ꯄꯦꯟꯅ ꯀꯞꯆꯔꯤ. ꯊꯦꯡꯂꯕ ꯑꯍꯤꯡꯗꯨꯗ ꯑꯀꯤꯕꯁꯨ ꯐꯥꯎꯗꯕꯗꯤ ꯅꯠꯇꯦ. ꯃꯇꯝꯒꯤ ꯏꯆꯦꯜ ꯇꯨꯡꯏꯟꯅ ꯑꯃꯝꯕ ꯑꯍꯤꯡꯁꯨ ꯂꯣꯏꯈꯤꯗꯨꯅ ꯅꯣꯡꯄꯣꯛ ꯆꯤꯡꯈꯩ ꯍꯨꯜꯂꯛꯂꯦ. ꯎꯆꯦꯛ ꯋꯥꯌꯥ ꯀꯌꯥꯁꯨ ꯃꯥꯒꯤ ꯃꯥꯒꯤ ꯁꯤꯟꯊꯥ ꯄꯥꯡꯊꯣꯛꯄ ꯍꯧꯅꯔꯛꯂꯦ. ꯊꯣꯏꯕꯤꯁꯨ ꯑꯍꯤꯡ ꯀꯛꯂꯥ ꯑꯃ ꯇꯨꯝꯗꯕꯅ ꯃꯁꯥꯁꯨ ꯋꯥꯕꯅ ꯂꯩꯔꯝꯃꯤ. ꯃꯃꯤꯠ ꯃꯅꯥ ꯏꯄꯣꯝ ꯄꯣꯝ ꯍꯧꯒꯠꯇꯨꯅ ꯃꯆꯤꯟ ꯃꯌꯥ ꯁꯦꯡꯗꯣꯛꯂꯒ ꯃꯅꯤꯡꯗ ꯊꯝꯕ ꯁꯨꯝꯆꯤꯠꯇꯣ ꯄꯥꯏꯗꯨꯅ ꯃꯥꯡꯒꯣꯜ ꯁꯨꯃꯥꯡ ꯋꯥꯏ ꯁꯤꯠꯆꯤꯟꯗꯨꯅ ꯑꯃꯨꯛꯁꯨ ꯋꯥꯏ ꯇꯩꯔꯤ. ꯇꯟꯖꯥꯗꯨꯗ ꯃꯅꯤꯡꯄꯣꯛꯁꯨ ꯍꯧꯒꯠꯂꯛꯑꯦ. ꯃꯦꯝꯆꯥꯅ ꯍꯥꯏꯔꯤ, ꯑꯦ, ꯏꯀꯥꯏꯕꯅ ꯈꯪꯗ꯭ꯔꯗꯤ ꯈꯪꯗꯕꯖꯥꯠꯅꯤꯀꯣ ꯃꯤꯁꯤꯡꯁꯦ. ꯑꯩ ꯑꯣꯏꯔꯗꯤ ꯌꯨꯝ ꯑꯁꯦ ꯊꯥꯗꯣꯛꯇꯨꯅ ꯆꯠꯆꯈ꯭ꯔꯅꯤ. ꯑꯁꯨꯝꯅ ꯂꯥꯎꯔꯝꯂꯒ ꯏꯃꯨꯡꯗ ꯆꯪꯈꯤ. ꯊꯣꯏꯕꯤ ꯀꯔꯤꯁꯨ ꯈꯨꯝꯂꯨꯕ ꯇꯧꯗꯦ. ꯇꯨꯃꯤꯟ ꯑꯗꯨꯃꯛ ꯃꯥꯒꯤ ꯇꯧꯐꯝ ꯊꯣꯛꯄꯗꯣ ꯇꯧꯔꯤ. ꯕꯤꯁꯣꯁꯨ ꯉꯟꯅ ꯍꯧꯒꯠꯂꯒ ꯋꯥꯍꯩ ꯑꯃꯠꯇ ꯍꯥꯏꯔꯝꯗꯅ ꯊꯕꯛ ꯀꯥꯈꯤ. ꯊꯣꯏꯕꯤ ꯃꯄꯨꯔꯣꯏꯕꯒꯤ ꯃꯇꯧꯗ ꯃꯄꯨꯛꯅꯤꯡ ꯅꯨꯡꯁꯤꯖꯩ. ꯋꯥꯍꯩ ꯑꯃꯠꯇꯗꯤ ꯍꯥꯏꯕ ꯉꯝꯍꯧꯗꯦ. ꯆꯠꯈꯤꯕ ꯄꯨꯡꯖꯥꯗꯤ ꯍꯜꯂꯛꯎ ꯌꯥꯗꯅ ꯑꯁꯨꯝ ꯍꯧꯈꯤꯕꯅ ꯉꯁꯤꯗꯤ ꯊꯣꯏꯕꯤ ꯃꯃꯥ ꯑꯃ ꯍꯥꯏꯕꯗꯣ ꯃꯤꯡꯊꯣꯜ ꯐꯪꯂꯦ. ꯃꯇꯝꯕꯥꯛꯇ ꯅꯨꯡꯁꯤꯔꯕꯤ ꯃꯆꯥꯅꯨꯄꯤ ꯑꯃ ꯃꯅꯤꯡꯇꯝꯅ ꯁꯥꯟꯅꯖꯔꯤ. ꯃꯆꯥ ꯂꯩꯔꯤꯕ ꯃꯇꯝꯁꯤꯗꯅ ꯍꯦꯟꯅ ꯕꯤꯁꯣꯅ ꯊꯣꯏꯕꯤꯕꯨ ꯊꯧꯑꯣꯏꯗꯕ ꯋꯥꯑꯣꯏꯕꯤꯗꯕ ꯍꯦꯟꯒꯠꯂꯛꯂꯤ. ꯅꯣꯡꯃꯇ ꯅꯦꯅꯥ ꯇꯥꯅ ꯋꯥꯔꯤ ꯁꯥꯟꯅꯕ ꯐꯪꯂꯝꯗꯦ. ꯊꯕꯛ ꯉꯟꯅ ꯀꯥꯈꯤꯅꯤ, ꯅꯨꯃꯤꯗꯥꯡ ꯌꯨ ꯊꯛꯑ ꯍꯜꯂꯛꯀꯅꯤ. ꯊꯣꯏꯕꯤꯗꯤ ꯃꯅꯦꯝꯅꯁꯨ ꯏꯟꯊꯣꯛꯄꯤ, ꯃꯄꯨꯔꯣꯏꯕꯅꯁꯨ ꯊꯧꯑꯣꯏꯕꯤꯗ. ꯋꯥꯈꯜ ꯄꯣꯊꯥꯗꯕꯗꯤ ꯅꯣꯡꯃ ꯅꯣꯡꯃꯒꯤ ꯑꯁꯨꯝ ꯍꯦꯟꯒꯠꯂꯛꯏ. ꯕꯤꯁꯣ ꯃꯆꯥꯕꯨꯗꯤ ꯅꯨꯡꯁꯤꯖꯩ, ꯂꯨꯅ ꯇꯧꯖꯩ. ꯑꯗꯨꯕꯨ ꯊꯣꯏꯕꯤꯗꯗꯤ ꯋꯥ ꯉꯥꯡꯅꯤꯡꯒꯨꯝ ꯉꯥꯡꯅꯤꯡꯗꯕꯒꯨꯝ ꯍꯩꯅꯗꯕ ꯃꯇꯧ ꯎꯠꯇꯨꯅ ꯊꯣꯏꯕꯤꯕꯨ ꯍꯦꯟꯅ ꯃꯩꯆꯥꯛ ꯍꯥꯞꯄꯤꯔꯤ. ꯅꯨꯃꯤꯗꯥꯡꯒꯤ ꯃꯇꯝꯅꯤ. ꯊꯣꯏꯕꯤꯅ, ꯗꯥ, ꯉꯁꯤꯗꯤ ꯋꯥꯔꯤ ꯑꯝꯇ ꯁꯥꯟꯅꯁꯦ. ꯀꯩ ꯋꯥꯔꯤꯅꯣ? ꯑꯩ ꯋꯥꯔꯦ, ꯇꯨꯝꯃꯒꯦ. ꯗꯥ, ꯅꯪ ꯑꯩꯉꯣꯟꯗ ꯋꯥꯔꯧꯕ ꯅꯨꯡꯉꯥꯏꯇꯕ ꯂꯩꯕꯗꯣ ꯁꯦꯡꯅ ꯀꯔꯤꯅꯣ ꯍꯥꯏꯕꯤꯌꯨ. ꯑꯩꯒꯤ ꯑꯁꯣꯏꯕꯗꯣ ꯇꯥꯛꯄꯤꯌꯨ. ꯑꯩ ꯁꯦꯝꯗꯣꯛꯆꯒꯦ. ꯕꯤꯁꯣꯅ ꯍꯥꯏꯔꯤ, ꯅꯪ ꯋꯥ ꯌꯥꯝ ꯉꯥꯡꯅꯤꯡꯕ꯭ꯔꯥ ꯍꯥ? ꯅꯪ ꯌꯥꯝ ꯉꯥꯡꯅꯤꯡꯉꯗꯤ ꯉꯥꯡꯍꯧꯔꯣ. ꯑꯁꯨꯝꯅ ꯍꯥꯏꯔꯝꯂꯒ ꯃꯣꯟ ꯄꯨꯔꯒ ꯁꯣꯐꯥꯗ ꯇꯨꯝꯈꯤ. ꯊꯣꯏꯕꯤ ꯎꯄꯥꯏ ꯂꯩꯇ ꯆꯤꯟꯊꯔꯛꯂꯤꯕ ꯃꯄꯤꯗꯣ ꯇꯩꯊꯣꯛꯇꯨꯅ ꯏꯁꯤꯁꯤꯅ ꯇꯨꯝꯂꯤꯕ ꯃꯆꯥꯅꯨꯄꯤꯕꯨ ꯌꯦꯡꯖꯔꯤ. ꯏꯃꯥꯒꯤ ꯏꯕꯦꯝꯃ, ꯅꯪꯁꯨ ꯅꯃꯥꯏꯒꯨꯝꯅ ꯂꯥꯏꯕꯛ ꯊꯤꯕꯤꯗꯤ ꯑꯣꯏꯔꯛꯀꯅꯨꯀꯣ. ꯏꯆꯥꯒꯤ ꯑꯁꯥꯗꯅꯤ ꯏꯃꯥꯅ ꯉꯁꯤ ꯑꯋꯥ ꯆꯩꯅꯥ ꯀꯌꯥ ꯈꯥꯡꯗꯨꯅ ꯍꯤꯡꯂꯤꯕꯁꯦ.
ꯑꯃꯨꯛꯁꯨ ꯅꯤꯡꯁꯤꯡꯗꯨꯅ ꯃꯣꯃꯣꯟ ꯅꯣꯛꯆꯔꯤ ꯍꯧꯈ꯭ꯔꯕ ꯋꯥꯔꯤ ꯀꯌꯥꯕꯨ ꯊꯣꯏ ꯏꯆꯥ ꯊꯣꯏꯒ ꯋꯥꯔꯤ ꯑꯝꯇ ꯁꯥꯟꯅꯒꯦꯁꯦ ꯅꯪ ꯇꯨꯃꯤꯟ ꯂꯩꯌꯨ ꯄꯄꯥ ꯄꯄꯥ ꯀꯧꯔꯦ ꯇꯨ ꯃꯃꯥꯗꯒꯤꯗꯤ ꯏꯆꯥꯅ ꯍꯦꯟꯅ ꯅꯨꯡꯁꯤꯗꯣꯔꯦꯅꯦ ꯀꯃꯥꯏ ꯇꯧꯅꯤ ꯁꯤꯗꯤ ꯑꯩꯒꯤ ꯊꯣꯏ ꯅꯨꯡꯁꯤꯕꯤ ꯅꯪꯕꯨ ꯑꯣꯏꯅ ꯄꯨꯟꯁꯤꯒꯤ ꯃꯤꯔꯥꯏꯔꯣꯏ ꯑꯗꯨꯕꯨ ꯊꯪꯅꯕ ꯃꯤꯀꯨꯞꯇ ꯃꯣꯃꯣꯟ ꯅꯣꯛꯂꯝꯕ ꯃꯤꯅꯣꯛ ꯃꯤꯀꯨꯞ ꯑꯃꯗ ꯄꯤꯔꯥꯡꯅ ꯃꯍꯨꯠ ꯁꯤꯟꯈꯤ ꯃꯄꯨꯔꯣꯏꯕꯒꯤ ꯃꯤꯅꯨꯡꯁꯤ ꯃꯤꯠꯌꯦꯡ ꯃꯈꯥꯗ ꯃꯣꯃꯣꯟ ꯅꯣꯛꯅ ꯍꯤꯡꯖꯔꯝꯕꯅꯤ ꯉꯁꯤ ꯃꯄꯨꯔꯣꯏꯕꯅ ꯃꯤꯔꯥꯏꯔꯛꯄ ꯃꯤꯀꯨꯞꯁꯤꯗꯗꯤ ꯍꯤꯡꯅꯤꯡꯕꯒꯤ ꯑꯁꯥ ꯃꯥꯡꯂꯛꯂꯦ ꯋꯥꯈꯜꯅ ꯂꯥꯛꯍꯠꯂꯕꯤ ꯊꯣꯏꯕꯤ ꯅꯣꯡꯃꯇ ꯍꯔꯥꯎꯅ ꯅꯣꯛꯄ ꯐꯪꯖꯗ꯭ꯔꯕꯤ ꯃꯍꯥꯛꯀꯤ ꯃꯐꯝꯗ ꯏꯁꯣꯔꯅ ꯀꯔꯤ ꯑꯅꯧꯕ ꯆꯥꯡꯌꯦꯡꯅꯣ ꯑꯃꯨꯛ ꯇꯧꯕꯤꯔꯤꯕ ꯃꯇꯝꯅꯁꯨ ꯍꯧꯈꯤꯕꯅ ꯃꯆꯥꯊꯣꯏꯁꯨ ꯆꯍꯤ ꯐꯥꯔꯛꯂꯦ ꯌꯥꯝꯅꯁꯨ ꯅꯨꯡꯁꯤ ꯑꯉꯥꯡ ꯑꯣꯏꯕꯗ ꯃꯤꯅ ꯅꯨꯡꯁꯤꯕ ꯒꯨꯟꯇꯅ ꯌꯣꯝꯂꯦ ꯃꯕꯣꯛꯁꯨ ꯃꯁꯨꯕꯨꯗꯤ ꯅꯨꯡꯁꯤꯕ ꯑꯗꯨꯃꯛ ꯐꯥꯎꯖꯩ ꯑꯗꯨꯕꯨ ꯃꯃꯧꯕꯨꯗꯤ ꯏꯌꯥ ꯌꯥꯅꯤꯡꯕꯒꯤ ꯃꯃꯤ ꯎꯗ꯭ꯔꯦ ꯍꯥꯏꯅꯕ ꯂꯩ ꯊꯃꯣꯏꯗ ꯍꯩꯅꯈꯤꯗ꯭ꯔꯕ ꯅꯨꯡꯁꯤꯈꯤꯗꯕꯁꯦ ꯅꯨꯡꯁꯤꯕ ꯄꯥꯛ ꯍꯦꯛ ꯄꯣꯛꯄ ꯉꯝꯗꯦ ꯍꯥꯏꯅ ꯃꯅꯦꯝꯒꯤ ꯅꯨꯡꯁꯤ ꯏꯔꯤꯛ ꯅꯣꯡꯃꯗꯤ ꯐꯪꯂꯛꯀꯅꯤ ꯈꯟꯗꯨꯅ ꯊꯣꯏꯕꯤ ꯑꯈꯥꯡ ꯀꯟꯕꯤ ꯂꯩꯕꯥꯛ ꯂꯩꯒꯨꯝ ꯈꯥꯡꯗꯨꯅ ꯍꯤꯡꯂꯤ ꯃꯆꯥꯒꯤ ꯑꯁꯥꯗ ꯃꯆꯥꯒꯤ ꯀꯨꯝꯍꯩꯗ ꯑꯋꯥꯕ ꯀꯌꯥꯁꯨ ꯀꯥꯎꯊꯣꯛꯆꯕꯒꯨꯝ ꯆꯤꯝꯕꯥꯜꯗ ꯃꯣꯃꯣꯟ ꯅꯣꯛꯆꯔꯤ ꯕꯤꯁꯣꯁꯨ ꯃꯍꯥꯛꯀꯤ ꯊꯕꯛꯀꯤ ꯃꯇꯥꯡꯗ ꯃꯃꯥꯟꯅꯕꯁꯤꯡꯒꯤ ꯃꯔꯛꯇ ꯃꯨꯛꯅꯕ ꯌꯦꯠꯅꯕ ꯀꯌꯥ ꯊꯣꯔꯛꯂꯤ ꯋꯥꯈꯜ ꯁꯥꯕꯅ ꯂꯩꯇꯥꯅ ꯂꯩꯕ ꯉꯝꯂꯛꯇ꯭ꯔꯦ ꯃꯥꯒꯤ ꯅꯨꯄꯤꯗꯁꯨ ꯁꯦꯒ ꯃꯥꯏꯒ ꯇꯥꯟꯅꯕꯁꯨ ꯇꯧꯔꯨꯗ꯭ꯔꯦ ꯀꯔꯤꯒꯤꯕꯨ ꯑꯁꯨꯛ ꯊꯤꯅ ꯋꯥꯔꯧꯔꯤꯕ ꯍꯥꯏꯕꯁꯨ ꯀꯅꯥꯅꯁꯨ ꯈꯪꯕ ꯉꯝꯗꯦ ꯑꯁꯤꯒꯨꯝꯕ ꯊꯧꯗꯣꯛ ꯀꯌꯥꯁꯤꯅ ꯌꯨꯗ ꯇꯥꯏꯅꯗꯨꯅ ꯑꯋꯥꯕ ꯄꯣꯊꯥꯅꯕ ꯍꯣꯠꯅꯔꯛꯂꯤ ꯇꯥꯏꯅꯐꯝ ꯈꯪꯗ꯭ꯔꯒ ꯊꯣꯏꯕꯤꯗ ꯍꯦꯛ ꯇꯥꯏꯅꯕꯤꯔꯤ ꯍꯥꯏꯅꯕ ꯂꯩ ꯅꯨꯄꯤꯗꯤ ꯃꯄꯨꯔꯣꯏꯕꯁꯤꯡꯅ ꯋꯥꯔꯛꯑꯕ ꯇꯥꯏꯅꯐꯝ ꯈꯪꯉꯛꯇ꯭ꯔꯕ ꯃꯤꯀꯨꯞꯇ ꯃꯥꯒꯤ ꯅꯨꯄꯤ ꯑꯣꯏꯕꯤꯁꯤꯡꯗ ꯍꯦꯛ ꯇꯥꯏꯅꯕꯤ ꯊꯣꯏꯕꯤ ꯐꯅ ꯊꯤꯅ ꯆꯩꯔꯕꯁꯨ ꯉꯥꯡꯂꯕꯁꯨ ꯅꯣꯡꯃꯇ ꯁꯥꯎꯔꯨꯗꯦ ꯃꯔꯥꯏꯕꯛꯀꯤꯅꯤ ꯈꯟꯗꯨꯅ ꯋꯥꯔꯧꯖꯕ ꯅꯠꯇꯅ ꯅꯤꯡꯉꯣꯜ ꯑꯣꯏꯕꯤꯁꯤꯡꯅ ꯋꯥꯔꯛꯂꯕ ꯃꯇꯝꯗ ꯃꯃꯥ ꯃꯄꯥ ꯃꯕꯨꯡ ꯃꯧꯄ꯭ꯋꯥꯁꯤꯡꯒꯤ ꯃꯐꯝꯗ ꯋꯥꯀꯠꯆꯗꯨꯅ ꯏꯆꯜꯒꯤꯗꯃꯛ ꯏꯆꯦꯒꯤꯗꯃꯛ ꯑꯩ ꯂꯩꯔꯤ ꯍꯥꯏꯅ ꯆꯣꯡꯊꯣꯛꯄ ꯌꯦꯡꯅꯛꯅꯕ ꯀꯅꯥꯁꯨ ꯂꯩꯇꯕꯅ ꯃꯍꯥꯛꯄꯨ ꯎꯁꯤꯠꯄꯤꯗꯕꯁꯨ ꯍꯦꯜꯂꯤꯕꯅꯤꯀꯣ ꯈꯟꯅ ꯅꯤꯟꯗꯥ ꯇꯧꯖꯔꯤ ꯑꯁꯦꯡꯕꯃꯛꯅꯤ ꯅꯤꯡꯉꯣꯜꯒꯤ ꯃꯄꯥꯝ ꯍꯥꯏꯕꯁꯦ ꯂꯩꯇ꯭ꯔꯕꯗꯤ ꯌꯥꯝ ꯇꯨꯁꯣꯟ ꯃꯥꯟꯁꯣꯜꯂꯤ ꯀꯔꯤꯒꯨꯝꯕ ꯀꯥꯟꯗ ꯌꯥꯝꯅ ꯇꯣꯟꯗꯍꯜꯂꯤ ꯃꯤꯔꯣꯟꯅꯒ ꯂꯩꯖꯗꯕꯒ ꯌꯥꯝ ꯋꯥꯅ ꯊꯣꯏꯕꯤ ꯆꯥꯛꯈꯨꯝꯗ ꯆꯥꯛ ꯊꯣꯡꯂꯤ ꯑꯄꯤꯛꯄ ꯃꯆꯥꯗꯨꯕꯨꯅ ꯃꯅꯥꯛꯇ ꯐꯝ ꯊꯥꯗꯨꯅ ꯁꯥꯟꯅꯍꯜꯂꯤ ꯑꯉꯥꯡ ꯑꯗꯨ ꯃꯕꯨꯛ ꯂꯥꯝꯗꯨꯅ ꯀꯞꯄꯛꯏ ꯊꯣꯏꯕꯤ ꯃꯈꯨꯠ ꯊꯥꯗꯣꯛꯄꯁꯨ ꯌꯥꯗ ꯆꯥꯛꯇꯣ ꯆꯦꯡ ꯁꯨꯖꯟꯅꯕ ꯀꯟꯅ ꯍꯣꯠꯅꯖꯔꯤ ꯃꯦꯝꯆꯥ ꯃꯥꯒꯤ ꯀꯥꯗꯒꯤ ꯂꯥꯎꯔꯦ ꯍꯦ ꯊꯣꯏꯕꯤ ꯑꯉꯥꯡꯗꯣ ꯀꯣꯐꯜꯂꯛꯀꯅꯨꯀꯣ ꯌꯥꯝ ꯇꯥꯅꯤꯡꯗꯦ ꯊꯣꯏꯕꯤ ꯑꯗꯨꯃꯛ ꯇꯨꯃꯤꯟꯅ ꯂꯩꯔꯤ ꯈꯨꯝꯂꯕꯁꯨ ꯇꯧꯗꯦ ꯃꯃꯤꯠꯇꯒꯤ ꯃꯄꯤꯗꯤ ꯂꯦꯞꯄ ꯂꯩꯇꯅ ꯇꯥꯔꯛꯂꯤ ꯃꯆꯥꯕꯨ ꯃꯊꯥꯗ ꯄꯣꯝꯈꯠꯇꯨꯅ ꯀꯞꯇꯅꯕ ꯍꯣꯠꯅꯖꯔꯤ ꯃꯦꯝꯆꯥ ꯏꯁꯧ ꯂꯥꯡꯂꯤ ꯃꯦꯃꯥ ꯋꯥꯅ ꯆꯠꯊꯣꯛꯎꯔꯒ ꯍꯟꯖꯜꯂꯛꯄꯁꯤꯗ ꯉꯥꯏꯍꯥꯛ ꯄꯣꯊꯥꯒꯦ ꯇꯧꯕꯁꯦ ꯌꯥꯔꯣꯏꯗꯧꯕꯅꯤ ꯍꯣ ꯂꯩꯖꯅꯤꯡꯗ꯭ꯔꯦ ꯌꯨꯝꯁꯤꯗ ꯃꯣꯝꯕ ꯆꯪꯉꯦ ꯊꯣꯏꯕꯤ ꯇꯥꯔꯁꯨ ꯃꯇꯥꯒꯨꯝ ꯉꯥꯡꯁꯛꯂꯦ ꯁꯃꯥꯖ ꯑꯃ ꯂꯤꯡꯗꯨꯅ ꯄꯥꯜꯂꯤꯕ ꯃꯤꯑꯣꯏ ꯀꯥꯡꯂꯨꯞꯅꯤ ꯁꯃꯥꯖꯁꯤꯒꯤ ꯃꯅꯨꯡꯗ ꯃꯈꯜ ꯃꯊꯦꯜ ꯀꯌꯥꯒꯤ ꯃꯤꯑꯣꯏꯅꯤ ꯄꯨꯜꯂꯤꯕ ꯃꯤꯌꯥꯝꯁꯤꯒꯤ ꯃꯅꯨꯡꯗ ꯃꯤꯒꯤ ꯌꯨꯝꯒꯤ ꯐꯤꯕꯝ ꯇꯥꯗ꯭ꯔꯒ ꯇꯟꯖꯥ ꯉꯥꯏꯕ ꯌꯨꯝ ꯀꯥꯏꯅꯕ ꯁꯤꯟꯕ ꯀꯌꯥꯁꯨ ꯌꯥꯎꯔꯤꯕꯅꯤꯗꯣ ꯃꯁꯤꯒꯤ ꯃꯔꯛꯇ ꯑꯐꯕꯁꯨ ꯌꯥꯎꯗꯕꯗꯤ ꯅꯠꯇꯦ ꯑꯐꯕ ꯐꯠꯇꯕ ꯀꯌా ꯄꯨꯟꯁꯤꯟꯗꯨꯅ ꯁꯦꯝꯂꯤꯕꯅꯤ ꯁꯃꯥꯖ ꯑꯃ ꯈꯨꯟꯅꯥꯏ ꯑꯃ ꯂꯝꯄꯥꯛꯀꯤ ꯃꯆꯤ ꯑꯃꯗ ꯇꯣꯝꯄꯣꯛ ꯁꯝꯁꯟ ꯔꯥꯕꯤ ꯃꯈꯣꯏ ꯄꯨꯟꯗꯨꯅ ꯌꯨ ꯊꯛꯂꯤ ꯉꯥꯡꯅꯔꯤ ꯋꯥꯔꯦꯝ ꯀꯌꯥ ꯇꯣꯝꯄꯣꯛꯅ ꯍꯥꯏꯔꯦ ꯚꯥꯏ ꯍꯩꯖꯜꯂꯣ ꯊꯛꯁꯤ ꯄꯦꯟꯅ ꯔꯥꯕꯤꯅ ꯈꯨꯝꯃꯛꯏ ꯊꯛꯎ ꯄꯦꯟꯅ ꯊꯛꯁꯤ ꯄꯥꯏꯁꯜꯂꯨ ꯍꯦ ꯌꯨꯗꯣ ꯍꯩꯗꯨꯅ ꯃꯈꯣꯏ ꯃꯌꯥꯝ ꯉꯥꯡꯗꯅ ꯊꯛꯂꯤ
Samson amu hari. Vai, wari ama leirene. Vai, kai wari no, yam khangninge. Asumna atai tuna hangle. Hera, atai nateda. Bishodo. Ha ha ha. Vai, bishodo kai dauraga aise. Samson na khumai. Aikoina kam lamba hudo. Aduna masa pumbado cha malene. Mai nupido masakti fajabani hai. Rabi na khume. Hera, migi nupido masak fajaraga kaidoraga. Napsa da baibo. Siya, yam Gyaneshwar, yam Gyantai ko, Gyaneshwar ni ko. Gyan yam tasilakanu ko. Thoibido itaw bishona su kaya thoi bidra male ne. Thine thine tawbira male. Aikoina hu ka khiba numitu dagi. Moi ni memsa na su yan opira male ne. Tompong na khume. Adu kai do shai no ba. Chansi ngu jai ro. Migi nupido. Samson ngauri khume. Hoi ne. Mana bu yaragadi laubira sirena khalibani ne. Bubup laubi tanaubi mana wana laibado yengba nungaite ne. Ibo pamdi pame. Atai duna khume. Bye. Honabiu. Asumna makoi mayam amaga wa haina duna nokem hagem na duna yam kana nungairi. Onthokpani ko. Mapurabana ningthina ngakpi senbidrabi mane makuna thawai wawai bidrabi yumbi singi punchidi mihu changi haibase yamna chumi. Bishosu nungtigi yu thaktuna thoibida khanaba hobibana mahaki hainabi oiragli. Adubu thoibidi mapurabana phubibagi chaifam nairabasu amadi manemgi michaina koktakta braja tabagum thoklabasu mahak nongmuta hangkana khumlubasu ngamlude. Mahaki punsibu ninda chaujaba ishorda wakatjaba waraujaba natana mahak yum adudagi tanthokpiraklabadi kanagi thongjindano mahakna leplukadaba khanduna wakhal punamak phathajari. Tholakani thajarude nongmata makhoi hinigi nungsili punna chena punkhirba kisi. Adubu thajadaba kayana thoibigi mafamdadi thajaba olaktuna hena maisa piri. Thamoida chakle omduna maisa kayana wakatpamsu laita hingli nongdambana naithatpirabi punchi ama oina. Masagi damaktadi mamana hena wajai pumnamaktagi imagi nungsibana athoibani hainaribani. Mama haibase laitrabada mamagi hoduna lairiba ahangba dudi taibangi sakti amatanasu mensinba ngamlaroi. Mahaki mafamda hangliba ahangba adugum macha thoigi mafamdasu hanganingdabana thoibi hingli akhang ganbi lebak legi changlo lauduna ritugi khongchati kaiba yadabana lepa laitana asum chatkhiduna lakle ngasidi. Sajibugi kumonsu maitai ki chahi hoba seraubasu nongmata ngairakle. Miyoi pumnamak kaithel kanaduna mahai pochai kya lainari laigi tingi. Maraksida thobisu kaithel chatuna pochai khara lairunabagi thorangli. Thoibi ishorbu thajabi ishorbu ningjabi nupi amasu oibana madi ishorgi nabu hairabadi ningthina seba tauje. Apikpa machado puraga lamsang satpasu farak tabagum wakhalda khanjari. Imadusu angangse lobiyusu yaroi. Dadana aige wabase khajikta ubirabadi aina warise waram loiko. Aibo angangse fare machan tombida ngayak sinaram lage haiduna yumlon animuk chatlaga laiba laikagi machan singda sinaba lakli. Machan tombi ho machan tombi haima inama kari lerege kakhalo somda. Machan nangbu ngasi
ꯊꯕꯛꯀ ꯆꯠꯀꯗꯕ ꯂꯩꯕ꯭ꯔꯣ? ꯂꯩꯇꯦ ꯏꯅꯝꯃ, ꯀꯩ ꯂꯩꯔꯒꯦ? ꯑꯗꯨꯗꯤ ꯕꯦꯝꯃꯁꯦ ꯉꯥꯏꯍꯥꯛꯇ ꯁꯤꯟꯅꯔꯝꯒꯦ. ꯏꯅꯝꯃ ꯀꯩꯊꯦꯜ ꯐꯥꯎꯕꯗꯪ ꯍꯌꯦꯡꯒꯤ ꯄꯣꯠ ꯆꯩ ꯈꯔ ꯂꯩꯔꯨꯒꯦ ꯇꯧꯕꯅꯦ. ꯍꯣꯏ ꯍꯣꯏ ꯏꯅꯝꯃ, ꯑꯩ ꯑꯗꯨꯝ ꯂꯧꯕꯤꯍꯧꯔꯒꯦ, ꯌꯥꯅꯤꯌꯦ. ꯑꯗꯣ ꯏꯅꯝꯃ, ꯅꯪ ꯌꯥꯝ ꯋꯥꯔꯦꯀꯣ? ꯊꯣꯏ ꯌꯥꯝ ꯅꯨꯡꯉꯥꯏꯇꯅ. ꯃꯆꯟ, ꯏꯅꯝꯃ ꯀꯩꯁꯨ ꯋꯥꯗꯦꯗ, ꯏꯔꯥꯏꯕꯛꯀꯤꯅꯤ. ꯅꯨꯄꯤ ꯑꯣꯏꯕꯤ ꯑꯩꯈꯣꯏꯒꯤ ꯃꯄꯣꯛꯇꯤ ꯌꯥꯝ ꯇꯣꯜꯂꯦ. ꯆꯦꯛꯁꯤꯟꯅ ꯍꯩꯅ ꯆꯠꯂꯨꯀꯣ ꯅꯈꯣꯏꯁꯨ. ꯃꯆꯟ ꯌꯥꯝ ꯇꯞꯅ ꯈꯨꯝꯃꯦ. ꯏꯅꯝꯃ. ꯊꯣꯏꯅ ꯃꯈꯥ ꯇꯥꯔꯦ. ꯑꯩꯒꯤ ꯂꯥꯏꯕꯛꯇ ꯊꯣꯛꯂꯤꯕ ꯄꯨꯝꯕ ꯄꯤꯛꯂꯤꯕ ꯏꯆꯥꯒꯤ ꯂꯥꯏꯕꯛꯇꯗꯤ ꯊꯣꯛꯇꯕ ꯑꯣꯏꯍꯟꯕꯤꯌꯨ ꯍꯥꯏꯗꯨꯅ ꯏꯁꯣꯔꯗ ꯅꯤꯖꯔꯤꯕꯅꯤ. ꯏꯆꯥꯒꯤꯗꯃꯛꯇꯅꯤ ꯉꯁꯤ ꯐꯥꯎꯕꯗ ꯑꯩꯅ ꯈꯥꯡꯗꯨꯅ ꯍꯤꯡꯂꯤꯕꯁꯦ. ꯊꯣꯏꯕꯤ ꯃꯈꯣꯜ ꯊꯣꯛꯅ ꯀꯞꯂꯛꯏ. ꯏꯅꯝꯃ, ꯇꯣꯛꯑꯣ ꯁꯦ, ꯀꯞꯄꯅꯣꯕꯁꯦ. ꯏꯅꯝꯃ, ꯏꯅꯝꯃꯒꯨꯝꯅ ꯑꯈꯥꯡ ꯀꯟꯕꯤꯗꯤ ꯑꯇꯥꯡꯕꯅꯤ ꯉꯁꯤꯒꯤ ꯃꯥꯂꯦꯝꯁꯤꯗ. ꯐꯔꯦ, ꯏꯅꯝꯃ ꯆꯠꯂꯨꯈꯤꯒꯦ. ꯉꯟꯅ ꯁꯠ ꯍꯜꯂꯛꯅꯕ ꯇꯧꯒꯦ. ꯍꯥꯏꯗꯤ ꯍꯥꯏꯗꯤ. ꯏꯅꯝꯃ, ꯊꯦꯡꯕꯨ ꯊꯦꯡꯉꯅꯤ ꯍꯜꯂꯛꯄꯗꯗꯤ. ꯃꯇꯝꯁꯦ ꯑꯥ ꯌꯧꯔꯦ. ꯅꯪꯒꯅꯤꯗ. ꯁꯠ ꯂꯩꯔꯒ ꯏꯅꯝꯃ ꯊꯨꯅ ꯍꯜꯂꯛꯀꯦ. ꯐꯤ ꯁꯥꯕꯒꯤ ꯂꯪꯁꯨ ꯂꯩꯇ꯭ꯔꯦ. ꯈꯔ ꯂꯧꯔꯛꯇ꯭ꯔꯗꯤ ꯌꯥꯔꯣꯏ. ꯑꯗꯨꯁꯨ ꯂꯧꯔꯛꯀꯦ ꯇꯧꯕꯅꯤ. ꯏꯆꯥ ꯊꯣꯏ, ꯁꯦ, ꯅꯦꯅꯦꯒ ꯉꯥꯏꯍꯥꯛ ꯂꯩꯔꯝꯃꯨꯀꯣ. ꯋꯥꯁꯦ ꯍꯥꯏꯗꯨꯅ ꯃꯆꯥꯕꯨ ꯃꯅꯝ ꯅꯝꯕꯤꯔꯤ. ꯃꯆꯟꯅ, ꯑꯕꯦꯝꯃ ꯂꯥꯛꯑꯣ, ꯅꯦꯅꯦꯗ ꯁꯦ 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 ꯁꯦ. ꯌꯥꯔꯦ ꯌꯥꯔꯦ. ꯊꯣꯏꯕꯤ ꯀꯔꯤ ꯀꯔꯝꯕ ꯋꯥꯈꯜꯗꯒꯤꯅꯣ ꯍꯥꯏꯕꯗꯤ ꯈꯪꯗꯦ. ꯃꯆꯥ ꯊꯣꯏꯕꯨ ꯑꯃꯨꯛ ꯍꯟꯅ ꯎꯕ ꯐꯪꯂꯔꯣꯏꯗꯕꯒꯤ ꯃꯇꯧꯒꯨꯝ ꯅꯨꯡꯁꯤꯅ ꯌꯦꯡꯖꯔꯝꯂꯒ ꯃꯌꯨꯝꯗ ꯂꯣꯏꯁꯤꯜꯂꯨꯅꯕ ꯂꯥꯛꯂꯦ. ꯏꯆꯝ ꯆꯝꯖꯕ ꯐꯤꯖꯦꯠꯅ ꯂꯩꯇꯦꯡꯂꯕꯁꯨ ꯊꯣꯏꯕꯤ ꯃꯥꯒꯤ ꯐꯖꯕꯗꯤ ꯃꯌꯦꯡ ꯇꯥꯕ ꯀꯧꯕ ꯂꯩꯇꯦ. ꯍꯦꯟꯅ ꯑꯗꯨꯝ ꯆꯝꯅ ꯅꯤꯡꯊꯤꯍꯜꯂꯦ. ꯑꯗꯨꯕꯨ ꯃꯍꯥꯛꯀꯤ ꯃꯥꯏꯊꯣꯡꯗ ꯑꯋꯥꯕꯒꯤ ꯃꯃꯤ ꯑꯃꯗꯤ ꯑꯗꯨꯃꯛ ꯇꯥꯔꯤ. ꯃꯍꯥꯛ ꯂꯣꯏꯁꯤꯟꯕ ꯂꯣꯏꯔꯒ ꯊꯣꯔꯛꯄꯗ ꯃꯃꯥꯗ ꯆꯠꯂꯨꯈꯤꯒꯦ ꯍꯥꯏꯖꯅꯤꯡ. ꯑꯗꯨꯕꯨ ꯍꯥꯏꯕꯗꯤ ꯉꯝꯖꯗ ꯇꯨꯃꯤꯟꯅ ꯃꯃꯥꯒꯤ ꯃꯅꯥꯛꯇ ꯂꯦꯞꯂꯦ. ꯑꯗꯨꯒ ꯇꯞꯅ ꯍꯥꯏꯔꯦ. ꯏꯃꯥ, ꯅꯆꯥ ꯀꯩꯊꯦꯜ ꯐꯥꯎꯕ ꯍꯌꯦꯡꯒꯤ ꯄꯣꯠ ꯆꯩ ꯈꯤꯇ ꯂꯩꯖꯔꯨꯒꯦ. ꯑꯉꯥꯡꯁꯨ ꯃꯆꯟ ꯇꯣꯝꯕꯤꯗ ꯁꯤꯟꯅꯔꯝꯃꯦ. ꯃꯦꯝꯆꯥ ꯁꯨꯛꯇꯣꯛꯑꯒ ꯍꯥꯏꯔꯦ. ꯅꯪꯅ ꯆꯠꯄꯕꯨ ꯑꯩꯉꯣꯟꯗ ꯑꯃꯨꯛ ꯍꯥꯏꯔꯤꯔꯣ? ꯆꯠꯄꯒꯤ ꯆꯠꯄ, ꯌꯨꯝꯁꯦ ꯊꯥꯗꯣꯛꯇꯨꯅ ꯆꯠꯈ꯭ꯔꯕꯗꯤ ꯋꯥꯏ ꯍꯦꯛ ꯁꯪꯒꯗꯧꯕꯅꯤ. ꯊꯣꯏꯕꯤ ꯏꯃꯥ ꯍꯥꯏꯗꯨꯅ ꯃꯄꯤ ꯏꯔꯥꯆꯦꯅ ꯇꯞꯅ ꯈꯣꯡ ꯊꯥꯡꯗꯣꯔꯛꯂꯦ. ꯃꯄꯨꯔꯣꯏꯕꯗꯤ ꯅꯣꯡꯉꯥꯟꯕꯗꯒꯤ ꯉꯟꯅ ꯊꯕꯛ ꯊꯣꯛꯈꯤꯕꯗꯨꯅ ꯍꯟꯖꯤꯟꯅꯤꯡꯕ ꯃꯇꯝꯗ ꯍꯟꯖꯤꯜꯂꯛꯏ. ꯉꯥꯡꯉꯨꯕ ꯍꯥꯏꯔꯨꯕꯁꯨ ꯌꯥꯗꯦ. ꯁꯣꯝꯗꯅ ꯑꯣꯐꯤꯁꯇ ꯐꯝꯗꯨꯅ ꯕꯤꯁꯣ ꯋꯥꯈꯜ ꯑꯃꯗ ꯇꯥꯎꯔꯤ. ꯑꯩꯅ ꯇꯧꯔꯤꯁꯤꯕꯨ ꯆꯨꯝꯂꯤꯕ꯭ꯔꯥ? ꯑꯩꯒꯤ ꯊꯣꯏꯕꯤꯒꯤ ꯀꯔꯤ ꯃꯔꯥꯜꯅꯣ? ꯃꯤꯅ ꯍꯥꯏꯕ ꯋꯥꯍꯩ ꯈꯔꯗꯨꯅ ꯏꯀꯥꯏ ꯈꯥꯡꯕꯗꯒꯤ ꯑꯩꯅ ꯃꯥꯕꯨ ꯀꯌꯥꯗ ꯇꯥꯊꯤꯔꯤꯕ? ꯃꯔꯥꯜ ꯂꯩꯖꯗ꯭ꯔꯕꯤ ꯃꯍꯥꯛꯄꯨ ꯐꯨꯕꯤꯔꯤꯕ? ꯏꯃꯥꯒꯤ ꯃꯤꯅꯨꯡꯁꯤ ꯃꯆꯦꯠ ꯑꯃꯠꯇ ꯐꯪꯗ꯭ꯔꯕꯤ ꯃꯍꯥꯛꯅ ꯀꯌꯥꯗ ꯋꯥꯅ ꯈꯥꯡꯂꯝꯒꯅꯤ? ꯑꯩꯁꯦ ꯌꯥꯝ ꯐꯠꯇꯕ, ꯃꯤꯅꯨꯡꯁꯤ ꯈꯪꯗꯕ ꯃꯤꯅꯤ. ꯑꯩꯗꯤ ꯁꯥꯗꯒꯤꯁꯨ ꯍꯦꯟꯅ ꯇꯣꯟꯕ ꯃꯤꯅꯤ. ꯃꯄꯤ ꯏꯔꯥ ꯆꯦꯜꯂꯛꯑꯦ. ꯊꯣꯏꯕꯤ, ꯗꯗꯥꯅ ꯅꯐꯝꯗ ꯂꯥꯟꯈ꯭ꯔꯦ. ꯉꯁꯤꯗꯤ ꯗꯗꯥ ꯃꯤꯀꯞ ꯊꯣꯛꯂꯦ. ꯑꯩ ꯅꯪꯕꯨ ꯑꯃꯨꯛ ꯍꯟꯅ ꯋꯥꯍꯜꯂꯔꯣꯏꯌꯦ. ꯑꯩ ꯅꯪꯕꯨ ꯅꯨꯡꯉꯥꯏꯅ ꯊꯝꯂꯒꯦ. ꯋꯥꯈꯜꯒꯤ ꯏꯄꯥꯛꯇꯒꯤ ꯒ꯭ꯌꯥꯟ ꯂꯥꯛꯑꯦ. ꯃꯃꯤꯠꯇꯒꯤ ꯃꯄꯤꯁꯨ ꯇꯥꯔꯝꯃꯦ. ꯀꯥꯟꯅꯗꯦ, ꯉꯁꯤꯗꯤ ꯉꯥ ꯂꯩꯈꯤꯒꯦ. ꯑꯩꯒꯤ ꯊꯣꯏꯕꯤꯅ ꯊꯣꯡꯉꯒ ꯍꯥꯎꯅ ꯆꯥꯊꯣꯛꯎꯒꯦ. ꯀꯨꯏꯅ ꯅꯣꯛꯄ ꯐꯪꯖꯔꯨꯗ꯭ꯔꯕꯤ ꯃꯥꯏꯊꯣꯡꯗꯣ ꯉꯁꯤꯗꯤ ꯃꯣꯍꯟ ꯃꯤꯅꯣꯛ ꯇꯝꯍꯜꯂꯒꯦ. ꯀꯩꯊꯦꯜꯗ ꯇꯣꯝꯄꯣꯛꯅ, ꯉꯁꯤꯗꯤ ꯅꯨꯃꯤꯠꯁꯨ ꯇꯥꯁꯤꯜꯂꯛꯇꯣꯔꯦ. ꯁꯤꯒꯤ ꯔꯟꯁꯦ ꯆꯦꯜꯂꯒ ꯔꯥꯕꯤ ꯍꯣꯏꯒ ꯈꯔ ꯄꯥꯏꯁꯤꯜꯂꯨꯔꯒꯦ. ꯀꯥꯟꯅꯗꯦ, ꯑꯁꯨꯝꯅ ꯋꯥꯈꯟꯗ ꯈꯜꯂꯤ. ꯁꯣꯝꯗ ꯊꯣꯏꯕꯤꯁꯨ ꯄꯣꯠ ꯆꯩ ꯂꯩꯕ ꯂꯣꯏꯔꯗꯨꯅ ꯅꯨꯃꯤꯠ ꯇꯥꯈꯤꯗ꯭ꯔꯦ ꯈꯟꯅ ꯈꯟꯅ ꯍꯣꯕꯦ ꯍꯣꯕꯦ
gari parking tamna lakli masadu su pakhale usin nasina makhoi lam yogadaba auto amakak leramuduna kakatuna phamli gari do nupi ani hum su tongli masada mayumda chairani amukhan masabu mabuk lamlamnane amukhanduna pakhatpana masado laita phom khangtr tompokti thoibina magi gari tongakpada harawu pokchari momo nokle minok tugi marumda kari karamba athrabu cheligaba somdana machan tombisu wakhalda wajari inamudubu hauji fawa halakti malene kaidawra janone moi ini maki matawne amuk ngangbirani do numisu tasile biso mayum yoraktuna harau harau changlakli imung hek yobaga thoibi thoibi kada changduning leiramde chakhumda chu leite kaida chachkhrajanune madu nupidubo nungdang sida angang su leite mapanda muk prap tholaktuna yena khada mu yengi adubu leitrabada mamagi kada changduna ima thoibibu kai chatkibaga uhoge memchana khume ngasai kaithel chani na thokibani hauji pau halakte ne se madi thenglas pau kaidoro jano ne tanja aduda machan tumbisu makhoi de lai dabiso inna ma halaktribo biso nai mamla sipau halaktri ne kaidobaga yaw jano gari ga phangdra jala machan na mukhume angang su aingonda sinaramane mabuk lamdana kapame aina sangom pithakibadagi tumthakibada ngari da inama phone paidro phone toraga hango hoine amukta tawge phone lauthoktu tawri imungda ringkinga ko makhol tai madi phone su puramdrene ka dagi oina khinge kamai tawni tawriside machan ai asai fawdu yengluge nang imaga ngak lermuko hoi dabiso memsadi wangangde magi tawfum thokpa tawraga leiri wakhalda kari tawra jano hainadi haipet khale adubu thoina pakhatpadi pokte bisosu thoibibu yengbu thorli mamjilakpaduda pakhatpasu phawrli biso makhoi khungi gari parking du phawlakli adubu gari de amata lerimdre manang nakpa adwai gi dukan amada changjintuna hangli ine gari sibu yamngana loikhrazala dukan mapu dun haire khangde ni bungo nahan makhaidi thengasu adum leiba mayawbani ngasidi loinamang loisinkhra malene kaidobo yawage nangbo ine thoibido kaithil chatkibani hawjik fawa halaktri gari phangdraba jala khangde pakhatana yengbu thorakpani haima matam sidi phanabu thengine kaidobo yawra jano aishu tofum khangdri ine kadai dino aina mabu thirudu sibo ibungo halakpre yengo ngaiha hek handa halaktragana hayeng mayamga sega maiga tanarga thiba haiduni hoi ine adudi ai muk changlage angang su imaga nupi masa amaga da lehori phuroi nang buluren tawrani dada la le thoi somdana tompoki auto da tonglakpa mi ayamana magi mayum yogduna kumna hore lam khara lapi ba haibabu thobi khaktama ngaisile parking ta na tongadaba thengjil lakpana lambi da kanasu gari khamlakpa tawrudr thobi masada pakhatpasu poktabadi nate adubu tompokti somda fataba wakhal kya khanba urakli thoibibu apamana masa phumba mayarli phangliba tanjase manganingtabugum thoklari ngasidi thoibigi marai bakta karibu tamligaba makhoi gi khun yogadaba labuk mayai lambi lamang ama phawgadaba wale highway dagi laik haijilakpada machinda
Samson amadi Rabi yu ngauri ngauri tawduna lerame makhoi ani su tompokna gari khamduna tongkhatlale Samson di thoibina mathanda tonglamba ubada momo nokle thoibi di makhoi ani amu ka khalakpaduda he na hanya daba poe masana masabu chekhinje mayumda yawrabdi khanduna pukningda ishorbu khurumjari sum thorakpada lamang andugi lambi me chalakpa dwaida mi chikpa mafum madu yarakpada gari do mutki start han han tawe hau hai be ate sengna tompokna yasina handabane thobi naire gari se kadawrabage tompokna khumi gari se start hau hai be akhidre amukta kombiu fajana yengjage bye nakoi ni su amukta yengmina silao thoibina khitang thuna amukta sembiu ba pakhatpana makhol sunikle mapuroibada phone tawge mafum do yawrabadi lawbu oirsu thopiro haige khana phone thirakpadadi phone so yawramdre phatre hairabasu chira aba matamdadi mapuroibagi thaudang yamna chawi makhoi leri khana puning khajikta oirsu chawthuknaribani haima aidi phone su yumda dum thanama male purakpa kawre aibu kaidawni amambasida nupa ahum mari siga sengna thoibi pakhatpana masado cheng khaibagum nikle Samson tompok Rabi makhoi humdi gari sema saduna tumina wata na balorduna gari do start tawre yani kakhat piro thoibi su kakhatuna phamle khitang thuna chase tompokna chaladabani sak phajabi haraga makhoi onsinduna nokle Samsona thoibi gi nakalda phamlakpada thoibi hainadabana loire thoibina khon khara wanglamna hare khara chathoga phambiu sayenbi nungsibi asuk phajakrabi nangi nanakta aidi am phamjaningbado thoibi nare usitaba tawgano pakhatpaga sauningbana masado pullare tompoksu auto manungi inner light to muthatlaga labuk mayai lamangda bi chanadaba lambi amada gari do thaujil thoibibu Samson amadi Rabina machin menduna phari makhoi hum changdana thoibibu labuk mayai isingkhong leiba domda manaktuda chingduna puri thoibi kapna hade karino nakoi na tawrisibo aisu nasal gumini nakoi aibu adum na tawgano Samsona nangbu nong toirabasu lawbu phanglabadi haiduna matam kuinagi mamangtagi ngailaklabani ngasidi nangbu thadokpa oiroidabu wani tompoknamo ibe ma phajabi nangbu itaw bisodasu thina tawbi aikhoigi nungaina leisidana luna tawbige luna Rabina muhare fajabi nuksida ko nangse ngasidi aikhoiju seba phangjegedana nangi fajaraba maithu bup lawbi hakchang tuna awaba payoknana leibado nungaiteba thoibi laure nakhoidi mi nate sane sa ngami matagum nupi bot pasane thui mane aikhoidi sane ngasidi sagi lichat chat patarena wa saiduna thoibibu khudum channa phonari thoibi aroi boina mokhuluna duna haijari aiki icha apikpadugi khanbiu aiki cha thoido mama aibu ngairamlani aibu thadokpiu tompok naire aikhoi ke pa macha nangna phangalo nangbu soidana thadokani nuksibi kana laibage aibu mungta kanbiu koirau lauri adubu kanana bu tabigani thoibigi wakat hanglaba lamang asida malangba maksu liri humle
ꯊꯣꯏꯕꯤꯒꯤ ꯃꯄꯥꯕꯨ ꯄꯨꯗꯨꯅ ꯆꯠꯅꯕ ꯍꯣꯠꯅꯖꯔꯦ ꯈꯣꯟꯊꯥꯡ ꯌꯩꯅ꯫ ꯑꯗꯨꯕꯨ ꯆꯤꯛꯂꯕ ꯃꯐꯝ ꯑꯗꯨꯗ ꯇꯨꯃꯤꯠꯀꯥꯡ ꯀꯧꯖꯦꯡ ꯍꯔꯥꯎꯇꯒꯤ ꯈꯣꯟꯖꯦꯜ ꯅꯠꯇꯅ ꯀꯅꯥꯒꯤꯁꯨ ꯇꯥꯕ ꯐꯪꯂꯗ꯭ꯔꯦ꯫ ꯁꯝꯁꯟ, ꯂꯥꯎ ꯂꯥꯎ, ꯀꯟꯅ ꯂꯥꯎ, ꯅꯪꯕꯨ ꯀꯅꯥꯅ ꯀꯟꯕꯤꯒꯅꯤ? ꯇꯝꯊꯤꯔꯕ ꯁꯥꯒꯤ ꯁꯛꯇꯝꯗ ꯂꯧꯔꯛꯂꯤ꯫ ꯆꯪꯁꯤꯜꯂꯛꯀꯅꯣ, ꯆꯪꯁꯤꯜꯂꯛꯀꯅꯣ! ꯊꯣꯏꯕꯤ ꯍꯧꯒꯠꯇꯨꯅ ꯆꯦꯟꯅꯕ ꯍꯣꯠꯅꯔꯤ꯫ ꯑꯗꯨꯕꯨ ꯂꯩꯇꯦꯝ ꯃꯥꯟꯅꯗꯕ ꯃꯐꯝꯅꯤꯅ ꯇꯨꯁꯜꯂꯤ꯫ ꯎꯄꯥꯏ ꯂꯩꯇ꯭ꯔꯕꯤ ꯃꯍꯥꯛꯀꯤ ꯄꯨꯟꯁꯤ ꯂꯣꯏꯔꯦꯗꯅ ꯈꯟꯖꯔꯤ꯫ ꯉꯁꯤ ꯅꯈꯣꯏꯅ ꯑꯩꯕꯨ ꯈꯨꯗꯨꯝ ꯆꯜꯂꯕꯁꯨ, ꯅꯈꯣꯏꯅ ꯑꯩꯕꯨ ꯍꯥꯠꯈ꯭ꯔꯕꯁꯨ, ꯑꯩꯒꯤ ꯊꯋꯥꯏꯅ ꯅꯈꯣꯏꯕꯨꯗꯤ ꯂꯦꯝꯅ ꯀꯛꯊꯥꯔꯣꯏ꯫ ꯑꯁꯨꯝꯅ ꯍꯥꯏꯗꯨꯅ ꯄꯦꯟꯗꯕ ꯅꯤꯡꯉꯝꯗꯕꯒ ꯂꯣꯏꯅꯅ ꯂꯥꯎꯖꯔꯤ꯫ ꯑꯗꯨꯕꯨ ꯁꯥꯗꯒꯤꯁꯨ ꯍꯦꯟꯅ ꯇꯝꯊꯤꯔꯕ ꯃꯇꯨ ꯄꯥꯟꯗ꯭ꯔꯕ ꯃꯤꯑꯣꯏꯅꯤ꯫ ꯎꯄꯥꯏ ꯂꯩꯖꯗ꯭ꯔꯕꯤ ꯑꯗꯨꯕꯨ ꯎꯔꯒ ꯅꯨꯡꯉꯥꯏꯇꯕ ꯄꯣꯛꯄꯒꯤ ꯃꯍꯨꯠ ꯍꯦꯟꯅ ꯀꯔꯦꯝꯅꯕꯤꯔꯤ꯫ ꯃꯈꯣꯏꯒꯤ ꯑꯔꯥꯝ ꯈꯧꯔꯥꯡꯕ ꯀꯣꯛꯂꯅꯤ ꯈꯟꯗꯨꯅ ꯅꯣꯛꯂꯤ꯫ ꯑꯁꯨꯝꯅ ꯅꯨꯡꯁꯤ ꯍꯩꯇ꯭ꯔꯕ ꯁꯥꯖꯠꯅ ꯃꯈꯣꯏ ꯍꯨꯝ ꯆꯪꯗꯨꯅ ꯊꯣꯏꯕꯤꯕꯨ ꯁꯔꯥꯛ ꯇꯝꯂꯤ꯫ ꯅꯨꯄꯤ ꯑꯣꯏꯕꯒꯤ ꯏꯖꯠꯄꯨ ꯇꯦꯝꯁꯤꯡꯅꯕꯤꯔꯤ꯫ ꯊꯣꯏꯕꯤꯒꯤ ꯃꯇꯧ ꯑꯗꯣ ꯌꯦꯡꯕ ꯉꯝꯗ꯭ꯔꯗꯨꯅ ꯃꯥꯂꯦꯝ ꯑꯇꯤꯌꯥꯁꯨ ꯅꯣꯡ ꯐꯨꯏꯅ ꯃꯪꯁꯤꯜꯂꯛꯂꯤ꯫ ꯈꯣꯡꯒꯤ ꯏꯆꯦꯜꯒꯤ ꯈꯣꯟꯖꯦꯜꯁꯨ ꯊꯣꯏꯕꯤꯒꯤ ꯃꯤꯀꯞꯈꯣꯜ ꯇꯥꯕ ꯉꯝꯗ꯭ꯔꯗꯨꯅ ꯑꯍꯣꯏꯅ ꯑꯗꯨꯝ ꯃꯈꯣꯜ ꯊꯣꯛꯅ ꯆꯦꯜꯂꯤ꯫ ꯀꯧꯖꯦꯡ ꯍꯔꯥꯎ ꯀꯌꯥꯁꯨ ꯎꯄꯥꯏ ꯂꯩꯇ꯭ꯔꯕꯤ ꯃꯍꯥꯛꯀꯤ ꯃꯤꯀꯞꯈꯣꯜꯗꯨꯗ ꯇꯦꯡꯊꯥ ꯇꯦꯡꯊꯥ ꯀꯞꯄꯒꯨꯝ ꯉꯪꯂꯤ꯫ ꯃꯈꯣꯏꯒꯤ ꯑꯄꯥꯝꯕ ꯐꯪꯂꯕ ꯃꯇꯨꯡꯗꯒꯤꯗꯤ ꯍꯤꯡꯅ ꯊꯝꯂꯕꯗꯤ ꯑꯋꯥꯐꯝꯗ ꯇꯥꯔꯒꯅꯤ ꯈꯟꯗꯨꯅ ꯊꯣꯏꯕꯤꯒꯤ ꯃꯁꯥꯗ ꯏꯜꯂꯛꯄ ꯐꯤ ꯑꯗꯨꯅ ꯃꯉꯛꯁꯝ ꯂꯥꯛꯇꯨꯅ ꯍꯥꯠꯅꯕ ꯍꯣꯠꯅꯔꯤ꯫ ꯎꯄꯥꯏ ꯂꯩꯖꯗ꯭ꯔꯕꯤ ꯊꯣꯏꯕꯤ ꯃꯃꯤꯠꯇ ꯄꯤꯛꯂꯤꯕ ꯃꯆꯥꯊꯣꯏꯒꯤ ꯃꯤꯅꯣꯛ ꯃꯤꯠꯃꯥꯡꯗ ꯎꯔꯛꯂꯤ꯫ ꯃꯄꯨꯔꯣꯏꯕꯁꯨ ꯎꯔꯛꯂꯤ, ꯆꯤꯟꯊꯔꯛꯂꯤ ꯃꯤꯠꯀꯤ ꯄꯤꯔꯥꯡꯁꯨ꯫ ꯃꯍꯥꯛ ꯁꯪꯁꯥꯔ ꯊꯥꯗꯣꯛꯂꯅꯤ ꯍꯥꯏꯕꯒꯤ ꯆꯤꯟꯊꯕ ꯄꯤꯗꯤ ꯅꯠꯇꯦ꯫ ꯃꯍꯥꯛꯀꯤ ꯄꯤꯛꯂꯤꯕꯤ ꯊꯋꯥꯏ ꯃꯆꯥꯗꯨꯁꯨ ꯃꯍꯥꯛꯀꯨꯝ ꯃꯔꯥꯏꯕꯛ ꯊꯤꯔꯅꯤ ꯈꯜꯂꯨꯕꯗꯒꯤ ꯃꯗꯨꯒꯤ ꯄꯤꯔꯥꯡꯅꯤ꯫ ꯃꯈꯣꯡ ꯃꯈꯨꯠ ꯐ꯭ꯔꯤꯡ ꯐ꯭ꯔꯤꯡ ꯀꯥꯎꯔꯝꯂꯒ ꯑꯗꯨꯃꯛ ꯎꯏꯁꯤꯟꯈ꯭ꯔꯦ꯫ ꯄꯨꯟꯁꯤꯒꯤ ꯑꯣꯏꯅ ꯁꯦꯠꯅꯈ꯭ꯔꯦ ꯊꯋꯥꯏ ꯃꯍꯥꯛꯁꯨ ꯍꯛꯆꯥꯡꯗꯒꯤ꯫ ꯃꯄꯨꯔꯣꯏꯕꯒꯤ ꯃꯤꯅꯨꯡꯁꯤꯗꯕꯨ ꯉꯥꯏꯖꯈꯤꯕꯤ ꯃꯅꯦꯝꯅ ꯅꯣꯡꯃꯗꯤ ꯃꯃꯧ ꯑꯣꯏꯅ ꯂꯧꯁꯤꯟꯕꯤꯔꯛꯀꯅꯤ ꯈꯟꯗꯨꯅ ꯈꯥꯡꯂꯛꯈꯤꯕ ꯄꯨꯝꯅꯃꯛ ꯑꯔꯦꯝꯕ ꯇꯥꯈ꯭ꯔꯦ꯫ ꯃꯤꯀꯨꯞꯁꯤꯗ ꯃꯆꯥꯒꯤꯗꯃꯛ ꯈꯥꯡꯂꯛꯈꯤꯕꯅꯤ ꯂꯩꯕꯥꯛ ꯂꯩꯒꯨꯝ꯫ ꯑꯗꯨꯕꯨ ꯂꯩꯔꯥꯡ ꯂꯩꯁꯥꯠ ꯂꯣꯏꯗ꯭ꯔꯤꯉꯩ ꯅꯩꯊꯠꯄꯤꯗꯨꯅ ꯂꯩꯃꯟ ꯆꯜꯍꯟꯕꯤꯈ꯭ꯔꯦ꯫ ꯂꯩꯅꯥ ꯆꯣꯏꯅ ꯇꯥꯔꯕꯤ ꯂꯩꯔꯥꯡꯒ ꯄꯥꯡꯈꯛ ꯑꯣꯏ꯫ ꯊꯋꯥꯏ ꯌꯥꯎꯗ꯭ꯔꯕ ꯍꯛꯆꯥꯡ ꯑꯗꯨꯅ ꯅꯤꯡꯉꯥꯏꯗꯅ ꯇꯥꯗꯨꯅ ꯂꯩꯔꯤ ꯂꯩꯃꯥꯏꯗ ꯐꯤꯕꯝ ꯀꯥꯏꯅ꯫ ꯔꯥꯕꯤꯅꯔꯦ, ꯁꯤꯔꯦ ꯚꯥꯏ, ꯁꯤꯔꯦ ꯌꯥꯔꯦ꯫ ꯁꯝꯁꯟ, ꯑꯗꯨꯗꯤ ꯑꯩꯈꯣꯏ ꯍꯧꯖꯤꯛ ꯀꯔꯤ ꯇꯧꯒꯅꯤ? ꯃꯁꯤ ꯈꯪꯅꯔꯛꯄ ꯇꯥꯔꯕꯗꯤ ꯑꯩꯈꯣꯏꯁꯨ ꯑꯐꯕ ꯑꯣꯏꯔꯣ꯫ ꯇꯣꯝꯄꯣꯛ ꯍꯥꯏꯔꯦ, ꯍꯦꯔꯥ ꯅꯨꯄꯥꯅꯕꯨ ꯀꯅꯥꯅ ꯈꯪꯗꯣꯏꯅꯣ? ꯑꯗꯨꯝ ꯂꯪꯊꯣꯛꯑꯝꯃꯣ꯫ ꯔꯥꯕꯤꯅ, ꯃꯗꯨ ꯌꯥꯔꯣꯏ ꯚꯥꯏ, ꯇꯧꯔꯤꯕ ꯊꯕꯛꯁꯦ ꯐꯥꯒꯤ ꯅꯠꯇꯦ꯫ ꯁꯝꯁꯟꯅ, ꯂꯥꯛꯑꯣ ꯄꯥꯏꯔꯣꯁꯦ, ꯑꯁꯤꯒꯤ ꯂꯧꯈꯣꯡꯁꯤꯗ ꯍꯦꯛꯇ ꯐꯝꯖꯤꯜꯂꯝꯃꯁꯦ꯫ ꯇꯣꯝꯄꯣꯛꯅ, ꯃꯗꯨꯅ ꯐꯔꯦ꯫ ꯉꯥꯏꯈꯣ ꯚꯥꯏ, ꯂꯩꯔꯝꯃꯨ꯫ ꯄ꯭ꯔꯞ ꯆꯦꯟꯈꯤꯗꯨꯅ ꯃꯈꯣꯏꯅ ꯒꯥꯔꯤ ꯈꯥꯝꯃꯤꯕ ꯂꯝꯕꯤ ꯑꯗꯨ ꯑꯗꯨꯋꯥꯏꯗꯒꯤ ꯇꯥꯔꯝꯕ ꯅꯨꯡ ꯈꯔ ꯆꯥꯎꯕ ꯑꯃ ꯄꯨꯗꯨꯅ ꯂꯥꯛꯂꯤ꯫ ꯁꯝꯁꯟ ꯍꯪꯉꯤ, ꯚꯥꯏ ꯀꯩꯗꯧꯗꯣꯏꯅꯣ ꯑꯗꯨꯅ? ꯇꯣꯝꯄꯣꯛꯅ ꯈꯨꯝꯃꯦ, ꯅꯪꯁꯦ ꯁꯤꯡꯗꯦꯍꯦ, ꯏꯁꯤꯡꯗꯗꯤ ꯐꯨꯝꯕꯁꯨ ꯌꯥꯔꯣꯏ, ꯇꯥꯎꯈꯠꯂꯛꯀꯅꯤ꯫ ꯑꯗꯨꯅ ꯅꯨꯡꯁꯦ ꯃꯈ꯭ꯋꯥꯡꯗ ꯀꯤꯔꯒ ꯊꯥꯗꯈ꯭ꯔꯁꯦ ꯇꯥꯎꯈꯠꯂꯛꯇꯅꯕ꯫ ꯔꯥꯕꯤꯅ, ꯍꯣꯏ ꯑꯗꯨꯅ ꯐꯔꯦ꯫ ꯄꯥꯈꯠꯄꯁꯨ ꯄꯣꯛꯏ ꯃꯈꯣꯏ ꯍꯨꯝꯃꯛ꯫ ꯚꯥꯏ, ꯁꯦ ꯃꯥꯅ ꯏꯜꯂꯛꯄ ꯐꯤꯁꯦ ꯁꯤꯅ ꯍꯦꯛꯇ ꯀꯤꯁꯜꯂꯁꯦ ꯅꯨꯡꯗꯣ꯫ ꯌꯥꯔꯦ ꯌꯥꯔꯦ, ꯁꯦ ꯄꯥꯏꯔꯣ, ꯄꯨꯁꯤꯜꯂꯁꯦ ꯂꯧꯈꯣꯡ ꯃꯅꯥꯛꯇ꯫ ꯔꯥꯕꯤꯅ ꯍꯥꯏꯔꯦ, ꯍꯥꯏꯐꯦꯠꯇꯤ ꯂꯨꯝꯃꯤꯍꯦ ꯃꯁꯤꯁꯨ꯫ ꯑꯁꯨꯝꯅ ꯃꯈꯣꯏ ꯍꯨꯝꯅ ꯊꯣꯏꯕꯤꯒꯤ ꯊꯋꯥꯏ ꯌꯥꯎꯗ꯭ꯔꯕ ꯍꯛꯆꯥꯡ ꯑꯗꯨꯕꯨ ꯂꯧꯈꯣꯡꯗ ꯊꯥꯗꯗꯨꯅ ꯊꯝꯂꯝꯃꯦ꯫ ꯃꯈꯣꯏ ꯍꯨꯝꯁꯨ ꯍꯟꯅ ꯌꯦꯡꯂꯨꯕ ꯇꯧꯗꯨꯅ ꯍꯟꯅꯔꯛꯂꯦ ꯒꯥꯔꯤ ꯃꯈꯣꯡ ꯇꯝꯅ꯫ ꯊꯣꯏꯕꯤꯅ ꯂꯩꯔꯛꯄ ꯄꯣꯠ ꯆꯩꯁꯤꯡꯁꯨ ꯂꯣꯏꯅꯃꯛ ꯂꯪꯊꯣꯛꯑꯝꯃꯤ ꯃꯆꯣꯏ ꯃꯆꯣꯏ꯫
ꯃꯤꯅꯨꯡꯁꯤ ꯃꯆꯦꯠ ꯑꯃꯠꯇ ꯌꯥꯎꯗꯅ ꯅꯨꯄꯤ ꯑꯣꯏꯕꯤꯕꯨ ꯉꯝꯃꯦ ꯍꯥꯏꯗꯨꯅ ꯈꯨꯗꯨꯝ ꯆꯟꯕꯤꯈ꯭ꯔꯦ꯫ ꯑꯁꯣꯝꯗꯅ ꯀꯝꯗꯧꯔꯤ? ꯕꯤꯁꯣ ꯂꯝꯕꯤꯗ ꯊꯣꯛꯇꯨꯅ ꯊꯣꯏꯕꯤꯕꯨ ꯉꯥꯏꯔꯤ꯫ ꯂꯥꯛꯃꯟꯗꯕꯗꯨꯗ ꯕꯤꯁꯣ ꯄꯥꯈꯠꯄ ꯐꯥꯎꯔꯝꯃꯤ꯫ ꯏꯃꯨꯡꯗ ꯑꯃꯨꯛ ꯆꯪꯉꯤ, ꯀꯣꯟꯊꯣꯡꯗ ꯑꯃꯨꯛ ꯊꯣꯛꯑꯦ꯫ ꯃꯊ꯭ꯋꯥꯏꯁꯨ ꯋꯥꯕ ꯁꯨꯝ ꯍꯦꯜꯂꯛꯈꯤ꯫ ꯕꯤꯁꯣ ꯃꯥꯡꯒꯣꯜ ꯃꯆꯤ ꯑꯃꯗ ꯇꯨꯃꯤꯟ ꯇꯥꯁꯤꯟꯗꯨꯅ ꯐꯝꯂꯤ꯫ ꯋꯥꯈꯜꯁꯨ ꯃꯣꯟ ꯃꯣꯟ ꯈꯜꯂꯛꯈꯤ꯫ ꯀꯩꯗꯧꯔꯕꯖꯥꯠꯅꯣ? ꯑꯁꯨꯛ ꯊꯦꯡꯉꯁꯤꯐꯥꯎ ꯍꯜꯂꯛꯇ꯭ꯔꯤꯁꯤꯕꯣ? ꯃꯍꯥꯛꯄꯨ ꯑꯩꯉꯣꯟꯗ ꯋꯥꯔꯧꯈ꯭ꯔꯕꯖꯥꯠꯂ? ꯅꯠꯇꯦ, ꯃꯍꯥꯛꯅ ꯑꯩꯕꯨ ꯋꯥꯔꯧꯔꯕꯁꯨ ꯄꯤꯛꯂꯤꯕ ꯃꯆꯥꯁꯤꯒꯤ ꯈꯜꯂꯒ ꯃꯍꯥꯛ ꯁꯣꯏꯗꯅ ꯍꯜꯂꯛꯀꯅꯤ꯫ ꯑꯗꯨꯕꯨ ꯃꯇꯝꯁꯤꯗꯤ ꯐꯅ ꯊꯦꯡꯂꯦꯗ꯫ ꯃꯍꯥꯛ ꯀꯥꯏꯗ ꯂꯩꯔꯝꯒꯅꯤ? ꯕꯤꯁꯣ ꯃꯊꯟꯗ ꯋꯥꯍꯪ ꯀꯌꯥ ꯍꯪꯖꯔꯛꯀꯦ꯫ ꯑꯗꯨꯕꯨ ꯄꯥꯎꯈꯨꯝꯁꯨ ꯋꯥꯍꯪꯁꯤꯡ ꯑꯗꯨꯒ ꯈꯦꯟꯅꯕ ꯀꯔꯤꯁꯨ ꯐꯪꯈꯤꯗꯦ꯫ ꯕꯤꯁꯣ ꯐꯝꯂꯝꯕꯗꯒꯤ ꯐꯨꯛ ꯍꯧꯒꯠꯇꯨꯅ, ꯑꯩ ꯁꯨꯃꯥꯏꯅ ꯂꯩꯕꯒꯤ ꯃꯇꯝ ꯅꯠꯇꯦ꯫ ꯑꯩ ꯊꯣꯏꯕꯤꯕꯨ ꯐꯪꯅꯕ ꯊꯤꯒꯅꯤ꯫ ꯋꯥꯁꯦ ꯍꯥꯏꯗꯨꯅ ꯑꯉꯥꯎꯕ ꯑꯃꯒꯨꯝ ꯃꯁꯝ ꯃꯅꯥ ꯏꯐꯥ ꯐꯥꯗꯨꯅ ꯃꯆꯤꯟꯗꯁꯨ ꯃꯨꯔꯨꯝ ꯃꯨꯔꯨꯝ ꯁꯣꯟꯗꯨꯅ ꯃꯥꯡꯒꯣꯟꯗꯒꯤ ꯈꯣꯡꯀꯥꯞ ꯑꯃꯅꯤ ꯀꯥꯈꯠꯂꯛꯄꯗ ꯃꯃꯥꯅ ꯀꯧꯔꯛꯂꯝꯃꯤ꯫ ꯕꯤꯁꯣ! ꯕꯤꯁꯣ ꯊꯥꯡꯂꯝꯕ ꯈꯣꯡꯊꯥꯡ ꯆꯞ ꯂꯦꯞꯇꯨꯅ ꯇꯥꯏ꯫ ꯃꯦꯝꯆꯥꯅ ꯍꯥꯏꯔꯦ, ꯍꯩ! ꯅꯪꯕꯨ ꯀꯗꯥꯏꯗ ꯆꯠꯀꯦ ꯍꯥꯏꯕꯅꯣꯅꯦ? ꯊꯤꯔꯨꯅꯨ, ꯃꯗꯨꯒꯤ ꯅꯨꯄꯤꯗꯣ ꯈꯪꯂꯕꯅꯤ꯫ ꯑꯩꯅ ꯅꯨꯄꯥ ꯑꯇꯣꯞꯄ ꯑꯃꯗ ꯆꯦꯜꯂꯝꯃꯅꯤꯅꯦ ꯏꯕꯨꯡꯉꯣ꯫ ꯀꯌꯥ ꯃꯊꯣꯡ ꯆꯥꯕ ꯅꯨꯄꯤ ꯅꯠꯇꯦ꯫ ꯃꯥꯒꯤꯗꯃꯛ ꯏꯆꯥꯅ ꯋꯥꯗꯧꯕ ꯅꯠꯇꯦ꯫ ꯂꯥꯛꯑꯣ, ꯆꯥꯛꯁꯦ ꯆꯥꯊꯣꯛꯅꯕ ꯇꯧꯔꯁꯤ ꯂꯥꯛꯑꯣ꯫ ꯃꯆꯥꯅꯨꯄꯤ ꯑꯄꯤꯛꯄ ꯑꯃ ꯂꯩꯍꯧꯔꯦ ꯍꯥꯏꯕꯒ ꯈꯜꯂꯝꯗꯧꯕ ꯅꯨꯄꯤ ꯅꯠꯇꯦ꯫ ꯏꯕꯨꯡꯉꯣ, ꯈꯜꯂꯨꯔꯅꯨ, ꯂꯥꯛꯑꯣꯁꯦ꯫ ꯀꯔꯤ? ꯑꯩꯒꯤ ꯊꯣꯏꯕꯤꯅꯕꯨ ꯃꯆꯥ ꯅꯨꯡꯁꯤꯔꯝꯂꯣꯏ ꯍꯥꯏꯕ? ꯑꯩ ꯊꯥꯖꯗꯦ꯫ ꯃꯍꯥꯛ ꯁꯣꯏꯗꯅ ꯈꯨꯗꯣꯡ ꯊꯤꯔꯝꯂꯅꯤ꯫ ꯏꯃꯥ, ꯑꯩ ꯃꯥꯕꯨ ꯀꯥꯎꯕ ꯉꯝꯂꯣꯏ꯫ ꯑꯁꯨꯝꯅ ꯕꯤꯁꯣ ꯃꯕꯨꯛꯅꯤꯡ ꯅꯨꯡꯁꯤꯔꯛꯇꯨꯅ ꯃꯤꯠꯂꯨ ꯑꯅꯤꯗꯒꯤ ꯄꯤꯔꯥꯡ ꯆꯦꯟꯊꯔꯛꯇꯨꯅ ꯀꯞꯂꯤ꯫ ꯀꯞꯄꯗꯣ ꯐꯠꯊꯣꯛꯂꯒ ꯕꯤꯁꯣ ꯀꯣꯟꯗꯣꯡꯂꯣꯝꯗ ꯆꯦꯟꯊꯣꯔꯛꯈꯤ꯫ ꯈꯪꯍꯧꯗꯅ ꯒꯥꯔꯤ ꯑꯃ ꯂꯝꯕꯤꯗ ꯂꯥꯛꯄꯗ ꯎꯕꯗ ꯕꯤꯁꯣ ꯍꯔꯥꯎꯖꯔꯝꯃꯤ꯫ ꯒꯥꯔꯤꯗꯨꯁꯨ ꯁꯨꯝ ꯅꯛꯁꯤꯜꯂꯛꯈꯤ꯫ ꯕꯤꯁꯣꯒꯤ ꯃꯄꯥ ꯌꯧꯔꯛꯄꯗ ꯒꯥꯔꯤ ꯑꯗꯨ ꯈꯥꯝꯗꯨꯅ ꯕꯤꯁꯣꯅ ꯍꯥꯏꯔꯦ, ꯊꯣꯏꯕꯤ, ꯑꯩ ꯅꯪ ꯉꯥꯏꯔꯝꯃꯤꯅꯦ꯫ ꯊꯣꯏꯕꯤ! ꯒꯥꯔꯤꯗꯨꯗ ꯀꯣꯏꯆꯦꯟ ꯆꯦꯟꯗꯨꯅ ꯌꯦꯡꯂꯤ꯫ ꯑꯗꯨꯕꯨ ꯊꯣꯏꯕꯤꯗꯤ ꯌꯥꯎꯔꯝꯗ꯭ꯔꯦ꯫ ꯒꯥꯔꯤꯗꯨ ꯇꯣꯝꯄꯣꯛꯀꯤ ꯒꯥꯔꯤ ꯑꯣꯏꯔꯝꯈꯤ꯫ ꯇꯣꯝꯄꯣꯛꯅ, ꯀꯩꯗꯧꯕ ꯌꯥꯎꯔꯒꯦ ꯏꯇꯥꯎ? ꯊꯣꯏꯕꯤꯕꯨ ꯀꯥꯏ ꯆꯠꯈꯤꯒꯦ? ꯚꯥꯏ, ꯊꯣꯏꯕꯤꯗꯣ ꯀꯩꯊꯦꯜ ꯀꯥꯅꯤ ꯆꯠꯈꯤꯕꯗꯒꯤ ꯍꯧꯖꯤꯛ ꯐꯥꯎꯕ ꯍꯜꯂꯛꯇ꯭ꯔꯦ꯫ ꯅꯈꯣꯏ ꯀꯩꯊꯦꯜꯗ ꯃꯥꯕꯨ ꯎꯔꯝꯗ꯭ꯔꯣ? ꯁꯦ ꯑꯝꯇ ꯍꯥꯏꯌꯣ꯫ ꯌꯥꯝ ꯄꯥꯈꯠꯅ ꯑꯉꯥꯎꯕ ꯑꯃꯒꯨꯝ ꯄꯪꯍꯪꯗ ꯍꯪꯂꯤ꯫ ꯔꯥꯕꯤꯅ, ꯀꯩꯅꯣ ꯑꯉꯥꯎꯕꯒꯤ ꯇꯥꯏꯞꯇ ꯃꯊꯣꯡꯁꯨ ꯈꯪꯗꯕ ꯅꯨꯄꯤꯗꯨꯒꯤꯗꯃꯛꯇ ꯏꯇꯥꯎꯅ ꯑꯗꯨꯃꯥꯏꯅ ꯇꯧꯕꯗꯣ ꯄꯛꯆꯗꯦꯀꯣ? ꯔꯥꯕꯤꯒꯤ ꯋꯥꯍꯩꯗꯨ ꯇꯥꯕꯗ ꯕꯤꯁꯣ ꯑꯁꯥꯎꯕꯅ ꯃꯩ ꯍꯧꯔꯗꯨꯅ ꯒꯥꯔꯤꯗ ꯇꯣꯡꯂꯝꯕ ꯔꯥꯕꯤꯒꯤ ꯒꯜꯂꯥ ꯄꯥꯏꯗꯨꯅ ꯆꯤꯡꯊꯩ꯫ ꯕꯤꯁꯣꯅ ꯔꯥꯕꯤꯒꯤ ꯃꯃꯥꯏꯗꯨꯗ ꯈꯨꯄꯥꯛꯅ 3-4ꯔꯛ ꯊꯥꯖꯤꯜꯂꯤ꯫ ꯔꯥꯕꯤꯅ ꯈꯨꯠ ꯍꯟꯒꯦ ꯇꯧꯔꯛꯄꯗ ꯇꯣꯝꯄꯣꯛ ꯑꯃꯗꯤ ꯁꯝꯁꯟ ꯀꯨꯝꯂꯛꯇꯨꯅ ꯈꯥꯝꯂꯝꯃꯤ꯫ ꯔꯥꯕꯤ ꯕꯤꯁꯣꯗ ꯈꯥꯟꯅ ꯌꯦꯡꯂꯝꯃꯒ ꯀꯔꯦꯝꯅꯕ ꯃꯤꯅꯣꯛ ꯑꯃ ꯅꯣꯛꯂꯝꯃꯒ ꯅꯣꯛꯇꯨꯅ ꯒꯥꯔꯤꯗꯣ ꯊꯧꯗꯨꯅ ꯆꯠꯈꯤ꯫ ꯃꯁꯛꯁꯤꯒ ꯇꯧꯔꯤꯁꯤ ꯌꯦꯡꯉꯨꯅꯦ꯫ ꯇꯟꯖꯥ ꯑꯗꯨꯗ ꯈꯪꯍꯧꯗꯅ ꯅꯣꯡ ꯁꯨꯈꯥꯛ ꯂꯥꯎꯕ ꯇꯧꯗꯨꯅ ꯊꯤꯂꯤ ꯆꯨꯔꯛꯂꯤ꯫ ꯕꯤꯁꯣ ꯀꯣꯟꯊꯣꯡ ꯃꯄꯥꯜꯗ ꯍꯧꯔꯤꯕ ꯎꯄꯥꯝꯕꯤ ꯑꯗꯨꯗ ꯉꯥꯊꯗꯨꯅ ꯐꯝꯂꯤ꯫ ꯃꯤꯠꯂꯨ ꯄꯤꯔꯥꯡꯁꯨ ꯂꯦꯞꯄ ꯂꯩꯇꯅ ꯆꯤꯟꯊꯔꯛꯂꯤ꯫ ꯉꯥꯏꯍꯥꯛꯀꯤ ꯃꯇꯨꯡ, ꯗꯗꯥ, ꯑꯩ ꯂꯥꯛꯑꯦ, ꯍꯧꯒꯠꯂꯣ꯫ ꯕꯤꯁꯣ ꯃꯃꯤꯠꯇꯣ ꯐꯥꯛꯂꯤ ꯄꯥꯡꯊꯣꯔꯛꯄꯗ ꯊꯣꯏꯕꯤꯅ ꯃꯃꯥꯡꯗ ꯂꯦꯞꯇꯨꯅ ꯂꯩꯔꯝꯕꯗꯣ ꯎꯕꯗ ꯑꯗꯨꯛꯀꯤ ꯃꯇꯤꯛ ꯍꯔꯥꯎꯖꯔꯝꯃꯤ꯫ ꯅꯍꯥꯟ ꯃꯈꯩ ꯎꯕ ꯊꯣꯏꯕꯤꯒꯤ ꯃꯥꯏꯊꯣꯡꯗꯒꯤ ꯉꯁꯤ ꯎꯔꯤꯕ ꯊꯣꯏꯕꯤꯒꯤ ꯃꯥꯏꯊꯣꯡ ꯑꯁꯤꯅ ꯀꯌꯥꯗ ꯄꯨꯛꯅꯤꯡ ꯍꯨꯅ ꯐꯖꯔꯤꯕ! ꯕꯤꯁꯣꯁꯨ ꯉꯥꯏꯍꯥꯛꯇꯤ ꯃꯃꯤꯠ ꯀꯨꯞꯇꯅ ꯌꯦꯡꯖꯔꯤ꯫ ꯕꯤꯁꯣꯅ, ꯊꯣꯏꯕꯤ, ꯅꯪꯉꯣꯟꯗ ꯑꯩ ꯑꯃꯨꯛ ꯍꯟꯅ ꯋꯥꯍꯜꯂꯔꯣꯏ꯫
ꯊꯣꯏꯕꯤ ꯅꯪꯕꯨ ꯉꯁꯥꯏꯗꯒꯤ ꯉꯥꯏꯔꯝꯃꯤꯅꯤ ꯂꯥꯛꯑꯣ ꯆꯪꯉꯁꯤ ꯊꯣꯏꯕꯤꯅ ꯈꯨꯝꯃꯦ ꯌꯥꯝ ꯅꯨꯡꯁꯤꯀꯣ ꯉꯁꯤꯗꯤ ꯗꯗꯥꯁꯦ ꯑꯗꯣ ꯁ꯭ꯋꯥꯏꯗ ꯉꯥꯏꯍꯥꯛ ꯐꯝꯈꯤꯁꯦ ꯗꯗꯥ ꯑꯩ ꯏꯆꯥ ꯊꯣꯏꯗꯣ ꯌꯥꯝ ꯎꯅꯤꯡꯉꯤ ꯃꯃꯥ ꯑꯩ ꯎꯗꯕꯗ ꯁꯣꯏꯗꯅ ꯀꯞꯄꯝꯃꯅꯤ ꯃꯕꯨꯛ ꯂꯥꯝꯃꯝꯒꯅꯤ ꯑꯝꯇ ꯄꯨꯊꯣꯛꯄꯤꯔꯣ ꯑꯁ ꯅꯪꯁꯨ ꯍꯅꯨꯊꯪꯁꯤꯗ 이몽ꯗ ꯀꯣꯛ ꯆꯪꯉꯒ ꯋꯥꯔꯤ ꯐꯖꯅ ꯁꯥꯟꯅꯕ ꯌꯥꯕꯁꯤꯗꯀꯣ ꯑꯁꯨꯝꯅ ꯊꯣꯏꯕꯤꯒꯤ ꯈꯖꯥꯏꯗ ꯈꯨꯠꯆꯞꯄꯤꯅ ꯆꯞꯄꯤ ꯅꯥꯏꯌꯦ ꯀꯩꯅꯣ ꯉꯥꯎꯔꯕꯗꯥ ꯆꯠꯂꯣ ꯑꯝꯇ ꯂꯧꯊꯣꯔꯛꯑꯣꯕ ꯌꯥꯝ ꯎꯅꯤꯡꯉꯦꯕ ꯁꯦꯕ ꯍꯣꯏ ꯍꯣꯏ ꯅꯅꯥꯏ ꯑꯩ ꯂꯧꯊꯣꯛꯆꯔꯒꯦ ꯂꯩꯕꯤꯔꯝꯃꯨ ꯑꯁꯨꯝꯅ ꯕꯤꯁꯣ ꯃꯌꯨꯝꯗ ꯆꯦꯟꯁꯤꯟꯈꯤꯔꯝꯃꯤ ꯑꯗꯨꯒ ꯑꯉꯥꯡ ꯑꯗꯨ ꯄꯝꯗꯨꯅ ꯄꯨꯊꯣꯔꯛꯑꯦ ꯌꯥ ꯇꯣ ꯌꯥ ꯑꯉꯥꯡ ꯑꯗꯨ ꯂꯛꯅꯗꯨꯅ ꯍꯥꯏꯔꯦ ꯊꯣꯏꯕꯤ ꯌꯦꯡꯉꯨ ꯇꯨ ꯄꯨꯔꯛꯑꯦ ꯀꯔꯥꯏꯅꯣ ꯁꯠ ꯄꯨꯔꯛꯑꯣ ꯋꯥꯁꯦ ꯍꯥꯏꯗꯨꯅ ꯕꯤꯁꯣꯒꯤ ꯃꯈꯨꯠꯇꯒꯤ ꯑꯉꯥꯡ ꯑꯗꯨ ꯃꯨꯟꯗꯨꯅ ꯅꯨꯡꯁꯤꯅ ꯃꯔꯥꯏꯕꯛꯇ ꯆꯨꯞꯆꯔꯤ ꯕꯤꯁꯣꯅ ꯅꯪꯉꯔꯣꯏꯗꯣꯏ ꯃꯇꯥꯒꯨꯝꯅ ꯃꯁꯤ ꯅꯨꯄꯤꯁꯤꯗꯤ ꯍꯣ ꯉꯥꯏꯉꯝꯗꯕꯗꯣ ꯕꯤꯁꯣꯅ ꯈꯨꯝꯃꯦ ꯌꯥꯝ ꯈꯜꯂꯛꯆꯕꯗꯣ ꯊꯣꯏꯕꯤꯅ ꯑꯃꯨꯛꯁꯨ ꯈꯨꯝꯃꯦ ꯌꯥꯝ ꯅꯨꯡꯁꯤꯖꯕꯗꯣ ꯃꯈꯣꯏ ꯑꯅꯤ ꯄꯨꯟꯅ ꯅꯣꯛꯃꯤꯟꯅꯩ ꯗꯗꯥ ꯏꯆꯥ ꯊꯣꯏꯁꯦ ꯅꯨꯡꯁꯤꯗ꯭ꯔꯥ ꯏꯆꯥꯅꯤ ꯀꯩꯅꯣ ꯀꯩꯗꯧꯕꯒꯤ ꯅꯨꯡꯁꯤꯔꯣꯏꯗꯣꯏꯅꯣ ꯗꯗꯥ ꯀꯔꯤꯒꯨꯝꯕ ꯑꯩꯅ ꯂꯩꯈꯤꯗꯕ ꯊꯣꯛꯑꯗꯤ ꯏꯆꯥ ꯊꯣꯏꯕꯨ ꯂꯨꯅ ꯇꯧꯕꯤꯌꯨꯀꯣ ꯀꯩꯗꯧꯕꯒꯤ ꯁꯤꯗꯣꯏꯅꯣ ꯑꯗꯨꯝꯅ ꯍꯥꯏꯅꯨ ꯊꯣꯏꯕꯤ ꯅꯪꯁꯤꯗꯤ ꯖꯥꯠ ꯖꯥꯠ ꯌꯥꯝ ꯉꯥꯡꯉꯤ ꯂꯥꯛꯑꯣ ꯆꯪꯉꯁꯦ ꯗꯗꯥ ꯗꯥ ꯅꯨꯡꯁꯤꯕꯧ ꯑꯩꯗꯤ ꯌꯨꯝꯗ ꯆꯪꯕ ꯌꯥꯔꯔꯣꯏꯌꯦ ꯀꯔꯤ ꯍꯥꯏꯕ ꯀꯅꯥꯅ ꯊꯤꯡꯗꯣꯏꯕ ꯑꯩ ꯂꯩꯔꯤꯉꯩꯗ ꯂꯥꯛꯑꯣꯁꯦ ꯀꯥꯔꯟ ꯇꯧꯔꯅꯨ ꯊꯣꯏꯕꯤ ꯏꯃꯥꯗꯣ ꯑꯩ ꯍꯥꯏꯅꯒꯦꯕ ꯀꯩꯝ ꯇꯧꯔꯣꯏꯕ ꯀꯅꯥꯝꯇꯅ ꯊꯤꯡꯕ ꯅꯠꯆꯗꯤꯌꯦ ꯗꯗꯥ ꯑꯩ ꯆꯠꯂꯒꯦꯀꯣ ꯗꯗꯥ ꯑꯩ ꯆꯠꯂꯦꯀꯣ ꯑꯁꯨꯝꯅ ꯍꯥꯏꯔꯝꯂꯒ ꯊꯣꯏꯕꯤ ꯃꯅꯤꯡ ꯁꯨꯝ ꯍꯟꯈꯤꯗꯨꯅ ꯕꯤꯁꯣꯒꯤ ꯃꯤꯃꯥꯡꯗꯒꯤ ꯃꯁꯦꯡ ꯃꯔꯥꯡ ꯑꯣꯏꯅ ꯇꯞꯅ ꯇꯞꯅ ꯑꯁꯨꯝ ꯃꯥꯡꯈꯤ ꯕꯤꯁꯣꯅ ꯊꯣꯏꯕꯤ ꯀꯗꯥꯏꯗꯅꯣ ꯊꯣꯏꯕꯤ ꯗꯥꯒꯤ ꯊꯣꯏꯕꯤ ꯈꯣꯟꯖꯦꯜ ꯍꯧꯅ ꯂꯥꯎꯔꯛꯈꯤ ꯇꯟꯖꯥ ꯑꯗꯨꯗ ꯕꯤꯁꯣ ꯃꯃꯤꯠ ꯈꯪꯄꯥꯡ ꯄꯥꯡꯂꯛꯈꯤ ꯕꯤꯁꯣ ꯄꯨꯡꯉꯛ ꯉꯛꯂꯝꯃꯤ ꯂꯩꯔꯝꯂꯤꯕ ꯃꯇꯧ ꯑꯗꯨꯗ ꯍꯥꯟꯅꯒꯨꯝ ꯎꯄꯥꯝꯕꯤ ꯃꯈꯣꯡ ꯑꯗꯨꯗ ꯐꯝꯗꯨꯅ ꯑꯗꯨꯃꯛ ꯂꯩꯔꯝꯃꯤ ꯅꯣꯡꯅꯁꯨ ꯃꯁꯥ ꯄꯨꯝꯕ ꯄꯨꯡꯂꯨꯞ ꯂꯨꯞꯂꯝꯃꯤ ꯎꯈ꯭ꯔꯤꯕ ꯇꯧꯈ꯭ꯔꯤꯕ ꯃꯌꯥꯝ ꯑꯗꯨ ꯃꯪꯗꯤ ꯈꯪꯂꯛꯄꯗ ꯕꯤꯁꯣ ꯊꯃꯣꯏ ꯀꯥꯏꯈꯤ ꯄꯦꯟꯅ ꯀꯞꯆꯈꯤ ꯊꯣꯏꯕꯤꯕꯨ ꯀꯧꯗꯨꯅ ꯅꯤꯡꯉꯝꯗꯕ ꯀꯌꯥꯒ ꯂꯣꯏꯅꯅ ꯀꯔꯤꯕꯨ ꯊꯣꯛꯂꯝꯒꯗꯕ ꯑꯩꯒꯤ ꯊꯣꯏꯕꯤꯗꯣ ꯑꯁꯨꯝꯅ ꯈꯟꯗꯅ ꯃꯌꯨꯝ ꯇꯝꯅ ꯆꯪꯂꯛꯏ ꯂꯩꯈꯣꯝ ꯂꯩꯅꯥꯡ ꯏꯇꯩ ꯇꯩꯕ ꯃꯈꯩ ꯅꯣꯡꯂꯛꯇꯨꯗ ꯃꯃꯥꯏ ꯅꯣꯟꯊꯗꯨꯅ ꯆꯪꯂꯛꯄꯗ ꯃꯦꯝꯆꯥꯅ ꯃꯉꯣꯟꯗ ꯂꯦꯞꯇꯨꯅ ꯂꯩꯔꯝꯃꯤ ꯃꯦꯝꯆꯥꯅ ꯍꯥꯏꯔꯦ ꯀꯩꯅꯣ ꯏꯃꯥꯒꯤ ꯏꯕꯨꯡꯉꯣ ꯅꯪꯅ ꯇꯧꯔꯤꯕ ꯃꯇꯧꯁꯤꯕꯣ ꯑꯣꯛꯇꯕꯤ ꯃꯆꯥ ꯃꯋꯥ ꯅꯨꯡꯁꯤꯕ ꯈꯪꯗꯕꯤ ꯑꯗꯨꯒꯤꯗꯃꯛ ꯅꯪꯅ ꯀꯔꯤꯒꯤ ꯋꯥꯔꯤꯕꯅꯣ ꯕꯤꯁꯣ ꯃꯃꯥꯅ ꯉꯥꯡꯂꯤꯕꯗꯣ ꯇꯥꯗꯦ ꯋꯥꯈꯜ ꯑꯃꯗ ꯋꯥ ꯃꯆꯦꯠ ꯑꯃꯠꯇ ꯈꯨꯝꯂꯝꯗꯅ ꯃꯥꯒꯤ ꯀꯥꯗ ꯇꯨꯃꯤꯟ ꯆꯪꯈꯤ ꯕꯤꯁꯣꯅ ꯆꯪꯂꯛꯄꯗ ꯃꯥꯒꯤ ꯐꯃꯨꯡꯗ ꯃꯆꯥꯅꯨꯄꯤꯅ ꯁꯥꯟꯅꯗꯨꯅ ꯂꯩꯔꯤꯕ ꯑꯗꯨ ꯎꯔꯨꯕꯗ ꯕꯤꯁꯣ ꯃꯄꯤ ꯇꯩꯊꯣꯛꯇꯨꯅ ꯃꯆꯥꯅꯨꯄꯤꯕꯨ ꯄꯝꯈꯠꯇꯨꯅ ꯅꯨꯡꯁꯤꯅ ꯀꯣꯟꯕꯤꯔꯝꯃꯤ ꯆꯨꯞꯄꯤꯔꯝꯃꯤ ꯉꯥꯏꯍꯥꯛꯀꯤ ꯃꯇꯨꯡ ꯃꯆꯥꯅꯨꯄꯤꯕꯨ ꯀꯣꯟꯗꯨꯅ ꯂꯩꯔꯝꯂꯒ ꯃꯄꯥ ꯃꯆꯥ ꯑꯗꯨꯃꯛ ꯇꯨꯝꯊꯈ꯭ꯔꯦ ꯑꯍꯤꯡꯗꯨꯃꯁꯨ ꯍꯧꯈ꯭ꯔꯦ ꯑꯁꯨꯝꯅ ꯍꯧꯈꯤꯕꯅ ꯅꯨꯃꯤꯠ ꯅꯤꯅꯤ ꯍꯨꯝꯅꯤ ꯁꯨꯔꯕ ꯐꯥꯎꯕꯗ ꯊꯣꯏꯕꯤꯒꯤ ꯃꯋꯥ ꯃꯄꯥꯎ ꯑꯃꯠꯇ ꯇꯥꯕ ꯐꯪꯈꯤꯗꯦ ꯕꯤꯁꯣ ꯈꯕꯔꯗꯁꯨ ꯍꯥꯞꯈꯤ ꯑꯗꯨꯕꯨ ꯄꯥꯎꯗꯤ ꯑꯃꯠꯇ ꯐꯪꯗꯦ ꯍꯧꯈ꯭ꯔꯕ ꯊꯧꯗꯣꯛꯁꯤꯡꯕꯨ ꯅꯤꯡꯁꯤꯡꯗꯨꯅ ꯅꯤꯡꯉꯝꯗꯕ ꯀꯌꯥꯅ ꯃꯩꯔꯤ ꯊꯣꯛꯅ ꯆꯥꯛꯂꯤ ꯊꯃꯣꯏꯅꯨꯡꯗ ꯑꯁꯣꯝꯗꯅ ꯔꯥꯕꯤ ꯇꯣꯝꯄꯣꯛ ꯁꯝꯁꯟ ꯃꯈꯣꯏ ꯄꯨꯂꯞ ꯄꯨꯟꯗꯨꯅ ꯌꯨ ꯊꯛꯇꯨꯅ ꯋꯥꯔꯤ ꯁꯥꯔꯤ ꯃꯈꯣꯏꯅ ꯑꯁꯨꯝ ꯋꯥꯔꯤ ꯇꯧꯔꯝꯕꯗꯒꯤ ꯆꯞ ꯂꯦꯞꯂꯒ ꯔꯥꯕꯤꯅ ꯍꯥꯏꯔꯤ ꯀꯔꯤ
ꯍꯧꯖꯤꯛꯇꯕꯨ ꯅꯤꯡꯁꯤꯡꯂꯛꯏꯅꯦ ꯀꯔꯤ ꯃꯥꯅ ꯍꯥꯏꯔꯝꯕꯗꯨꯕꯨ ꯅꯈꯣꯏꯅ ꯑꯩꯕꯨ ꯍꯥꯠꯈꯤꯕ ꯌꯥꯏ ꯑꯗꯨꯕꯨ ꯅꯣꯏꯕꯨꯗꯤ ꯂꯦꯝꯅ ꯊꯥꯔꯣꯏ ꯑꯁꯤ ꯅꯠꯇ꯭ꯔꯅꯦ ꯃꯥꯅ ꯍꯥꯏꯔꯝꯕꯗꯨꯕꯣ ꯇꯣꯝꯄꯣꯛꯅ ꯈꯨꯝꯃꯤ ꯍꯣꯏꯅꯦ ꯅꯨꯃꯤꯠꯇꯨꯗ ꯕꯤꯁꯣꯅ ꯊꯣꯏꯕꯤ ꯉꯥꯏꯔꯝꯕꯗꯣ ꯐꯪꯒꯅꯦꯕ ꯁꯣꯏꯗꯅ ꯐꯪꯒꯅꯤ ꯑꯣ ꯅꯨꯡꯁꯤꯗꯀꯣ ꯊꯣꯏꯕꯤ ꯅꯨꯡꯁꯤ ꯊꯣꯏꯕꯤ ꯑꯁ ꯚꯥꯏ ꯍꯥꯏꯖꯜꯂꯣ ꯀꯥꯟꯅꯗꯦ ꯁꯝꯁꯟꯅ ꯉꯥꯏꯈꯣ ꯅꯣꯏ ꯋꯥꯔꯤꯗꯣ ꯇꯨ ꯑꯥꯗ ꯂꯞꯇꯛ ꯂꯥꯛꯏꯁꯤꯕꯨ ꯕꯤꯁꯣ ꯅꯠꯇ꯭ꯔꯣ ꯃꯥꯅꯤꯗ ꯔꯥꯕꯤꯅ ꯈꯨꯝꯃꯦ ꯂꯥꯛꯆꯁꯅꯨꯅꯦ ꯊꯣꯏꯕꯤ ꯂꯩꯇꯕꯗ ꯂꯩꯐꯝ ꯈꯪꯂꯝꯃꯔꯣꯏ ꯐꯨꯜ ꯄꯤꯊꯛꯑꯒ ꯍꯦꯛꯇ ꯊꯥꯈ꯭ꯔꯁꯤ ꯕꯤꯁꯣ ꯃꯈꯣꯏꯒꯤ ꯃꯅꯥꯛ ꯇꯝꯅ ꯁꯨꯝ ꯆꯪꯁꯤꯜꯂꯛꯑꯦ ꯁꯝꯁꯟꯅ ꯀꯧꯏ ꯏꯇꯥꯎ ꯕꯤꯁꯣ ꯂꯥꯛꯑꯣ ꯅꯨꯡꯉꯥꯏꯊꯣꯛꯁꯤ ꯂꯥꯛꯑꯣ ꯕꯤꯁꯣꯅ ꯍꯥꯏꯔꯦ ꯏꯇꯥꯎꯁꯥ ꯅꯍꯥꯟ ꯅꯨꯃꯤꯗꯥꯡꯒꯤꯗꯣ ꯁꯥꯎꯅꯨꯀꯣ ꯑꯩ ꯁꯥꯎꯅꯤꯡꯕꯒ ꯅꯨꯡꯉꯥꯏꯇꯕꯒ ꯄꯨꯟꯗꯨꯅ ꯇꯧꯈꯤꯕꯅꯤ ꯔꯥꯕꯤꯅ ꯈꯨꯝꯃꯤ ꯀꯗꯥꯏꯗꯒꯤ ꯑꯗꯨꯗꯤ ꯑꯩꯈꯣꯏꯅ ꯂꯥꯟꯕꯅꯤ ꯏꯇꯥꯎ ꯍꯤꯗꯥꯛ ꯈꯔ ꯉꯥꯎꯕꯗꯨꯗ ꯑꯩꯈꯣꯏꯁꯨ ꯄꯉꯥꯡ ꯍꯦꯛ ꯉꯥꯡꯈ꯭ꯔꯦ ꯑꯗꯨꯅꯅꯤ ꯕꯤꯁꯣꯅ ꯍꯪꯉꯦ ꯑꯗꯨꯏ ꯅꯨꯃꯤꯠꯇꯣ ꯏꯇꯥꯎꯁꯤꯡꯅ ꯂꯥꯛꯄꯗ ꯊꯣꯏꯕꯤꯕꯨ ꯊꯦꯡꯅꯕꯤꯔꯝꯕ꯭ꯔꯥ ꯏꯇꯥꯎ ꯇꯣꯝꯄꯣꯛꯇꯤ ꯒꯥꯔꯤꯁꯨ ꯆꯠꯄꯅꯤꯅ ꯁꯝꯁꯟꯅ ꯉꯥꯎꯔꯤ ꯍꯥꯏꯔꯤ ꯃꯥꯗꯤ ꯂꯕꯨꯛ ꯁꯝꯁꯟ ꯒ꯭ꯌꯥꯟ ꯂꯥꯛꯑꯦ ꯕꯖꯥꯔꯗ ꯅꯨꯄꯥ ꯑꯃꯒ ꯂꯩꯍꯧꯕ ꯎꯔꯝꯃꯦ ꯃꯕꯨꯡꯂ ꯀꯩꯅꯣ ꯕꯤꯁꯣ ꯁꯝꯁꯟꯒꯤ ꯋꯥꯗꯨ ꯇꯥꯕꯗ ꯁꯥꯎꯅꯤꯡꯂꯝꯃꯤ ꯀꯔꯤꯁꯨ ꯍꯥꯏꯔꯝꯗꯅ ꯐꯨꯛ ꯍꯧꯒꯠꯇꯨꯅ ꯃꯌꯨꯝꯗ ꯂꯥꯛꯑꯦ ꯑꯁꯣꯝꯗꯅ ꯔꯥꯕꯤꯅ ꯐꯖꯩꯍꯦ ꯏꯇꯥꯎ ꯁꯥꯝ ꯅꯪꯅ ꯍꯥꯏꯈ꯭ꯔꯤꯗꯨ ꯑꯗꯨꯕꯨ ꯂꯕꯨꯛ ꯄꯜꯂꯛꯄꯗꯨꯗ ꯑꯩꯗꯤ ꯃꯤꯍꯨꯟꯒ ꯌꯥꯎꯔꯨꯗ꯭ꯔꯦ ꯇꯣꯝꯄꯣꯛꯅ ꯑꯃꯨꯛ ꯈꯨꯝꯃꯤ ꯈꯪꯗ꯭ꯔꯦꯗ ꯑꯩꯗꯤ ꯅꯨꯃꯤꯠꯇꯨꯗꯒꯤ ꯏꯁꯥꯁꯦ ꯀꯩꯅꯣꯝ ꯏꯇꯧ ꯇꯧꯏ ꯌꯨꯝ ꯃꯅꯨꯡꯗ ꯅꯨꯃꯤꯗꯥꯡ ꯂꯩꯕ ꯐꯥꯎ ꯀꯅꯥꯒꯨꯝꯕ ꯑꯃꯅ ꯀꯣꯏꯟ ꯏꯟꯅꯔꯛꯄꯒꯨꯝ ꯇꯧꯗꯨꯅ ꯑꯗꯨꯝ ꯂꯩꯔꯦ ꯁꯝꯁꯟ ꯍꯥꯏꯔꯦ ꯅꯪꯅ ꯍꯥꯏꯔꯕꯅꯤꯅ ꯑꯩꯁꯨ ꯍꯥꯏꯔꯒꯦ ꯏꯇꯥꯎ ꯅꯪꯒ ꯆꯞ ꯃꯥꯟꯅꯩ ꯀꯤꯖꯕ ꯑꯃ ꯍꯦꯛ ꯐꯥꯎꯏ ꯔꯥꯕꯤꯅ ꯑꯃꯨꯛ ꯈꯨꯝꯃꯦ ꯁꯣꯏꯗ꯭ꯔꯦꯗꯅ ꯑꯗꯨꯗꯤ ꯅꯣꯏꯗ ꯅꯠꯇꯦꯅꯦ ꯑꯩꯁꯨꯅꯤꯅꯦ ꯑꯗꯨꯕꯨ ꯕꯨꯠ ꯃꯋꯥ ꯂꯧꯗꯦꯗ ꯃꯈꯣꯏ ꯌꯨꯒꯤ ꯅꯤꯁꯥꯗꯨꯅ ꯀꯅꯥꯁꯨ ꯀꯔꯤꯁꯨ ꯈꯜꯂꯨꯗꯦ ꯇꯣꯝꯄꯣꯛꯅ ꯍꯥꯏꯔꯦ ꯑꯗꯨꯗꯤ ꯍꯣꯔꯦꯟ ꯅꯨꯃꯤꯗꯥꯡꯗꯤ ꯂꯧꯁꯪꯗ ꯆꯥꯛ ꯑꯃ ꯁꯤꯟꯁꯤ ꯑꯗꯨꯒ ꯊꯣꯏꯕꯤ ꯀꯧꯔꯒ ꯃꯈꯣꯏ ꯃꯌꯥꯝ ꯄꯨꯂꯞ ꯅꯣꯛꯇꯨꯅ ꯀꯥꯏꯅꯔꯝꯃꯤ ꯑꯁꯨꯝꯅ ꯃꯈꯣꯏ ꯀꯥꯏꯅꯔꯕ ꯃꯇꯨꯡ ꯅꯨꯃꯤꯠ ꯇꯥꯁꯤꯜꯂꯛꯄꯗ ꯃꯈꯣꯏ ꯍꯨꯝ ꯑꯃꯨꯛ ꯄꯨꯜꯂꯝꯃꯤ ꯑꯗꯨꯒ ꯑꯃꯨꯛ ꯂꯧꯕꯨꯛꯇ ꯂꯩꯕ ꯂꯧꯁꯪ ꯑꯃꯗ ꯃꯈꯣꯏ ꯍꯨꯝ ꯉꯥꯅꯨ ꯑꯃꯒ ꯌꯨ ꯈꯔꯒ ꯄꯨꯔꯛꯂꯤ ꯑꯁꯨꯝꯅ ꯃꯈꯣꯏ ꯂꯧꯁꯪ ꯑꯗꯨ ꯌꯧꯔꯦ ꯔꯥꯕꯤꯅ ꯍꯥꯏꯔꯦ ꯀꯥꯟꯅꯗꯦ ꯄꯦꯛ ꯃꯆꯥ ꯑꯃꯃꯝ ꯆꯤꯡꯁꯤꯗꯅ ꯁꯝꯁꯟꯅ ꯈꯨꯝꯃꯦ ꯑꯁ ꯂꯣꯏꯔ ꯐꯖꯅ ꯇꯧꯔꯁꯤꯕ ꯇꯣꯝꯄꯣꯛꯅ ꯑꯃꯨꯛ ꯈꯨꯝꯃꯦ ꯍꯣꯏꯅꯦ ꯃꯆꯥ ꯑꯃꯃꯝ ꯊꯥꯖꯤꯟꯁꯤ ꯉꯥꯅꯨ ꯁꯦꯝꯕ ꯅꯨꯡꯉꯥꯏꯅꯕ ꯑꯁꯨꯝꯅ ꯃꯈꯣꯏ ꯉꯥꯅꯨꯗꯨ ꯁꯦꯝꯕ ꯍꯧꯔꯦ ꯉꯥꯅꯨ ꯁꯦꯝꯕ ꯂꯣꯏꯔꯗꯨꯅ ꯃꯩ ꯊꯥꯒꯠꯇꯨꯅ ꯊꯣꯡꯅꯕ ꯁꯦꯝ ꯁꯥꯔꯤ ꯃꯈꯣꯏꯅ ꯑꯁꯨꯝ ꯇꯧꯔꯤꯉꯩꯗ ꯅꯨꯃꯤꯠ ꯇꯥꯈꯤꯕꯅ ꯃꯝꯁꯤꯟꯈ꯭ꯔꯦ ꯃꯈꯣꯏ ꯍꯨꯝꯗꯤ ꯑꯀꯤꯕ ꯑꯃꯠꯇ ꯌꯥꯎꯗꯅ ꯃꯝꯃꯦ ꯍꯥꯏꯕꯒꯤ ꯆꯤꯡꯅꯕ ꯑꯃꯠꯇ ꯂꯩꯔꯝꯈꯤꯗꯦ ꯌꯨꯗꯣ ꯄꯤꯠ ꯊꯛꯇꯨꯅ ꯊꯣꯡꯕ ꯍꯧꯔꯦ ꯌꯨꯁꯨ ꯉꯥꯎꯔꯤ ꯇꯧꯅꯔꯛꯂꯦ ꯊꯥꯕꯜꯁꯨ ꯑꯗꯨꯛꯀꯤ ꯃꯇꯤꯛ ꯏꯪꯅ ꯄꯨꯛꯅꯤꯡ ꯍꯨꯅ ꯐꯖꯩ ꯁꯝꯁꯟ ꯍꯥꯏꯔꯦ ꯅꯨꯡꯉꯥꯏꯔꯦ ꯉꯁꯤꯗꯤ ꯑꯁ ꯊꯥꯕꯜꯁꯤꯅ ꯃꯔꯣꯜ ꯑꯃ ꯀꯌꯥꯗ ꯐꯖꯈ꯭ꯔꯕ ꯋꯥ ꯑꯩꯗꯤ ꯋꯥ ꯍꯥꯏꯁꯤꯅꯤ ꯇꯣꯝꯄꯣꯛꯁꯨ ꯍꯥꯏꯔꯦ ꯅꯆꯤꯟ ꯊꯤ ꯍꯥꯏꯅꯤ
ꯌꯥꯝ ꯊꯤꯅ ꯐꯖꯩꯍꯦ ꯉꯁꯤꯗꯤ ꯔꯥꯕꯤꯅ ꯂꯥꯎꯔꯦ ꯑꯣꯏ ꯃꯄꯥꯜꯗ ꯊꯥꯕꯜ ꯌꯦꯡ ꯂꯩꯔꯅꯨ ꯆꯠꯂꯣ ꯆꯥꯛꯇꯨ ꯂꯧꯔꯨꯔꯣ ꯁꯝꯁꯟꯅ ꯈꯨꯝꯃꯦ ꯇꯣꯝꯄꯣꯛ ꯅꯪ ꯆꯠꯂꯨꯔꯣꯍꯦ ꯔꯥꯕꯤ ꯏꯕꯥꯅꯤ ꯂꯩꯔꯝꯃꯒꯦ ꯇꯣꯝꯄꯣꯛꯅ ꯈꯨꯝꯃꯦ ꯌꯥꯔꯦꯍꯦ ꯃꯥ ꯊꯣꯡꯖꯔꯝꯃꯅꯤ ꯏꯕꯥꯅꯤ ꯆꯠꯁꯤ ꯂꯥꯛꯑꯣ ꯔꯥꯕꯤꯅ ꯄꯥꯈꯠꯅ ꯍꯥꯏꯔꯦ ꯍꯣꯏ ꯑꯩ ꯏꯇꯣꯝꯗ ꯂꯩꯍꯧꯕ ꯇꯜꯂꯤꯀꯣ ꯑꯃꯈꯛ ꯆꯠꯂꯨ ꯂꯥꯞꯁꯨ ꯂꯥꯞꯇꯕꯁꯤꯗ ꯇꯣꯝꯄꯣꯛꯅ ꯍꯥꯏꯔꯦ ꯍꯦꯔꯥ ꯅꯣꯏꯁꯤꯗꯤ ꯀꯤꯒꯟꯈ꯭ꯔꯦ ꯑꯩ ꯆꯠꯂꯨꯔꯒꯦꯁꯦ ꯏꯅꯛ ꯅꯛꯄꯁꯤꯕꯨ ꯑꯁꯨꯝꯅ ꯍꯥꯏꯔꯝꯂꯒ ꯇꯣꯝꯄꯣꯛ ꯃꯈꯣꯡꯗꯣ ꯍꯥꯏꯔꯤ ꯇꯨꯔꯣꯏ ꯉꯥꯝꯂꯣꯏ ꯃꯌꯨꯝ ꯇꯝꯅ ꯁꯨꯝ ꯂꯥꯛꯂꯤ ꯑꯁꯣꯝꯗꯅ ꯁꯝꯁꯟꯅ ꯚꯥꯏ ꯏꯟꯁꯥꯡꯗꯣ ꯃꯨꯜꯂꯕꯔ ꯌꯦꯡꯁꯤ ꯈꯔ ꯀꯣꯊꯔꯣ ꯔꯥꯕꯤꯅ ꯑꯁ ꯉꯥꯏ ꯉꯝꯃꯔꯣꯏꯗꯧꯕꯅꯤ ꯅꯪ ꯁꯤꯃ ꯁꯦ ꯌꯦꯡꯉꯁꯤꯁꯦ ꯇꯟꯖꯥ ꯑꯗꯨꯗ ꯈꯪꯍꯧꯗꯅ ꯑꯀꯟꯕ ꯅꯨꯡꯁꯤꯠ ꯑꯃ ꯈꯪꯆꯤꯠ ꯁꯤꯜꯂꯛꯈꯤ ꯑꯗꯨꯒ ꯆꯞ ꯂꯦꯞꯈꯤ ꯔꯥꯕꯤ ꯌꯥꯝ ꯄꯥꯈꯠꯅ ꯏꯁ ꯇꯨꯕꯨ ꯆꯨꯡꯉꯤꯅꯦ ꯍꯧꯖꯤꯛꯀꯤꯗꯨꯗꯤ ꯍꯥꯏꯒꯨꯝꯗꯅ ꯅꯨꯡꯁꯤꯠꯁꯤꯁꯨ ꯈꯠꯈ꯭ꯔ ꯄꯣꯠꯅꯤ ꯃꯈꯣꯏ ꯑꯅꯤ ꯑꯁꯨꯝꯅ ꯉꯥꯡꯅꯔꯤꯉꯩ ꯇꯟꯖꯥ ꯑꯗꯨꯗ ꯈꯪꯍꯧꯗꯅ ꯁꯪ ꯑꯗꯨꯒꯤ ꯑꯀꯣꯏꯕꯗ ꯃꯤ ꯑꯃ ꯆꯦꯟꯕꯒꯨꯝ ꯈꯣꯟꯖꯦꯜ ꯑꯃ ꯇꯥꯔꯛꯂꯝꯃꯤ ꯔꯥꯕꯤꯅ ꯂꯥꯎꯔꯦ ꯑꯣꯏ ꯆꯥꯛ ꯄꯨꯔꯛꯑꯕꯣ ꯂꯥꯛꯑꯣꯗꯅ ꯈꯣꯟꯖꯦꯜ ꯑꯗꯨꯁꯨ ꯆꯞ ꯂꯦꯞꯈꯤꯗꯨꯅ ꯉꯥꯏꯍꯥꯛ ꯇꯨꯃꯤꯟꯅ ꯂꯩꯈꯤ ꯁꯝꯁꯟ ꯍꯥꯏꯔꯦ ꯌꯥꯔꯦꯗ ꯆꯪꯉꯣ ꯀꯩꯗꯧꯔꯒꯦ ꯊꯋꯥ ꯏꯁꯥ ꯁꯥꯗꯅ ꯍꯥꯏꯔꯦ ꯀꯅꯥꯁꯨ ꯀꯩꯁꯨ ꯍꯥꯏꯔꯛꯇꯕꯗꯨꯗ ꯁꯝꯁꯟ ꯁꯥꯎꯅꯤꯡꯗꯨꯅ ꯁꯪ ꯑꯗꯨꯒꯤ ꯃꯄꯥꯟꯗ ꯊꯣꯛꯂꯛꯑꯦ ꯀꯔꯤꯁꯨ ꯂꯩꯕ ꯎꯗꯦ ꯊꯥꯕꯜꯁꯨ ꯑꯗꯨꯛꯀꯤ ꯃꯇꯤꯛ ꯐꯔꯝꯃꯤ ꯁꯪ ꯑꯗꯨꯒꯤ ꯍꯦꯛ ꯃꯊꯛꯇ ꯅꯨꯄꯤ ꯑꯃ ꯐꯝꯗꯨꯅ ꯂꯩꯕꯗꯣ ꯁꯝꯁꯟꯗꯤ ꯎꯔꯝꯗꯦ ꯁꯪ ꯑꯗꯨꯒꯤ ꯑꯀꯣꯏꯕꯗ ꯑꯁꯨꯝ ꯌꯦꯡꯂꯝꯃꯤ ꯁꯨꯝ ꯌꯦꯡꯂꯛꯄꯗ ꯊꯥꯕꯜꯒꯤ ꯃꯉꯥꯜꯅ ꯂꯧꯕꯨꯛ ꯑꯗꯨꯗ ꯁꯪꯒꯤ ꯍꯦꯛ ꯃꯊꯛꯇ ꯅꯨꯄꯤ ꯑꯃ ꯐꯝꯗꯨꯅ ꯂꯩꯕꯗꯣ ꯂꯧꯕꯨꯛꯇ ꯃꯃꯤ ꯑꯣꯏꯅ ꯇꯥꯕ ꯎꯔꯛꯂꯦ ꯇꯥꯔꯤꯕ ꯃꯃꯤ ꯑꯗꯨꯗ ꯍꯥꯏꯐꯦꯠ ꯌꯦꯡꯁꯤꯜꯂꯦ ꯁꯝꯁꯟ ꯑꯀꯤꯕꯅ ꯃꯁꯥ ꯄꯨꯝꯕ ꯌꯣꯝꯁꯤꯜꯂꯛꯑꯦ ꯃꯃꯤ ꯑꯗꯨꯗ ꯌꯦꯡꯂꯝꯕꯗꯒꯤ ꯁꯝꯁꯟ ꯁꯪ ꯑꯗꯨꯒꯤ ꯃꯊꯛꯇ ꯐꯠ ꯑꯣꯟꯈꯠꯇꯨꯅ ꯌꯦꯡꯉꯤ ꯑꯗꯨꯕꯨ ꯀꯔꯤꯁꯨ ꯂꯩꯕ ꯎꯔꯝꯗꯦ ꯂꯧꯄꯥꯛꯇ ꯇꯥꯔꯤꯕ ꯃꯃꯤꯗꯨꯗ ꯑꯃꯨꯛ ꯌꯦꯡꯉꯤ ꯃꯃꯤ ꯑꯗꯨꯗꯤ ꯅꯨꯄꯤ ꯑꯗꯣ ꯑꯗꯨꯃꯛ ꯐꯝꯗꯨꯅ ꯂꯩꯔꯒꯨꯝ ꯎꯔꯤ ꯇꯟꯖꯥ ꯑꯗꯨꯗ ꯃꯅꯨꯡꯗꯒꯤ ꯔꯥꯕꯤꯅ ꯀꯧꯔꯛꯑꯦ ꯚꯥꯏ ꯁꯝꯁꯟ ꯃꯃꯤꯠ ꯃꯅꯥꯏ ꯊꯛꯀꯠꯇꯨꯅ ꯁꯪ ꯃꯅꯨꯡꯗ ꯄ꯭ꯔꯞ ꯆꯪꯉꯛꯇꯨꯅ ꯔꯥꯕꯤꯒꯤ ꯃꯅꯥꯛꯇ ꯇꯨꯃꯤꯟ ꯅꯣꯟꯊꯗꯨꯅ ꯐꯝꯂꯒ ꯂꯩ ꯋꯥꯁꯨ ꯉꯥꯡꯈꯤꯗ꯭ꯔꯦ ꯑꯁꯣꯝꯗꯅ ꯇꯣꯝꯄꯣꯛ ꯌꯨꯝꯗꯒꯤ ꯆꯥꯛ ꯂꯧꯔꯨꯔꯒ ꯉꯥꯎꯔꯤ ꯏꯁꯩ ꯉꯪꯗꯨꯅ ꯊꯣꯛꯂꯛꯑꯦ ꯂꯝꯕꯤꯗ ꯁꯨꯝ ꯂꯥꯛꯄꯗ ꯇꯣꯝꯄꯣꯛꯀꯤ ꯇꯨꯡꯗ ꯀꯅꯥꯒꯨꯝꯕ ꯑꯃ ꯏꯟꯅꯔꯛꯄꯒꯤ ꯁꯥꯎꯝ ꯑꯃ ꯐꯪꯗꯨꯅ ꯃꯈꯣꯜ ꯑꯃ ꯇꯥꯔꯛꯑꯦ ꯁꯨꯝ ꯆꯠꯂꯝꯕꯗꯒꯤ ꯇꯣꯝꯄꯣꯛ ꯆꯞ ꯂꯦꯞꯇꯨꯅ ꯃꯅꯤꯡꯗ ꯐꯠ ꯂꯩꯊꯣꯛꯇꯨꯅ ꯌꯦꯡꯉꯤ ꯑꯗꯨꯕꯨ ꯀꯅꯥꯁꯨ ꯂꯩꯕ ꯎꯗꯦ ꯇꯣꯝꯄꯣꯛ ꯆꯠꯄ ꯑꯃꯨꯛ ꯍꯧꯔꯛꯑꯦ ꯍꯟꯗꯛꯇꯤ ꯃꯍꯥꯛꯀꯤ ꯌꯦꯠꯂꯨꯝ ꯊꯥꯡꯕ ꯅꯥꯀꯟꯗ ꯅꯨꯄꯤ ꯑꯃ ꯃꯍꯥꯛꯀ ꯈꯣꯡꯊꯥꯡ ꯆꯞ ꯃꯥꯟꯅꯅ ꯊꯥꯡꯗꯨꯅ ꯆꯠꯄꯗ ꯎꯔꯦ ꯃꯍꯥꯛꯅ ꯅꯨꯄꯤ ꯑꯗꯨꯗ ꯐꯠ ꯂꯩꯁꯤꯟꯗꯨꯅ ꯌꯦꯡꯉꯤ ꯑꯗꯨꯕꯨ ꯀꯅꯥꯁꯨ ꯆꯠꯂꯝꯗꯦ ꯃꯇꯧ ꯑꯗꯨꯗ ꯇꯣꯝꯄꯣꯛ ꯀꯤꯕ ꯑꯃꯗꯤ ꯉꯛꯄꯅ ꯃꯁꯥ ꯄꯨꯝꯕ ꯌꯣꯝꯁꯤꯜꯂꯛꯄꯒꯨꯝ ꯇꯧꯔꯛꯑꯦ ꯇꯟꯖꯥ ꯑꯗꯨꯗ ꯀꯔꯣꯝꯗꯒꯤꯅꯣ ꯈꯪꯍꯧꯗꯅ ꯅꯨꯄꯤ ꯑꯃꯒꯤ ꯈꯣꯟꯖꯦꯜꯗ ꯇꯣꯝꯄꯣꯛ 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 ꯅꯣꯛꯄꯒꯤ ꯈꯣꯟꯖꯦꯜ ꯑꯃꯁꯨ ꯍꯧꯅ ꯇꯥꯔꯛꯑꯦ ꯇꯣꯝꯄꯣꯛ ꯀꯤꯕꯒꯤ ꯃꯌꯥꯏꯅ ꯀꯟꯅ ꯂꯥꯎꯔꯛꯑꯦ ꯍꯣꯏ ꯀꯅꯥꯅꯣ ꯊꯣꯛꯂꯛꯑꯣ ꯂꯥꯎ ꯕꯨꯠ ꯑꯣꯏꯒꯦꯔꯥ ꯂꯥꯏ ꯑꯣꯏꯒꯦꯔꯥ ꯉꯝꯊꯣꯛꯅꯁꯤ ꯇꯥꯔꯝꯕ ꯈꯣꯟꯖꯦꯜ ꯑꯗꯨꯁꯨ ꯆꯞ ꯂꯦꯞꯈꯤ ꯇꯣꯝꯄꯣꯛ ꯈꯣꯡꯊꯥꯡ ꯀꯜꯂꯞ ꯁꯪ ꯑꯗꯨ ꯇꯝꯅ ꯂꯥꯛꯈꯤ ꯏꯈꯪ ꯈꯪꯍꯧꯗꯅ ꯉꯁꯥꯏꯒꯤ ꯈꯣꯟꯖꯦꯜ ꯑꯗꯨꯅ ꯑꯃꯨꯛ ꯍꯥꯏꯔꯦ ꯑꯩꯒꯤ ꯈꯣꯟꯖꯦꯜ ꯑꯁꯤ ꯇꯥꯈꯤꯗ꯭ꯔꯤꯕ꯭ꯔꯥꯅꯦ
Tompok maningda fat onthoe adubu kanasu leramde hairam libu wai aduda Tompok wakal hepe toduna yengbada khonjel adu thoibigini haiba khanglake ma kibunu masa pumba ithak thakale mamanglomda phat leithuktunna chatke tawbada ma ke mi mangda surup thirabi nupi yama mangak pairap tawduna leplaga lerambada ure nupi adu urubadagi ma khudak aduda leimai ti gyan mangduna longna haithake asomdana Rabina kaidaro janune Tompok tubu hauji fau laktrisibo Samsandi hanagum tumin non thaduna adumak lay wasu machi adamata nganglamde Rabina ire nang na ngasai dei wasu ngangde namai du non tharaga dum leiduna kai hairiba ha yudi pitlawi thakbada ngari noi sidi pelabani he Samsan khume as kashu dogdeba Tompok lakpre yong Rabi phamlambadagi hakutuna thoki adubu lakpadi ud sangdam changlaga aduna phatlase lakpada kaigumba mi amagi mawong manba ma urame Rabi phatlai thuktuna yengbada thabalgi mangal aduda nupi ma lopak ta chatuna laibada ure Rabi nupi aduda nga yenglaga hai Samsan tabro pot lei de bai as kai po no tande mande khumle ada nupi ma chat lei haiba phathuklo Rabina nupi palak paduda Samsan swai lawi ipa pakhan hari ha nupi haiba as hoine hugulo ga doge phathuklo Samsan kini kinna thok tu nenge ure nupi ma lopak ta chatuna laibado Rabina Samsan gi makhut adu paiduna chenge nupi adugi manak tamna chatnaba adubu Samsan di Rabi gi makhut ado yanduna phari tanja aduda ikang khangauduna nongsu khak lakpo toroktuna thili thili suba hore Mataw aduda makhoi nisu sang adugi manungda changle Rabi naire as itaw nang bu kaidorage habani me nan ke ga nang iman manade Samsan na khume bai ai tasing ki re ai ne tholakpada wado haiba loidringai is adugi wore kana dise se si paishalu akibaga swai mangkhradabani asumna makhoi ni yudu thakle aduga makhoi ni na nupi do karom chatkhirge aiduni yengmada makhoi ni na leiba sang adu tamna lakpagum urame nongna thili thili churambadagi asum kansilakne makhoi ni sang manungdagi nupi dubu amumuk yenglame asumna makhoi ni na amumuk yengmada hantamukti nupi do aduma ukitra Rabi naire mangkhre ne ba kadum chatkhir jano Samsan naire magi khungul liru nu bai ma butni but bai thawai ni yam kin haire makhoi ni yusu phajana ngaunare khangaudana sang adugi manungda nupi amana suchut kapagi khonjal ma tarakhi Rabi naire kaino amuka pe duna ha nang kaidorage ba ai nate kaplibado bai muningo ngasai nupi do oiramgani nupi gi khonjel ni tarise Rabi mangak to lei leiduna asum yenglakpada sang adugi kachinda nupi ma tasinduna famlaga leibado ure Rabi yam pakhan haire leire bai nangi tungda le mane
Mani, Butni. Asumna hairamlaga sang adudagi Rabi panthaba tawdana chenthokhi akibagi mayana. Rabi nonglak aduda hanna yenglamdana kanna chelakhe. Asum chelakpada karigumba amada khudi thiduna turame. Rabi phuk hogulakpa matamdadi mahakki hek mamangda Thoibi leptuna leiramkhi. Rabi makhong thangba thokhitre. Thoibida mamito kuptaba makai yengduna masa pumba thak niktuna leirame. Thoibina thamoi sokna kaptuna haire. Ai bungta kanbiyo. Karigino noine ibu asumna tawbiriba. Adumai tawgano. Aigi pikliba isasu leori. Aibu thadokpiyo. Mataw aduda Rabi ingangangna mangla taibangla khangdana munna yengduna lay. Tanja aduda khanghauduna Thoibigi sakpam khongong honglakhe. Mamai ado I thangdana ngorok ngona mamituna imu ngaksak ngangna masamana thadokduna akibigi khonjelda amuk haide. Noina numittuda ibu sarak tamkhido ngasigi numita aina laman chinglani. Chelo nahaku kanana kanbigani ngasidi akibagi saktam lorduna khondangena laure. Thoibini nokpa aduda hauriba uwa pumba fara haiduna aduki matik akibagi matawne tawrukliba mataw aduda Rabidi kiraduna fatlai toktuna maikei khangdana urak marakta chensilakhe. Tanja aduda nongnusichu chap lepkhre. Thabalgi mangana pungan ngan thorakle. Angakpagi masakne. Rabina asum chelambadagi waraduna ujaw magi marumda changduna lotlame. Nupi adubu lakpra haiduna udugi marumdagi amuksu chepthaduna yengle. Sorsu thabet holaduna masa pumba akibana thalame. Nupi adu lakpa udabaduda mahak khara nena tana ududa ngaraduna sor sang hontoktuna pamlame. Tanja aduda ikang khangudana thabalgi faraba mangal aduda nupi ma masado chaptingna masamna mamaidu khumjillaga khongdang kalap gam thangduna lakpa laptakna Rabina urame. Akibagi masakne madu urubada Rabi mihun chongba urake. Kibana masa pumba nikpada natana wa ngangbo pau thoktana masa pumba ifa fajilakpagum tawrake. Rabi kibagi meaina udugi marumda amuk lasinduna lotlame. Ngayaki matungda Rabina amuk chepthaduna yengluba matamdadi nupidu lairamtre. Rabina asumna yenglingi tanja aduda mahaki hek tungda sora lauba makhol ama tare. Tarakliba makhol aduda mamaido tapna laithuktuna yenglubada akibagi masak lauduna Thoibina leptuna lairambadu urubada Rabi kimankhraduna mafam adu thadoktuna hannenglamdana chelakhi. Asum chelakpada Rabi kanagumba amaga thengjinnaduna longna lemaida turame. Rabigi wakhalda kana oramgani khanduna haugatsi kadai haugatkumsi kadai ngayak taaduna le. Tanja aduda hai tholo law ai kanano khangan ge ngasidi asum nairake khonjel amana. Khonjel adu tabda Rabi na khange khonjel adu tompok ne haiba. Rabi phuk hogulaktuna lepe. Tompok makhuta utupba mapaiduna Rabi tamna sangle aduga haire. Hai nang ninga saidagi aini thiraklise lao nang but oirasu aini lanbirani. Makhongdo hai tawduna changsilake. Rabi na kume kaino tawai aini taw nang sidi
ꯍꯥ ꯑꯦ ꯔꯥꯕꯤ ꯅꯪꯗꯤ ꯃꯇꯧ ꯀꯔꯝꯅ ꯍꯧꯖꯤꯛ ꯋꯥꯔꯤ ꯂꯤꯕꯒꯤ ꯃꯇꯝ ꯅꯠꯇꯦ ꯊꯋꯥꯏ ꯃꯥꯡꯗ꯭ꯔꯤꯉꯩ ꯌꯨꯝꯗ ꯊꯨꯅ ꯍꯜꯂꯛꯎꯔꯁꯦ ꯑꯦ ꯁꯝꯁꯟꯗꯤ ꯀꯔꯣꯝꯗ ꯔꯥꯕꯤ ꯄꯥꯈꯠꯅ ꯈꯨꯝꯃꯦ ꯈꯪꯗꯦ ꯈꯪꯗꯦ ꯏꯇꯥꯎ ꯐꯠ ꯂꯥꯛꯑꯣ ꯑꯁꯨꯝꯅ ꯃꯈꯣꯏ ꯑꯅꯤ ꯌꯨꯝ ꯇꯥꯟꯅ ꯄ꯭ꯔꯞ ꯂꯥꯛꯈꯤ ꯔꯥꯕꯤꯅ ꯍꯥꯏꯔꯦ ꯚꯥꯏ ꯅꯪꯁꯨ ꯅꯊꯟꯗ ꯆꯠꯈ꯭ꯔꯅꯨ ꯉꯁꯤꯗꯤ ꯑꯩꯈꯣꯏꯗ ꯂꯦꯛꯑꯁꯤ ꯑꯩ ꯌꯥꯝꯅꯁꯨ ꯀꯤꯔꯦ ꯍꯣꯏ ꯑꯗꯨꯅ ꯐꯔꯅꯤ ꯑꯩꯅ ꯍꯦꯟꯅ ꯆꯠꯄ ꯇꯜꯂꯕꯅꯤ ꯑꯁꯨꯝ ꯍꯥꯏꯅꯗꯨꯅ ꯃꯕꯥꯅꯤ ꯔꯥꯕꯤ ꯍꯣꯏꯗ ꯄꯨꯟꯅ ꯆꯪꯂꯛꯑꯦ ꯏꯃꯥ ꯏꯃꯥ ꯊꯣꯡ ꯍꯥꯡꯉꯣ ꯑꯁꯨꯛ ꯊꯦꯡꯂꯁꯤꯐꯥꯎ ꯌꯨꯝꯗ ꯍꯟꯖꯟꯗꯤ ꯈꯪꯗꯕ꯭ꯔꯥ ꯅꯣꯏꯕꯣ ꯂꯥꯛꯑꯣ ꯆꯪꯉꯣ ꯆꯪꯉꯣ ꯃꯕꯥꯅꯤꯃꯛ ꯏꯃꯨꯡ ꯍꯦꯛ ꯆꯪꯕꯒ ꯋꯥ ꯑꯝꯇ ꯉꯥꯡꯗꯅ ꯐꯃꯨꯡꯗ ꯐꯠ ꯐꯠ ꯀꯥꯈꯠꯅꯈꯤ ꯋꯥ ꯑꯝꯇ ꯉꯥꯡꯅꯗꯦ ꯑꯀꯤꯕꯅ ꯃꯁꯥ ꯄꯨꯝꯕ ꯌꯣꯝꯖꯜꯂꯦ ꯊꯣꯛꯂꯤꯕ ꯊꯧꯗꯣꯛꯇꯨꯅ ꯃꯃꯤꯠ ꯎꯏꯁꯤꯟꯕ ꯉꯝꯂꯝꯗꯦ ꯃꯈꯣꯏꯅ ꯇꯧꯔꯨꯕ ꯊꯕꯛꯇꯨꯅ ꯃꯈꯣꯏꯕꯨ ꯑꯋꯥꯐꯝꯗ ꯇꯥꯍꯟꯖꯔꯦ ꯈꯟꯅ ꯀꯤꯕꯁꯨ ꯄꯣꯛꯂꯦ ꯔꯥꯕꯤꯗꯤ ꯃꯃꯤꯠ ꯍꯦꯛ ꯎꯏꯁꯤꯟꯕꯒ ꯃꯁꯝ ꯃꯅꯥ ꯏꯁꯥꯡ ꯁꯥꯡꯅ ꯃꯃꯥꯡ ꯊꯥꯗꯨꯅ ꯐꯤꯡꯒꯧ ꯁꯦꯠꯇꯨꯅ ꯁꯣꯔꯣ ꯁꯣꯔꯣ ꯆꯤꯡꯗꯨꯅ ꯂꯥꯛꯄꯒꯤ ꯁꯛꯇꯝ ꯑꯃ ꯑꯗꯨꯃꯛ ꯎꯔꯤ ꯃꯁꯥꯗꯣ ꯊꯛ ꯊꯛ ꯅꯤꯛꯇꯨꯅ ꯈꯥꯡꯂꯤ ꯅꯣꯡꯉꯥꯟꯕ ꯉꯥꯏꯕꯗ ꯑꯋꯥꯕꯒꯤ ꯃꯁꯛꯅꯤ ꯇꯣꯝꯄꯣꯛꯁꯨ ꯃꯅꯥꯀꯣꯡ ꯀꯟꯅ ꯃꯦꯠꯁꯤꯟꯗꯨꯅ ꯃꯃꯤꯠ ꯆꯦꯖꯦꯠ ꯎꯏꯁꯤꯟꯗꯨꯅ ꯂꯩꯔꯤ ꯇꯥꯔꯤ ꯅꯥꯀꯣꯡ ꯁꯤꯌꯥ ꯌꯩꯅ ꯅꯈꯣꯏꯕꯨ ꯂꯦꯝꯅ ꯈꯛ ꯊꯥꯔꯣ ꯂꯦꯝꯅ ꯈꯛ ꯊꯥꯔꯣ ꯄꯤꯛꯂꯤꯕꯤ ꯏꯆꯥꯗꯨ ꯌꯦꯡꯂꯒ ꯑꯩꯕꯨ ꯑꯝꯇ ꯊꯥꯗꯣꯛꯄꯤꯌꯨ ꯑꯩꯕꯨ ꯑꯝꯇ ꯊꯥꯗꯣꯛꯄꯤꯌꯨ ꯍꯤꯛ ꯍꯤꯛ ꯂꯥꯎꯅ ꯀꯞꯄꯛꯑꯦ ꯈꯣꯟꯖꯦꯜ ꯑꯗꯣ ꯑꯀꯤꯕꯒꯤ ꯃꯁꯛ ꯑꯣꯏꯔꯕ ꯈꯣꯟꯖꯦꯜꯁꯤꯡ ꯑꯗꯨꯅ ꯀꯥ ꯑꯗꯨꯕꯨ ꯁꯤꯟꯕ ꯊꯨꯡꯅ ꯂꯥꯎꯔꯛꯄꯒꯨꯝ ꯇꯥꯔꯦ ꯈꯥꯡꯕ ꯉꯝꯗ꯭ꯔꯗꯨꯅ ꯃꯅꯥꯀꯣꯡ ꯃꯦꯟꯁꯤꯟꯗꯨꯅ ꯈꯥꯡꯂꯤ ꯀꯤꯕ ꯍꯦꯟꯃꯟꯕꯅ ꯃꯈꯣꯜ ꯐꯥꯎꯕ ꯊꯣꯛꯄ ꯉꯝꯗ꯭ꯔꯦ ꯑꯁꯨꯝꯅ ꯑꯍꯤꯡꯗꯣ ꯀꯤꯅ ꯀꯤꯅ ꯍꯧꯈ꯭ꯔꯦ ꯑꯌꯨꯛ ꯌꯦꯟꯗ ꯑꯉꯟꯕꯅꯦ ꯅꯨꯃꯤꯠꯅ ꯇꯔꯪ ꯃꯁꯦꯛ ꯃꯉꯥꯜꯒ ꯂꯣꯏꯅꯅ ꯊꯣꯔꯛꯂꯦ ꯎꯆꯦꯛ ꯋꯥꯌꯥ ꯀꯌꯥꯁꯨ ꯂꯥꯎ ꯈꯣꯡꯂꯦ ꯎꯆꯦꯛꯀꯤ ꯈꯣꯟꯖꯦꯜꯁꯤꯡ ꯑꯗꯨꯅ ꯑꯌꯨꯛꯀꯤ ꯆꯤꯛꯄꯗꯣ ꯊꯨꯒꯥꯏꯔꯤ ꯕꯤꯁꯣ ꯇꯨꯝꯂꯝꯕꯗꯒꯤ ꯃꯤꯀꯞ ꯊꯣꯛꯂꯗꯨꯅ ꯐꯃꯨꯡꯗꯒꯤ ꯀꯨꯝꯊꯔꯛꯑꯦ ꯊꯣꯡ ꯊꯣꯡꯅ ꯍꯥꯡꯗꯣꯛꯂꯗꯨꯅ ꯁꯨꯃꯥꯡ ꯊꯦꯂꯣꯡ ꯁꯦꯡꯇꯣꯛꯄ ꯂꯣꯏꯔꯗꯨꯅ ꯃꯥꯡꯒꯣꯟ ꯃꯆꯤꯗ ꯉꯥꯏꯍꯥꯛ ꯐꯝꯗꯨꯅ ꯂꯩ ꯗꯗꯥ ꯑꯩꯕꯨ ꯃꯄꯣꯛꯁꯤꯃꯒꯤ ꯊꯥꯗꯣꯛꯄꯤꯅꯨꯀꯣ ꯗꯗꯥ ꯏꯆꯥ ꯊꯣꯏꯁꯦ ꯅꯨꯡꯁꯤꯗ꯭ꯔꯥ ꯃꯄꯥ ꯂꯧꯔꯗꯤ ꯏꯆꯥꯁꯦ ꯂꯝꯗꯤ ꯍꯦꯟꯅꯤ ꯑꯗꯨꯅ ꯃꯃꯥ ꯂꯧꯍꯟꯁꯤꯀꯣ ꯏꯃꯥꯅ ꯑꯩꯕꯨ ꯃꯃꯧ ꯑꯃꯅꯤ ꯈꯟꯅ ꯅꯨꯡꯁꯤꯕ ꯉꯝꯂꯔꯣꯏꯗ꯭ꯔꯥ ꯗꯗꯥ ꯋꯥꯈꯜꯒꯤ ꯏꯄꯥꯛꯇꯒꯤ ꯇꯥꯏꯕꯪ ꯃꯪꯐꯥꯎꯅꯔꯦ ꯈꯪꯍꯧꯗꯅ ꯏꯍꯧꯔꯛꯏ ꯕꯤꯁꯣꯒꯤ ꯃꯤꯠꯂꯨ ꯑꯅꯤꯗꯒꯤ ꯄꯤꯔꯥꯡ ꯃꯍꯥꯛꯁꯨ ꯍꯧꯈ꯭ꯔꯕ ꯊꯧꯗꯣꯛꯁꯤꯡꯕꯨ ꯅꯤꯡꯁꯤꯡꯂꯗꯨꯅ ꯃꯈꯣꯜ ꯊꯣꯛꯅ ꯀꯞꯂꯦ ꯊꯃꯣꯏꯅꯨꯡꯗ ꯀꯌꯥꯗ ꯄꯪꯈ꯭ꯔꯕ ꯀꯌꯥꯗ ꯄꯨꯛꯆꯦꯜ ꯄꯤꯛꯈ꯭ꯔꯕꯅꯣ ꯑꯩꯁꯦ ꯊꯣꯏꯕꯤ ꯑꯩ ꯅꯪꯕꯨꯗꯤ ꯅꯨꯡꯁꯤꯈꯤꯗꯕ ꯅꯠꯇꯦꯀꯣ ꯑꯗꯨꯕꯨ ꯃꯤꯅꯣꯛ ꯆꯥꯎꯕ ꯁꯃꯥꯖꯀꯤ ꯃꯤꯅꯣꯛ ꯀꯌꯥꯅ ꯑꯩꯅ ꯅꯪꯕꯨ ꯀꯌꯥꯗ ꯋꯥꯍꯟꯈ꯭ꯔꯕ ꯑꯩ ꯅꯪꯕꯨ ꯀꯥꯎꯕ ꯉꯝꯂꯣꯏ ꯊꯣꯏꯕꯤ ꯅꯪꯕꯨ ꯃꯐꯝ ꯀꯗꯥꯏꯗ ꯂꯩꯕꯒꯦ ꯑꯃꯨꯛꯇꯗꯤ ꯍꯜꯂꯛꯀꯣꯕ ꯗꯗꯥꯒꯤ ꯊꯣꯏꯕꯤ ꯏꯆꯥ ꯊꯣꯏꯁꯦ ꯃꯃꯥꯒꯤ ꯈꯣꯝꯂꯥꯡꯇꯕꯨ ꯈꯧꯔꯥꯡꯅ ꯉꯥꯏꯔꯤꯌꯦ ꯇꯟꯖꯥ ꯑꯗꯨꯗ ꯃꯦꯝꯆꯥꯁꯨ ꯊꯣꯛꯂꯛꯑꯦ ꯕꯤꯁꯣꯒꯤ ꯃꯑꯣꯡꯗ ꯎꯔꯗꯨꯅ ꯃꯦꯝꯆꯥꯅ ꯍꯥꯏꯔꯦ ꯍꯧꯈ꯭ꯔꯦꯗꯅ ꯏꯕꯨꯡꯉꯣ ꯀꯩꯁꯨ ꯈꯜꯂꯨꯔꯅꯨꯗ ꯕꯤꯁꯣ ꯈꯨꯝꯃꯦ ꯃꯁꯦ ꯏꯃꯥꯅ ꯐꯝꯍꯟꯗꯕꯗꯒꯤ ꯊꯣꯛꯄꯅꯤ ꯀꯔꯤꯁꯨ ꯃꯔꯥ ꯂꯩꯖꯗ꯭ꯔꯕꯤ ꯊꯣꯏꯕꯤꯕꯨ ꯏꯃꯥꯅ ꯏꯃꯥ ꯑꯩ ꯌꯥꯝ ꯄꯦꯟꯗꯦ ꯑꯗꯨꯒ ꯉꯁꯤꯗꯒꯤ ꯑꯩꯒꯤ ꯏꯆꯥ ꯊꯣꯏꯕꯨ ꯁꯣꯛꯄ ꯌꯥꯔꯣꯏ ꯃꯄꯥ ꯑꯩꯅ ꯉꯝꯅꯕ ꯏꯆꯥꯕꯨ ꯁꯦꯟꯅꯒꯅꯤ ꯀꯔꯤꯅꯣ ꯏꯕꯨꯡ ꯅꯪꯅ ꯍꯥꯏꯔꯤꯗꯨꯕꯣ
ꯑꯩꯒꯤꯁꯨ ꯏꯁꯨꯅꯤꯅꯦ ꯏꯃꯥꯅ ꯐꯅ ꯂꯥꯟꯈ꯭ꯔꯕꯁꯨ ꯏꯁꯨꯕꯨꯗꯤ ꯑꯩ ꯅꯨꯡꯁꯤ ꯏꯁꯨꯒ ꯂꯣꯏꯅꯖꯕ ꯑꯗꯨ ꯃꯇꯝꯗꯗꯤ ꯅꯪꯅ ꯊꯤꯡꯕꯤꯒꯅꯨ ꯀꯔꯤ ꯍꯥꯏꯕ 이수 눅시 하이바 그럼나 아이 타저벙 함데 이마 오이르부수 북젤라 독빅바 토비수 마마마 동캉데 하이바 기다먹 나트로 이마나 옷비키바 마얌도 아두나 아이기 자도이부수 루나 독비가니 타저데 마두따디 떠우누 이붕어 이마 나콩 빠이르수 빠이절 이마디 이수가 사나라가 아와바 까우리버니 이마부 그리 떠우 하이바노 아두디 이마나 토비다 하이자가다버니 아이고온다 나때 असुमना हायरमनगा बिसो मागी कादा चंगना थोंग लोंसिनखे मेमचा मपानदा कपतुना अंगावी मगुम लेउरी असोमदना तोंपोना बाय राबी बाय राबी छे ताब्रो मसादो नोम गौदे अस कदरगी तो अमता होगलोसे से नरांगी दुबु samsandi rabi samsan palak paduda iping ping ha sumna phuk hogule rabi na ha hoine lao muidam cha chalu asumna makhoi ni samsan gi yum tam na lame rabi na kawi itaw samsan o itaw samsan samsan gi mama bijeta na khume kanano o tare tare ima samsan bu leitabra kainone noibu ngarang nganu ma puraga satkhibadaine hanju hanjilakte imadi noiromda tumlamani haidana madi kanada tumnan leikhrbajano bijeta gi wado tabada rabi amadi tompo swai lauke pakat pa phawrake rabi ima adudi akoi muk thokrage kanada leibano haipet yenglukhige asumna hayam laba matung makhoi ni prap thokle tompo nai kamdau ni maside mahak karai da lerangani rabi na khumle law sasi law loksang dam te yeng lukise makhoi ni loksang tamna khonglei thuna lame sum lakna makhoi ni loksang adu yorokle makhoi ni yorokpa matamda sang adu dagi murum murum sonbagumna khonjel ama tare makhoi ni haipet yengna khonjel adu tana tana sang adu tamna sum sangsile makhoi ni changchinna yengluba matamdadi samsan angawba magum makok maru ifa phana machinda murum murum sonnuna lerambadu ure matawaduda rabi changchinna itaw kaidorgi nangbo lao yum chache samsan Rabida mamit khai ningle wadi ngangde matawaduda makhoi ni samsan gi manak changchi gadai changgupchi gadai ngaihak khanjana dunle makhoi ni na asumna leinge tanja aduda samsal khonjelongna nokthore makhoi ni khangpe khange asum leblam badagi maning khanga hantokne samsan नोकलम्बदगी चप लेप्तुना खुबाकना खुबा होरके अदुगा हारे समसना नखोइबु लाक्लब्रो लाए लाए आई खंगे आईदी नोइबु ngaibदा कयादा वाक्रे लाओ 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 असुमना हाइदुना समसन फमलम्बदगी फुकहोगतुना राबीगी मनाक्तमना चंगचिले मतवदुदा मखोइनी टिंगक टिंगक येंगनादुना लेरमे मखोइनीना ngakchanaduna leringi madugi tanja loduna राबीगी खौरिदा मखुत अनि चंगना ता पाइरगा मेलखि मतवदुदा तोंपोक्सु चेंसिनदुना समसनबु तुंगलोमदगी कोंदुना चिंथोइ नायहाक मुक्नरबगी मतुंग मखोइनी चंगदुना समसनबु sang aduda pharga mukut punna thamlame samsandi pullibado nanthoknaba
masado koyang lengduna akibagi saktam naruduna nganglaga leiri mamit mana ngorong ngorong oladuna hek ubada akibagi masakne Rabi nai as masidi karam tawni bai tompok na kume aishu gyan tadre bai si hordi samsan nai ai butado kai gino ai bu pundu na thamli base ai butado Rabi nai laikai ya law su pamte thodo asidi adu bai nang chalo makhala kai gi maiba tombi do kauraga thuna lao mi kana su kanganna tumina nang thoko puro bai natrabidi aro phare aduri nang leramo ai thuna lakna honage asum naram laga tompo khonglai thuna yang chenki numidang su natabnina Rabi su kaya thawai sa sadana tompoku lakpa ngairame Rabi na tompok lakpra haiduna samgi mapal thoktu nengi tanja aduda samsan kappagi khonjal taraki karigino noi naibu punnuna thamliba ai yam ware ai bu thadokyo ai gi kari rano Rabi samsan gi matawdu yengba ngamdaduna mapanda thoklaki aduga samsan bu thadoklasira thadugumsira asum khale thadoklyurgana kamdorokba thadoktre mana khoibu amu warukidra Rabina asumna sangadugi mapalda khanjana dun leringi tanja aduda ikhang khanguduna sangmanung andudagi murum sonbugumna khonjel ama tarakle matawaduda Rabina mana thangkaduna sor thingladuna tana bhonarmi kari hana haribano khangbagi mayana Rabina khitang naksinduna tarubda asumna sonduna lerame hatkani soidun hatkani lemna thara hatkani noi boina hatkani amuksu hauna noklakle Rabi madu tarubudagi sangadudagi khara lapna chathoktuna sangaduda munna yengluduna tompok lakpa ngairi ngayaki matung Rabi sangaduda asum yengduna leringai tanja aduda ikhang khanguduna Rabi gi ye thangba lengbanda tapairaki Rabi khangpre khangna ima lauraga chenge tawi adubu pairiklibado tompok oirambaduda chap lepe tompok naire kaino nangsu miyun kadi aye ayobini kaidoroge swaida thoga lermisina samsan senaramu hairaga Rabi mamai mamit humangna pumlupladuna wa khumbangamda ngayak masado thaktak niktuna le kaidoroge habani ne nangbo Rabi gi masado nomdun haire tompokna kaisu tawde nang sidi bungo lao oja tombi su pure punna changlurase Rabi di tombi yawarpaduda khara makai chapare khanje adubu kibadi adum kir Rabi na khume oja tombi ga itaw ko dum yengbiro ai swai da ngak ta phamki asumna Rabi di mapalda phamduna lehoy sangadugi manung tamna tombi amadi tompok prabhap changle samsandi machinda murum sonna mangakto hairi lerame tombi amadi tompokna mana khek yobaga samsan machinda solambado chapleptuna mamito khana yengthore aduga sapukana makut pulibado nathokna bahonarke adubu nathokpadi ngamnamde matawaduda tompok masa pumba itak thakatkhre tumin leptuna leir maiba tomina hare hais masidi lurini bungo haujiki bodi aina ngamduna tankhibe adubu masidi
नुमितपु ताख्रबदि उपाय लेते हे कमदौ सेबा माइबा तोपमा यंगौरुगे हाइब्रो अमाइबा दुगी वा ताबदा तोंपोक ममाइ ममितो हुमांगना लुटलदुना ममाइ अदु तैथोक्तुना हाइरे ओजा माइबा कोनगिने कोना थोपा लाक्सगनी हौजिकी ज्ञान अमता ताहनबिरम असुम नायरमलगा तोंपोकसु मपानदा थोकी असुम हौकिबना नुमितसु सबयुंगो मतम ओइरक्ले तोंपोकसु राबीगी मनाक्ता फमदुना लै तंजा अदुदा माइबदुसु मखोइगी मनाक्ता लाक्तुना फमलरी राबी नंगी ओजा तोंबी करम तौरे करिसु तौदे हौजिक नुमित चपयुंगले अदुना पूजा हौबा याद्रे ngahak ngai kisi tompona hoine baro sap sana tare maiba tombi nange thodok asibu matau karamna thoklibano tombi gi wahang ado tabda makhoi ni ifing fingna pakhat pa phawrame rabi na khume khangdeu ja tombi khoisu tompok su khume sum lakpada labukta leramba nate mayum chatlubada lermdabadu da sum tirakpane oja tombi मखोय निगी पाउखुम ताबदा तोंबी चिंगनबदी फावरी अदुबु कया कुपथना हंगलुद्रे ओ फरे फरे अदुदी नखोय अरानबा थबक्ति तौदेको राबीना कराय दैनो द ओजा तोंबी जिदी जा जाम हंगी ओ तौबु तौददी फैने नखोयबु फनिंगदुना हंगबनीदा नेहक लेरबा मतुंग तोंबी संगदुदा चंखी तोंबीना संगदुदा चंगलक्प मतमददी समसंदी नोक्तुना लेरमे तोंबीने यालखिबा खावदुदै पूजागी बोलम खर पुथोरक्तुना धूप कैंडल तौदुना खुबा होमलो खुरुबा मतुंगदा मचिंदा लाइरोन टेलर क्या सोनुना पूजा हौरे हे थवाई मिरमीगा थागा तरुम तोंबीना पूजा अदु होरकपदा समसंदी अदुकी मतिक असाउबगी सकपम ओलग अकीबकी खंजलदा खोंथांग येना हे नाकनानो मफम मसि तादोक्तुना थुना सत्ख्रो चलो अइबु करिगी करीमदरी बनो सत्ख्रो माइबा तोंबी मचिंदा सोनबदी लेप्ते अदुमक सोले समसंदी हौना नोकले असुमना नोकलमलबा मतुंग समसन तुमिल लेख्रे अदुबु माइबदी सोनबा लेप्त्रे अदुमक सोले माइबना असुम सोलिंगे तंजादुदा माइबा तोंबीगी नंगलदा कन्नागुम्बा मना थेंगलखे माइबा तोंबी ममाइदो मनिंगदा फल्लै तोक्तुना येंगे राबीगा तोंबोका ममिन मनाय थक थकला लेप्तुना लेरमदुदा खंगप्रे खंग इहे मिहुन गाय उइने इबुंगो करी मतौनोने राबी नंग ओजा माइबा इताउसे कैसु तौरोइद्रा इबुंगो करिसु तौरोय पाखतकनु अदुबु नोइगिसे थवाइसिना सेनादुना लेरिने पाक चलु यारोइदोरिबो तोंपोकना मोहंगे ओजा माइबा उपाय मत लेरोइद्रा इबुंगो नुमिता सिनग्रबदी माकी मपांगन हेन कंखलकनी पाक हेक लाक्नबा ngमोय लांगकनु आई पूजा से निंथीना लोइसलगे को असुम हाइदुना ममित चेन ओइसनदुना मचिंदा मुरुम लाइरोन तिरोन क्या सोले सोनबा लोइरदुना हाइस इबुंगो वा से हाइदुना ममित उसिनदुना करिगुम खरा येंबुगुमना तौरी तोंपोक अमदी राबी याम पाखना ओजा माइबा करी तौरगे माइबा तोंबिनारे याम लुरीने थवाई खरा लौद्रिब मखै हल्लु यारोइदौरिबो खुनजिदसु खरा अवाना लाकदौरी कनबदा वाना थोलगनी चक्थाक हुंदबसु यारोइदौरी फरे हौजिकिदि इबुंगोसे करिसु तौरोय ग्यान लानी अदुबु नुमिदांगददी खरा चेक्सिनबा फैको माइबदुना मखोइद चिंगनबदी पोक्लमे असुमना समसनसु ज्ञान तारगले माइबदुसु हनख्रे मखोइ अहुमसु मयुम मयुमदा लांगनरी समसन हारे इताउ अइदी
ꯑꯩꯈꯣꯏ ꯍꯤꯡꯒꯅꯤ ꯍꯥꯏꯕ ꯊꯥꯖꯔꯛꯇ꯭ꯔꯦ ꯃꯤꯄꯥꯏꯕꯒ ꯂꯣꯏꯅꯅ ꯍꯥꯏꯔꯦ ꯇꯣꯝꯄꯣꯛꯅ ꯈꯨꯝꯃꯤ ꯍꯦꯔꯥ ꯏꯇꯥꯎ ꯅꯨꯄꯥ ꯑꯣꯏꯔꯒ ꯑꯗꯨꯛ ꯁꯣꯟꯊꯔꯛꯀꯅꯨꯗ ꯔꯥꯕꯤꯅ ꯈꯨꯝꯃꯤ ꯑꯁꯦꯡꯕꯅꯤ ꯈꯨꯟꯁꯤꯗ ꯑꯋꯥ ꯑꯅꯥ ꯇꯥꯔꯛꯑꯗꯤ ꯊꯣꯏꯕꯤꯁꯨ ꯃꯐꯝ ꯈꯪꯗꯅ ꯃꯥꯡꯈꯤ ꯍꯥꯏꯗꯅ ꯆꯤꯡꯅꯔꯛꯄ ꯌꯥꯏ ꯀꯝꯗꯧꯅꯤ ꯇꯣꯝꯄꯣꯛꯅ ꯈꯨꯝꯃꯤ ꯅꯣꯏꯅ ꯄꯪꯈꯟꯗ ꯈꯟꯖꯜꯂꯤꯍꯦ ꯀꯩꯁꯨ ꯇꯧꯔꯣꯏ ꯀꯥꯟꯅꯗꯦ ꯍꯣꯔꯦꯟ ꯃꯝꯂꯤꯕꯗ ꯂꯝꯄꯥꯛꯇ ꯄꯨꯟꯁꯤ ꯑꯗꯨꯒ ꯈꯔ ꯄꯥꯏꯁꯤ ꯇꯣꯝꯄꯣꯛ ꯃꯊꯃꯣꯏꯗꯗꯤ ꯀꯤꯕꯅ ꯂꯣꯏꯔꯕꯅꯤ ꯁꯣꯝꯗꯅ ꯃꯦꯝꯆꯥ ꯃꯃꯧ ꯂꯩꯇ꯭ꯔꯕ ꯃꯇꯝꯗꯗ ꯃꯃꯧꯒꯤ ꯃꯒꯨꯟ ꯃꯃꯧꯒꯤ ꯑꯋꯥꯕ ꯆꯞ ꯆꯥꯅ ꯈꯪꯂꯛꯄꯒꯨꯝ ꯇꯧꯔꯤ ꯃꯃꯧ ꯂꯩꯇꯕꯒꯤ ꯑꯍꯥꯡꯕ ꯌꯨꯝꯒꯤ ꯊꯕꯛ ꯏꯪꯈꯥꯡ ꯍꯣꯔꯛꯄ ꯃꯌꯥꯝ ꯅꯤꯡꯉꯝꯗꯕ ꯀꯌꯥꯅ ꯊꯜꯂꯛꯂꯦ ꯃꯁꯨꯒꯤ ꯃꯥꯏꯊꯣꯡꯕꯨ ꯌꯦꯡꯂꯒ ꯂꯪꯖꯈ꯭ꯔꯤꯕ ꯃꯔꯥꯜ ꯀꯣꯛꯄꯤꯔꯛꯄꯒꯨꯝ ꯈꯟꯖꯔꯤ ꯏꯃꯥꯒꯤ ꯊꯣꯏꯕꯤ ꯏꯃꯥ ꯌꯥꯝ ꯅꯤꯡꯉꯝꯂꯛꯇ꯭ꯔꯦꯅꯦ ꯅꯪꯕꯨ ꯀꯗꯥꯏꯗ ꯂꯩꯔꯤꯕꯅꯣ ꯏꯃꯥꯒꯤ ꯑꯄꯤꯛꯄ ꯋꯥꯈꯜꯅ ꯏꯃꯧꯕꯨ ꯌꯥꯝ ꯋꯥꯍꯟꯈ꯭ꯔꯦ ꯃꯦꯝꯆꯥ ꯃꯤꯠꯂꯨꯗ ꯄꯤꯔꯥꯡꯁꯨ ꯆꯤꯟꯊꯔꯤ ꯂꯩꯀꯥꯏ ꯃꯤꯌꯥꯝꯅꯁꯨ ꯆꯤꯕꯣꯟ ꯉꯥꯡꯅꯔꯤ ꯏꯅꯦ ꯊꯣꯏꯕꯤꯗꯣ ꯅꯨꯡꯁꯤꯕꯅꯤꯗ ꯀꯗꯥꯏꯗꯕꯨ ꯂꯩꯔꯤꯒꯕ ꯅꯨꯄꯤ ꯑꯃꯅ ꯈꯨꯝꯃꯤ ꯆꯪꯅꯕꯨ ꯂꯩꯖꯔꯝꯃꯗꯤ ꯐꯒꯅꯤꯗ ꯑꯇꯣꯞꯄ ꯅꯨꯄꯤ ꯑꯃꯅ ꯑꯃꯨꯛ ꯍꯥꯏꯔꯤ ꯃꯌꯨꯝꯀ ꯄꯥꯟꯈ꯭ꯔꯖꯥꯠꯂꯣ ꯊꯣꯏꯕꯤꯅ ꯑꯄꯤꯛꯄ ꯃꯆꯥ ꯍꯨꯟꯇꯣꯛꯑꯒ ꯃꯌꯨꯝ ꯄꯥꯟꯅꯤ ꯍꯥꯏꯕꯗꯤ ꯊꯥꯖꯗꯦ ꯑꯩꯗꯤ ꯃꯍꯥꯛ ꯍꯤꯡꯂꯝꯈꯤꯅꯤ ꯍꯥꯏꯕꯕꯨ ꯊꯥꯖꯗ꯭ꯔꯦꯗ ꯅꯨꯡꯉꯥꯏꯇꯦ ꯍꯥꯏꯕ ꯅꯠꯇꯅ ꯀꯅꯥꯅ ꯀꯔꯤ ꯇꯧꯔꯨꯅꯤ ꯃꯇꯝꯗꯤ ꯑꯁꯨꯝ ꯍꯧꯖꯤꯟꯈꯤ ꯀꯣꯔꯧ ꯃꯥꯁꯨ ꯆꯪꯈꯤꯗꯨꯅ ꯑꯃꯝꯕ ꯃꯇꯝ ꯑꯃꯨꯛ ꯌꯧꯔꯛꯂꯦ ꯇꯣꯝꯄꯣꯛ ꯔꯥꯕꯤ ꯁꯝꯁꯟ ꯃꯃꯥꯡꯗ ꯊꯣꯛꯈꯤꯕ ꯊꯧꯗꯣꯛ ꯀꯥꯎꯊꯣꯛꯄꯒꯨꯝ ꯀꯩꯁꯨ ꯇꯧꯈꯤꯗꯕꯒꯤ ꯃꯑꯣꯡꯗ ꯂꯝꯄꯥꯛ ꯃꯆꯤꯗ ꯄꯨꯜꯂꯒ ꯌꯨ ꯊꯛꯂꯤ ꯅꯤꯁꯥꯒꯤ ꯃꯌꯥꯏꯅ ꯃꯁꯥꯗ ꯑꯀꯤꯕ ꯑꯃꯠꯇ ꯐꯥꯎꯗꯕꯒꯨꯝ ꯂꯩ ꯁꯝꯁꯟꯅ ꯍꯥꯏꯔꯦ ꯍꯩꯖꯜꯂꯨ ꯈꯔ ꯌꯥꯝ ꯊꯛꯆꯟꯒꯗꯕꯅꯤ ꯁꯤꯒꯤ ꯃꯌꯥꯏꯅꯅꯤ ꯑꯩꯈꯣꯏꯅ ꯃꯥꯕꯨ ꯑꯩꯈꯣꯏꯒꯤ ꯑꯣꯏꯕ ꯐꯪꯈ꯭ꯔꯤꯕꯗꯨꯁꯨ ꯇꯣꯝꯄꯣꯛꯁꯨ ꯈꯨꯝꯂꯦ ꯏꯇꯥꯎ ꯃꯥꯒꯤ ꯊꯋꯥꯏꯅ ꯑꯩꯈꯣꯏ ꯍꯥꯠꯄ ꯀꯥꯏꯅ ꯉꯝꯃꯗꯤ ꯍꯥꯠꯂꯣ ꯂꯥꯛꯑꯣ ꯍꯥꯏꯌꯨꯅꯦ ꯂꯥꯛꯑꯣ ꯔꯦꯗꯤꯅꯤ ꯑꯥꯏ ꯑꯦꯝ ꯔꯦꯗꯤ ꯌꯨꯗꯣ ꯉꯥꯎꯔꯤ ꯉꯥꯡꯈ꯭ꯔꯦ ꯔꯥꯕꯤꯅ ꯑꯃꯨꯛ ꯍꯥꯏꯔꯦ ꯚꯥꯏ ꯌꯥꯔꯦꯁꯦ ꯑꯩꯗꯤ ꯁꯨꯃꯥꯏꯅ ꯑꯃ ꯃꯊꯦꯡꯁꯦ ꯀꯌా ꯊꯣꯛꯅꯤꯡꯗ꯭ꯔꯦ ꯆꯪꯅꯕ ꯇꯧꯔꯁꯤ ꯂꯥꯛꯑꯣ ꯇꯣꯝꯄꯣꯛꯅ ꯈꯨꯝꯃꯦ ꯅꯪꯁꯤꯃ ꯀꯤꯒꯟꯈ꯭ꯔꯦ ꯅꯨꯄꯥ ꯅꯠꯇꯗꯧꯅꯤ ꯀꯤꯗꯦ ꯑꯩ ꯀꯤꯗꯦꯀꯣ ꯚꯨꯠꯇꯣ ꯚꯨꯠꯁꯨ ꯀꯤꯗꯦ ꯃꯤꯁꯨ ꯑꯃꯨꯛ ꯀꯤꯗꯦ ꯁꯝꯁꯟꯅ ꯏꯇꯥꯎ ꯍꯥꯏꯒꯨꯝꯗꯅ ꯆꯪꯉꯁꯤ ꯂꯥꯛꯑꯣ ꯀꯨꯏꯅ ꯂꯩꯔꯒꯨꯝꯁꯤ ꯃꯁꯥꯗ ꯀꯔꯤꯒꯨꯝꯕ ꯑꯃ ꯐꯥꯎꯔꯛꯄꯒꯨꯝ ꯇꯧꯔꯛꯑꯦ ꯅꯤꯁꯥꯒ ꯈꯪꯍꯟꯍꯟꯕꯒꯨꯝ ꯇꯧꯔꯛꯂꯤ ꯇꯟꯖꯥ ꯑꯗꯨꯗ ꯅꯣꯡꯁꯨ ꯐꯨꯏꯅ ꯃꯪꯖꯤꯜꯂꯛꯄꯒꯨꯝ ꯈꯪꯍꯧꯗꯅ ꯑꯈꯥꯛ ꯑꯔꯥꯎꯒ ꯂꯣꯏꯅꯅ ꯅꯣꯡ ꯑꯗꯣ ꯀꯟꯅ ꯆꯨꯊꯔꯛꯂꯤ ꯔꯥꯕꯤꯅ ꯏꯁ ꯃꯇꯥꯡ ꯆꯥꯈꯤꯗ꯭ꯔ ꯄꯣꯠꯅꯤ ꯅꯣꯡꯁꯤꯁꯨ ꯂꯥꯛꯑꯣ ꯍꯣꯏ ꯑꯁꯤ ꯁꯪꯁꯤꯗ ꯊꯨꯞꯄꯨꯁꯤ ꯇꯦꯛꯂꯤ ꯇꯧꯔꯕ ꯂꯝꯄꯥꯛ ꯃꯆꯤꯗ ꯂꯩꯔꯤꯕ ꯁꯪ ꯑꯗꯨꯗ ꯃꯈꯣꯏ ꯍꯨꯝ ꯆꯪꯁꯤꯟꯗꯨꯅ ꯅꯣꯡ ꯊꯨꯞꯂꯤ ꯁꯝꯁꯟꯒ ꯔꯥꯕꯤꯒꯗꯤ ꯏꯉꯥꯎ ꯉꯥꯎꯗꯦ ꯇꯣꯝꯄꯣꯛꯇꯤ ꯌꯥꯗ꯭ꯔꯦ ꯃꯁꯥ ꯐꯥꯎꯕ ꯅꯤꯡꯊꯤꯅ ꯆꯠꯄ ꯉꯝꯗ꯭ꯔꯦ ꯔꯥꯕꯤꯅ ꯁꯨꯝ ꯅꯣꯡ ꯃꯔꯛꯇꯨꯗ ꯃꯃꯥꯏꯗꯣ ꯂꯩꯗꯅ ꯁꯨꯝ ꯌꯦꯡꯂꯨꯕꯗ ꯃꯃꯥꯡꯗ ꯃꯈꯣꯏꯒꯤ ꯃꯃꯥꯡ ꯑꯣꯏꯔꯞꯅ ꯍꯧꯔꯤꯕ ꯎ ꯄꯥꯝꯕꯤꯕꯗ ꯃꯅꯥ ꯄꯨꯡꯕ ꯑꯗꯨꯗ ꯃꯤꯠꯌꯦꯡꯐꯝ ꯇꯥꯔꯨꯔꯦ ꯎ ꯄꯥꯝꯕꯤ ꯑꯗꯨꯒꯤ ꯍꯥꯏꯊꯔꯛꯂꯤꯕ ꯃꯁꯥ ꯑꯃꯗ ꯊꯤꯉꯧ ꯁꯦꯠꯄꯤ ꯅꯨꯄꯤ ꯑꯃꯅ ꯐꯝꯂꯒ ꯃꯈꯣꯏꯗ ꯌꯦꯡꯂꯒ ꯅꯣꯛꯂꯛꯄꯒꯤ ꯁꯛꯇꯝꯗꯣ ꯎꯔꯨꯕꯗꯒꯤ ꯃꯈ꯭ꯂꯥꯞ ꯅꯤꯛꯂꯒ ꯃꯈꯣꯟ ꯅꯤꯛꯂꯞꯅ ꯈꯨꯗꯣꯝꯕꯤ ꯊꯨꯟꯗꯨꯅ ꯇꯨ ꯏꯇꯥꯎ ꯑꯥꯗ ꯂꯩꯔꯦ ꯇꯣꯝꯄꯣꯛꯅ ꯉꯥꯎꯔꯒ ꯑꯁ ꯀꯩꯗꯧꯔꯒꯦ ꯅꯪꯅ ꯀꯤꯒꯟꯈꯤꯕꯁꯤꯅ ꯋꯥꯁꯦ ꯍꯥꯏꯔꯒ ꯔꯥꯕꯤꯅ ꯃꯈꯨꯠ ꯊꯤꯟꯕ ꯑꯗꯣꯝꯗ ꯐꯠ ꯌꯦꯡꯊꯣꯛꯂꯨꯕ ꯃꯇꯝꯗꯗꯤ ꯂꯩꯔꯝꯂꯤꯕ ꯐꯤꯕꯝꯗꯣ ꯎꯕꯗ
ꯅꯤꯁꯥꯒ ꯈꯪꯍꯟꯍꯟꯕꯒꯨꯝ ꯏꯇꯥꯎ ꯀꯔꯤ ꯃꯇꯧꯅꯣ ꯁꯤꯗꯤ ꯃꯥꯏꯕ ꯇꯣꯝꯕꯤꯅ ꯍꯥꯏꯔꯝꯕꯗꯣ ꯑꯩꯈꯣꯏꯕꯨ ꯂꯧꯕ ꯂꯥꯛꯂꯕ꯭ꯔꯥ ꯀꯤꯕꯒꯤ ꯃꯌꯥꯏꯅ ꯃꯈꯣꯏ ꯇꯧꯐꯝ ꯈꯪꯂꯝꯗꯦ ꯁꯝꯁꯟꯁꯨ ꯃꯗꯨ ꯎꯔꯨꯕꯗꯒꯤ ꯋꯥ ꯉꯥꯡꯕ ꯊꯣꯛꯈꯤꯗ꯭ꯔꯦ ꯃꯈꯣꯏ ꯍꯨꯝ ꯇꯥꯁꯤꯟꯗꯨꯅ ꯂꯩꯔꯤ ꯀꯤꯅ ꯑꯃꯨꯛ ꯌꯦꯡꯊꯣꯛꯂꯨꯕ ꯃꯇꯝꯗꯗꯤ ꯅꯨꯄꯤ ꯑꯗꯣ ꯑꯃꯨꯛ ꯎꯈꯤꯗ꯭ꯔꯦ ꯔꯥꯕꯤ ꯅꯥꯏꯔꯦ ꯏꯇꯥꯎ ꯎꯗ꯭ꯔꯦꯅꯦ ꯎꯈꯤꯗ꯭ꯔꯦ ꯌꯨꯝ ꯆꯪꯍꯧꯔꯁꯤ ꯂꯥꯎ ꯆꯣꯠꯀꯦꯁꯨ ꯆꯣꯠꯆꯔꯁꯅꯨ ꯋꯥꯁꯦ ꯍꯥꯏꯗꯨꯅ ꯁꯪ ꯑꯗꯨꯗꯒꯤ ꯅꯣꯡ ꯃꯔꯛꯇꯨꯗ ꯆꯦꯟꯊꯣꯔꯛꯑꯦ ꯃꯈꯣꯏ ꯑꯍꯨꯝ ꯅꯤꯁꯥꯒꯤ ꯃꯌꯥꯏꯅ ꯃꯪꯒꯝ ꯁꯥꯅ ꯆꯠꯄꯁꯨ ꯉꯝꯗꯦ ꯑꯁꯨꯝ ꯂꯥꯛꯄꯗ ꯃꯈꯣꯏꯒꯤ ꯃꯇꯨꯡꯗ ꯀꯩꯒꯨꯝꯕ ꯑꯃ ꯏꯟꯅꯔꯛꯄꯒꯤ ꯃꯈꯣꯜ ꯑꯃ ꯅꯣꯡ ꯃꯔꯛꯇꯨꯗ ꯁꯨꯔꯣꯛ ꯁꯨꯔꯣꯛ ꯍꯥꯏꯅ ꯇꯥꯔꯛꯏ ꯃꯈꯣꯏ ꯍꯨꯝ ꯆꯦꯟꯕꯁꯨ ꯉꯝꯗ ꯃꯅꯤꯡꯗ ꯌꯦꯡꯕꯁꯨ ꯉꯝꯗ ꯀꯤꯅ ꯃꯈꯨꯠ ꯆꯦꯠꯅ ꯄꯥꯏꯁꯤꯟꯗꯨꯅ ꯑꯁꯨꯝ ꯆꯠꯂꯤ ꯁꯝꯁꯟꯗ ꯀꯔꯤ ꯂꯥꯏꯅ ꯏꯟꯁꯤꯜꯂꯛꯄꯅꯣ ꯈꯪꯗꯦ ꯌꯦꯡꯅꯤꯡꯃꯟꯈ꯭ꯔꯗꯨꯅ ꯃꯅꯤꯡ ꯑꯣꯟꯊꯣꯛꯇꯨꯅ ꯐꯠ ꯌꯦꯡꯂꯨꯕ ꯃꯇꯝꯗꯗꯤ ꯃꯁꯝ ꯃꯨꯁꯨꯛ ꯃꯨꯅ ꯈꯨ ꯌꯥꯎꯗꯅ ꯃꯃꯥꯡꯂꯣꯝ ꯊꯥꯗꯨꯅ ꯉꯧꯔꯣꯛ ꯉꯧꯅ ꯂꯦꯞꯇꯨꯅ ꯂꯩꯔꯝꯃꯤ ꯃꯗꯨ ꯎꯔꯨꯕꯗꯒꯤ ꯁꯝꯁꯟ ꯈꯣꯟꯖꯦꯜ ꯍꯧꯅ ꯂꯥꯎꯔꯝꯃꯒ ꯀꯟꯅ ꯆꯦꯟꯈꯤ ꯇꯣꯝꯄꯣꯛꯀ ꯔꯥꯕꯤꯒꯁꯨ ꯀꯟꯅ ꯆꯦꯟꯈꯤ ꯃꯈꯣꯏ ꯍꯨꯝ ꯄꯨꯟꯅ ꯁꯝꯁꯟꯒꯤ ꯏꯃꯨꯡꯗ ꯄꯨꯂꯞ ꯆꯦꯟꯁꯤꯜꯂꯛꯂꯤ ꯃꯃꯥꯅ ꯍꯩ ꯀꯩꯗꯧꯔꯒꯦꯅꯦ ꯅꯈꯣꯏꯕꯨ ꯑꯗꯨ ꯀꯟꯅ ꯆꯦꯜꯂꯛꯏꯗꯨꯕꯣ ꯁꯝꯁꯟ ꯃꯁꯥꯗꯣ ꯊꯛ ꯅꯤꯛꯇꯨꯅ ꯋꯥ ꯉꯥꯡꯕ ꯉꯝꯕꯣꯏ ꯉꯝꯗꯕꯣꯏ ꯏꯃꯥ ꯕꯨꯠ ꯅꯨꯄꯤ ꯍꯩ ꯀꯔꯥꯏꯗꯒꯤ ꯕꯨꯠꯅꯣꯅꯦ ꯅꯣꯡꯉꯥꯟꯕꯗꯒꯤꯅ ꯅꯨꯃꯤꯠ ꯇꯥꯕ ꯐꯥꯎꯕ ꯊꯕꯛꯇꯤ ꯁꯨꯅꯤꯡꯗꯦ ꯅꯊꯤꯕꯣꯡ ꯅꯌꯨ ꯈꯔ ꯊꯛꯆꯤꯜꯂꯒ ꯅꯤꯁꯥ ꯁꯥꯟꯅꯔꯛꯀꯅꯨ ꯆꯠꯂꯣ ꯀꯥꯏꯗꯅꯣ ꯆꯠꯃꯤꯟꯅꯈ꯭ꯔꯣ ꯅꯐꯤ ꯅꯔꯣꯟꯒꯗꯣ ꯂꯣꯏ ꯆꯣꯠꯂꯦ ꯍꯧꯗꯣꯛꯁꯨ ꯆꯠꯂꯣ ꯑꯩꯅꯦ ꯄꯦꯜꯂꯕꯅꯤ ꯏꯆꯥ ꯑꯃ ꯄꯣꯛꯄꯗ ꯅꯣꯔꯣꯛ ꯇꯥꯏ ꯍꯥꯏꯗꯣ ꯍꯦꯛ ꯊꯣꯛꯀꯗꯧꯔꯤ ꯃꯃꯥꯗꯤ ꯀꯩꯁꯨ ꯊꯋꯥ ꯁꯥꯗꯅ ꯆꯥꯛꯁꯪꯗꯨꯗ ꯆꯪꯈꯤ ꯁꯣꯝꯗꯅ ꯃꯦꯝꯆꯥ ꯆꯥꯛ ꯆꯥꯕ ꯇꯣꯛꯇꯨꯅ ꯀꯣꯜ ꯂꯤꯛ ꯐꯦꯡꯂꯤ ꯃꯅꯤꯡꯗ ꯑꯗꯨꯕꯨ ꯂꯥꯞꯇꯛꯅꯅ ꯅꯨꯄꯤ ꯑꯃꯅ ꯁꯨꯠ ꯀꯞꯄꯒꯤ ꯈꯣꯟꯖꯦꯜ ꯑꯃ ꯇꯥꯔꯛꯈꯤ ꯃꯦꯝꯆꯥꯅ ꯀꯔꯤꯅꯣ ꯇꯥꯔꯤꯕ ꯈꯣꯟꯖꯦꯜꯁꯤꯅ ꯀꯔꯣꯝꯗꯒꯤꯅꯣ ꯀꯅꯥ ꯈꯟꯅ ꯆꯩꯅꯕ ꯌꯥꯎꯖꯥꯠꯅꯣꯅꯦ ꯑꯃꯨꯛꯁꯨ ꯍꯤꯛ ꯀꯞꯄꯒꯤ ꯈꯣꯟꯖꯦꯜꯗꯣ ꯅꯥꯁꯨꯟ ꯄꯤꯛꯅ ꯇꯥꯔꯛꯂꯤ ꯉꯥꯏꯍꯥꯛ ꯂꯩꯔꯒꯅ ꯑꯃꯨꯛꯁꯨ ꯌꯥꯝ ꯋꯥꯅ ꯍꯦ ꯅꯥꯏꯍꯦꯕꯒꯨꯝ ꯇꯧꯔꯤ ꯈꯔ ꯂꯥꯞꯇꯛꯅ ꯃꯅꯤꯡ ꯏꯪꯈꯣꯜ ꯑꯍꯥꯡꯕ ꯑꯗꯣꯝꯗꯒꯤ ꯈꯣꯟꯖꯦꯜ ꯑꯃꯁꯨ ꯑꯃꯨꯛꯁꯨ ꯇꯥꯔꯛꯂꯤ ꯑꯩꯕꯨ ꯑꯃꯨꯛꯇ ꯈꯟꯕꯤꯌꯣ ꯑꯩꯕꯨ ꯅꯨꯡꯁꯤꯗ꯭ꯔꯕꯁꯨ ꯏꯆꯥꯗꯨꯒꯤ ꯅꯨꯡꯁꯤꯕꯤꯗꯨꯅ ꯊꯋꯥꯏꯇꯗꯤ ꯀꯟꯕꯤꯌꯨ ꯏꯆꯥ ꯊꯣꯏꯕꯨ ꯅꯨꯡꯁꯤꯕꯤꯌꯨ ꯍꯤꯛ ꯀꯞꯂꯝꯕꯗꯒꯤ ꯑꯃꯨꯛ ꯍꯧꯅ ꯅꯣꯛꯂꯛꯏ ꯃꯦꯝꯆꯥ ꯍꯥꯏꯁ ꯁꯤꯗꯤ ꯃꯑꯣꯡ ꯑꯃꯅꯤꯅ ꯍꯥꯏꯗꯨꯅ ꯐꯦꯡꯂꯝꯕ ꯀꯣꯜ ꯂꯤꯛꯁꯤꯡꯗꯣ ꯁꯠ ꯂꯣꯏꯁꯤꯜꯂꯦ ꯏꯃꯨꯡ ꯍꯦꯛ ꯆꯪꯉꯛꯀꯦ ꯇꯧꯕꯒ ꯃꯦꯝꯆꯥ ꯍꯥꯏꯁ ꯁꯤꯗꯤ ꯃꯑꯣꯡ ꯑꯃꯅꯤꯅ ꯍꯥꯏꯗꯨꯅ ꯀꯣꯜ ꯂꯤꯛꯇꯣ ꯁꯠ ꯂꯣꯏꯁꯤꯜꯂꯒ ꯏꯃꯨꯡ ꯍꯦꯛ ꯆꯪꯒꯦ ꯇꯧꯕꯒ ꯃꯅꯤꯡꯗ ꯏꯃꯥ ꯍꯥꯏꯗꯨꯅ ꯈꯣꯟꯖꯦꯜ ꯑꯃꯅ ꯀꯧꯔꯛꯄꯒꯨꯝ ꯃꯦꯝꯆꯥꯒꯤ ꯅꯥꯞꯄꯗ ꯅꯥꯁꯣꯟ ꯄꯤꯛꯅ ꯇꯥꯔꯛꯈꯤ ꯃꯦꯝꯆꯥ ꯊꯥꯡꯂꯝꯕ ꯈꯣꯡꯊꯥꯡ ꯆꯞ ꯂꯦꯞꯄꯤ ꯇꯥꯈ꯭ꯔꯤꯕ ꯈꯣꯟꯖꯦꯜ ꯑꯗꯨ ꯊꯣꯏꯕꯤꯒꯤ ꯈꯣꯟꯖꯦꯜꯅꯤ ꯈꯣꯡꯗꯒꯤꯅ ꯀꯣꯛ ꯐꯥꯎꯕ ꯇꯨ ꯆꯨꯡꯈꯤꯕ ꯈꯪꯍꯧꯗꯦ ꯃꯦꯝꯆꯥ ꯃꯅꯤꯡꯗ ꯇꯞꯅ ꯂꯩꯊꯣꯛꯇꯨꯅ ꯌꯦꯡꯉꯤ ꯑꯁꯨꯝ ꯌꯦꯡꯕꯗ ꯂꯥꯞꯇꯛꯅꯅ ꯅꯨꯄꯤ ꯑꯃꯅ ꯇꯥꯁꯤꯟꯗꯨꯅ ꯐꯝꯂꯒ ꯂꯩꯕꯗꯣ ꯎꯔꯦ ꯑꯗꯨꯒ ꯅꯨꯄꯤ ꯑꯗꯣ ꯍꯤꯛ ꯀꯞꯄꯒꯤ ꯈꯣꯟꯖꯦꯜ ꯑꯃꯁꯨ ꯇꯥꯔꯛꯈꯤ ꯃꯦꯝꯆꯥꯅ ꯄꯥꯏꯔꯝꯂꯤꯕ ꯀꯣꯜ ꯂꯤꯛ ꯑꯗꯣ ꯂꯩꯃꯥꯏꯗ ꯇꯥꯈꯤꯕ ꯈꯪꯍꯧꯗꯦ ꯅꯨꯄꯤ ꯑꯗꯨꯗ ꯃꯤꯐꯝ ꯍꯣꯡꯗꯅ ꯌꯦꯡꯗꯨꯅ ꯂꯩ ꯇꯟꯖꯥ ꯑꯗꯨꯗ ꯇꯨꯡꯗꯒꯤ ꯃꯦꯝꯆꯥꯒꯤ ꯂꯦꯡꯕꯥꯟꯗ ꯇꯥꯞ ꯄꯥꯏꯔꯛꯈꯤ
ꯃꯦꯝꯆꯥ ꯈꯪꯄ꯭ꯔꯦ ꯈꯪꯗꯨꯅ ꯐꯠ ꯂꯩꯊꯣꯛꯑꯦ ꯕꯤꯁꯣꯅ ꯀꯩꯅꯣ ꯀꯩꯗꯧꯔꯒꯦ ꯏꯃꯥ ꯀꯣꯜꯂꯤꯛꯀ ꯂꯣꯏꯅ ꯃꯈꯥꯗ ꯊꯥꯗꯔꯤꯁꯤꯕꯣ ꯃꯦꯝꯆꯥ ꯃꯃꯤꯠ ꯃꯅꯥꯏ ꯊꯛ ꯊꯛꯀꯠꯇꯨꯅ ꯊꯣꯏꯕꯤ ꯋꯥꯁꯤ ꯍꯥꯏꯗꯨꯅ ꯃꯈꯥ ꯇꯥꯕ ꯉꯝꯗ꯭ꯔꯦ ꯕꯤꯁꯣ ꯏꯄꯥ ꯄꯥꯈꯠꯅꯉꯤ ꯍꯥ ꯊꯣꯏꯕꯤ ꯏꯃꯥ ꯊꯣꯏꯕꯤ ꯀꯩꯗꯧꯔꯒꯦ ꯍꯥꯏꯌꯣ ꯊꯣꯏꯕꯤ ꯀꯩꯗꯧꯔꯒꯦ ꯃꯦꯝꯆꯥ ꯃꯈꯨꯠꯇ ꯍꯧꯖꯤꯛ ꯅꯨꯄꯤ ꯑꯃꯅ ꯐꯝꯗꯨꯅ ꯀꯞꯈꯤꯕ ꯃꯥꯏꯀꯩꯗꯨꯗ ꯊꯤꯟꯗꯨꯅ ꯂꯩꯇꯣꯔꯦ ꯑꯗꯨꯕꯨ ꯅꯨꯄꯤꯗꯨꯗꯤ ꯂꯩꯕ ꯎꯈꯤꯗ꯭ꯔꯦ ꯃꯦꯝꯆꯥ ꯏꯉꯛ ꯉꯛꯅ ꯇꯤꯡꯊꯣꯛꯂꯝꯕ ꯃꯈꯨꯠ ꯑꯗꯣ ꯐꯠ ꯆꯤꯡꯁꯤꯟꯁꯦ ꯑꯗꯨꯒ ꯍꯥꯏꯔꯛꯏ ꯍꯥ ꯀꯩꯁꯨ ꯇꯧꯗꯦ ꯏꯕꯨꯡꯉꯣ ꯏꯃꯥꯗꯤ ꯋꯥꯈꯜ ꯑꯃꯗ ꯇꯥꯎꯔ ꯃꯥꯜꯂꯦꯗꯅ ꯑꯁ ꯏꯃꯥ ꯅꯪꯁꯤꯗꯤ ꯂꯥꯛꯑꯣ ꯊꯣꯡꯁꯦ ꯑꯩ ꯂꯣꯟꯁꯤꯜꯂꯝꯃꯒꯦ ꯃꯦꯝꯆꯥ ꯂꯩꯃꯥꯏꯗ ꯇꯥꯔꯤꯕ ꯀꯣꯜ ꯂꯤꯛ ꯑꯗꯣ ꯐꯠ ꯐꯠ ꯈꯨꯝꯀꯠꯂꯗꯨꯅ ꯆꯪꯂꯛꯏ ꯕꯤꯁꯣꯁꯨ ꯃꯅꯤꯡ ꯊꯣꯡ ꯑꯗꯣ ꯂꯣꯟꯁꯤꯜꯂꯝꯃꯒ ꯆꯪꯈ꯭ꯔꯦ ꯃꯦꯝꯆꯥꯗꯤ ꯋꯥꯈꯜ ꯑꯃꯗ ꯏꯇꯥꯎ ꯇꯥꯎꯗꯨꯅ ꯂꯩꯔꯤ ꯀꯔꯤꯅꯣꯅꯦ ꯍꯧꯖꯤꯛꯀꯤ ꯃꯇꯧꯗꯨꯕꯣ ꯃꯪꯂ ꯇꯥꯏꯕꯪꯂꯅꯦ ꯑꯩꯕꯣ ꯅꯠꯇꯦ ꯃꯪꯗꯤ ꯅꯠꯇꯦ ꯑꯗꯨꯕꯨ ꯀꯔꯤ ꯃꯇꯧꯅꯣꯅꯦ ꯑꯩꯉꯣꯟꯗ ꯎꯍꯜꯂꯤꯕ ꯊꯣꯏꯕꯤ ꯅꯠꯇ꯭ꯔꯅꯦ ꯏꯃꯥ ꯍꯥꯏꯅ ꯀꯧꯔꯛꯈꯤꯕꯗꯣ ꯃꯥꯅꯤ ꯊꯣꯏꯕꯤꯅꯤ ꯑꯗꯨꯒ ꯇꯧꯔꯝꯂꯤꯕ ꯎꯍꯜꯂꯝꯂꯤꯕ ꯃꯌꯥꯝꯗꯨꯅ ꯀꯔꯤ ꯑꯁꯨꯝꯅ ꯃꯦꯝꯆꯥ ꯐꯃꯨꯡꯗ ꯍꯤꯞꯇꯨꯅ ꯋꯥꯈꯜ ꯃꯣꯟ ꯃꯣꯟ ꯈꯜꯂꯛꯈꯤ ꯑꯁꯣꯝꯗꯅ ꯃꯈꯣꯏ ꯑꯍꯨꯝ ꯆꯥꯛ ꯇꯣꯛꯂꯕ ꯃꯇꯨꯡ ꯁꯝꯁꯟꯅꯥꯏꯔꯦ ꯉꯁꯤꯗꯤ ꯁꯤꯗ ꯁꯨꯝ ꯄꯨꯂꯞ ꯇꯨꯝꯅꯁꯤꯗꯅ ꯔꯥꯕꯤꯅ ꯈꯨꯝꯃꯦ ꯑꯗꯨꯕꯨꯗꯤ ꯑꯩꯈꯣꯏꯅ ꯍꯦꯟꯅ ꯄꯥꯝꯃꯤ ꯑꯗꯨꯗ ꯌꯨꯝꯗ ꯀꯩꯝꯇ ꯍꯥꯏꯔꯝꯗꯕꯗꯨꯗ ꯇꯣꯝꯄꯣꯛꯁꯨ ꯈꯨꯝꯃꯦ ꯑꯩꯈꯣꯏ ꯑꯍꯨꯝ ꯑꯁꯨꯝ ꯄꯨꯟꯗꯨꯅ ꯂꯩꯔꯕꯗꯤ ꯌꯥꯔꯣꯏ ꯌꯨꯝꯗꯁꯨ ꯄꯥꯈꯠꯅꯔꯝꯂꯅꯤ ꯔꯥꯕꯤꯅ ꯈꯨꯝꯃꯦ ꯐꯔꯦ ꯚꯥꯏ ꯅꯨꯡꯉꯥꯏꯅ ꯄꯣꯊꯥꯎꯔꯣ ꯑꯩꯈꯣꯏ ꯑꯅꯤ ꯁꯨꯔꯤꯕꯨ ꯌꯨꯝꯁꯨ ꯅꯛꯅꯩ ꯑꯗꯨꯝ ꯆꯠꯈ꯭ꯔꯒꯦ ꯇꯣꯝꯄꯣꯛꯅ ꯐꯥꯒꯤ ꯇꯧꯔꯦ ꯑꯣ ꯄꯣꯊꯥꯎꯔꯣ ꯕꯨꯠ ꯑꯣꯏꯔꯁꯨ ꯐꯥꯔꯒ ꯍꯦꯛꯇ ꯄꯨꯒ꯭ꯔꯒꯦꯍꯦ ꯔꯥꯕꯤ ꯑꯁ ꯅꯪꯁꯤꯗꯤ ꯃꯇꯥꯡ ꯆꯥꯈꯤꯗ꯭ꯔꯦ ꯂꯥꯛꯑꯣ ꯆꯠꯂꯁꯦ ꯋꯥꯁꯦ ꯍꯥꯏꯗꯨꯅ ꯇꯣꯝꯄꯣꯛꯀꯤ ꯃꯈꯨꯠꯇꯣ ꯄꯥꯏꯗꯨꯅ ꯆꯤꯡꯉꯤ ꯐꯔꯦ ꯑꯩꯁꯨ ꯂꯩꯖꯍꯧꯔꯒꯦ ꯐꯖꯅ ꯌꯨꯝ ꯌꯧꯅꯕ ꯆꯠꯂꯨꯀꯣ ꯑꯁꯨꯝꯅ ꯃꯈꯣꯏ ꯑꯅꯤꯁꯨ ꯁꯝꯁꯟ ꯍꯣꯏꯗꯒꯤ ꯊꯣꯛꯂꯛꯏ ꯅꯣꯡ ꯆꯨꯈꯤꯕꯒꯤ ꯂꯝꯕꯤꯗꯨꯁꯨ ꯑꯗꯨꯛꯀꯤ ꯃꯇꯤꯛ ꯅꯥꯜꯂꯦ ꯌꯨꯒꯤ ꯅꯤꯁꯥ ꯈꯔ ꯂꯩꯕꯒ ꯍꯩꯔꯤ ꯂꯥꯛꯄꯗ ꯂꯩꯈꯣꯝ ꯂꯩꯅꯥꯡꯅꯁꯨ ꯂꯣꯏꯔꯦ ꯔꯥꯕꯤ ꯅꯥꯏꯔꯦ ꯐꯖꯔꯦꯍꯦ ꯉꯁꯤꯒꯤ ꯅꯨꯃꯤꯠꯁꯤꯗꯤ ꯇꯣꯝꯄꯣꯛꯅ ꯈꯨꯝꯃꯤ ꯁꯤꯗꯕꯨ ꯅꯨꯡꯉꯥꯏꯖꯒꯦꯅ ꯊꯛꯂꯤ ꯅꯠꯇ꯭ꯔꯣ ꯃꯥꯅꯤ ꯏꯇꯥꯎ ꯇꯟꯖꯥ ꯑꯗꯨꯗ ꯅꯨꯄꯤ ꯑꯃꯒꯤ ꯈꯣꯟꯖꯦꯜꯗ ꯅꯣꯛꯄꯒꯨꯝꯅ ꯃꯈꯣꯜ ꯑꯃ ꯇꯥꯔꯛꯈꯤ ꯔꯥꯕꯤ ꯆꯠꯂꯝꯕꯗꯒꯤ ꯆꯞ ꯂꯦꯞꯄꯦ ꯇꯣꯝꯄꯣꯛꯅ ꯍꯥꯏꯔꯦ ꯀꯩ ꯑꯃꯨꯛ ꯇꯧꯔꯒꯦ ꯅꯪ ꯊꯣꯏꯕꯤꯗ ꯉꯥꯎꯔꯒꯦ ꯍꯥꯏꯔꯤꯔꯣ ꯉꯥꯏꯈꯣ ꯏꯇꯥꯎ ꯇꯥꯔꯤꯕ ꯈꯣꯟꯖꯦꯜꯁꯤꯕꯨ ꯇꯣꯝꯄꯣꯛꯅ ꯍꯦꯔꯥ ꯃꯋꯥ ꯋꯥꯗꯣ ꯍꯥꯏꯕ ꯂꯣꯏꯗ꯭ꯔꯤꯉꯩ ꯆꯞ ꯂꯦꯞꯄꯦ ꯎꯔꯦ ꯇꯣꯝꯄꯣꯛꯀꯤ ꯃꯤꯠꯇ ꯔꯥꯕꯤꯒꯤ ꯍꯦꯛ ꯇꯨꯡꯗ ꯅꯨꯄꯤ ꯑꯃ ꯃꯁꯝ ꯁꯥꯡꯅ ꯊꯥꯗꯔꯗꯨꯅ ꯃꯃꯥꯏ ꯈꯨꯝꯖꯤꯟꯗꯨꯅ ꯆꯞ ꯇꯤꯡꯅ ꯂꯦꯞꯇꯨꯅ ꯂꯩꯕꯗꯣ ꯇꯣꯝꯄꯣꯛ ꯃꯃꯤꯠ ꯃꯅꯥ ꯆꯞ ꯌꯨꯡꯗꯨꯅ ꯅꯨꯄꯤꯗꯨꯗ ꯃꯨꯟꯅ ꯌꯦꯡꯉꯦ ꯔꯥꯕꯤꯅ ꯍꯥꯏꯔꯦ ꯀꯩꯗꯧꯔꯦ ꯅꯪ ꯑꯃꯨꯛ ꯃꯋꯥ ꯍꯥꯏꯔꯝꯃꯒ ꯑꯩꯉꯣꯟꯗ ꯑꯗꯨꯛ ꯃꯨꯟꯅ ꯌꯦꯡꯉꯤꯗꯨꯅ ꯇꯟꯖꯥ ꯑꯗꯨꯗ ꯅꯨꯡꯁꯤꯠꯁꯨ ꯈꯔ ꯀꯜꯂꯞꯁꯤꯜꯂꯛꯈꯤ ꯅꯨꯡꯁꯤꯠ ꯑꯗꯨꯅ ꯌꯩꯕꯗ ꯅꯨꯄꯤ ꯑꯗꯨꯒꯤ ꯃꯃꯥꯏꯗꯣ ꯈꯨꯝꯖꯤꯟꯗꯨꯅ ꯂꯩꯔꯝꯕ ꯁꯝꯂꯥꯡꯁꯤꯡ ꯑꯗꯣ ꯐꯠ ꯍꯥꯏꯗꯣꯔꯛꯈꯤ ꯎꯔꯦ ꯇꯣꯝꯄꯣꯛꯅ ꯃꯌꯦꯛ ꯁꯦꯡꯅ ꯊꯣꯏꯕꯤꯒꯤ ꯁꯨꯔꯨꯞ ꯊꯤꯔꯕ ꯍꯦꯛ ꯌꯦꯡꯕꯗ ꯀꯤꯅꯤꯡꯉꯥꯏ ꯑꯣꯏꯕ ꯁꯛꯇꯝ ꯇꯣꯝꯄꯣꯛꯇ ꯃꯃꯤꯠ ꯈꯥꯅ ꯌꯦꯡꯗꯨꯅ ꯑꯁꯥꯎꯕ ꯎꯠꯄꯒꯨꯝ ꯑꯗꯨꯛꯀꯤ ꯃꯇꯤꯛ ꯊꯝꯊꯤꯔꯕ ꯁꯛꯇꯝꯗ ꯑꯣꯜꯂꯛꯂꯦ ꯔꯥꯕꯤꯅ ꯍꯪꯂꯤꯕꯗꯣ ꯇꯣꯝꯄꯣꯛ ꯇꯥꯗꯦ ꯅꯨꯄꯤ ꯑꯗꯨꯗ ꯑꯗꯨꯃꯛ ꯃꯨꯟꯅ ꯌꯦꯡꯗꯨꯅ ꯂꯩ ꯑꯗꯨꯒ ꯃꯅꯤꯡ ꯍꯟꯗꯨꯅ ꯃꯈꯨꯠ ꯊꯤꯟꯗꯨꯅ ꯔꯥꯕꯤ ꯅꯪꯒꯤ ꯇꯨꯡꯗ ꯂꯩꯔꯦ ꯊꯣꯏ ꯂꯩꯔꯦ ꯋꯥ ꯁꯥꯏꯔꯝꯂꯒ ꯇꯣꯝꯄꯣꯛ
कन्न चेनखी तोंपोकी मौंग अदुदा राबीसु हन्ने यंगलमदना तोंपोकी मतुंगदा चेलखी तोंपोकी मतुंग इनदुना चेलकपदा राबी लेमाइदो उपसिनदुना तुरे हगत क्याइदुना ममाइदो फत नोंखलकपदा थोबी नोंथरक्तुना राबी विमांगदा लेररे राबी सोर होनगनी हाइबा फावबा कावो मखै येंग्लिबा फिबम अदुदा सुक्लेंग नेंगदना अदुमक लेरे थोबी नोंथदुना यंगलमबदगी फत नोंगतखे अदुगा अंगांग मचा मगुम लेखोम मरक्तुदा चोंगदुना थमोय पेना नोकले चोंग चोंगदुना नोकलमबदगी चप लेप्तुना राबीदा फत उनसिले अदुगा याम साउने यंगले राबीना तुदुना लेरिबदुदा कोइना चेनुना राबी का कोइबदा सानरी नोखेदुना असुम सुम सानरमबदगी राबी की मखोंदा ता पाइरखे राबी कैसु तौब ngamdana ngasidi aigi numit sure khaladuna कैसु तौब ngamkhidre राबी की मखोंग अनि दो पाइरमबदगी रोसोरो चिंगबा हौरके राबी मखुत अनि दो लेमाइदा पाक पाक थादुना कप्पा लावबा तौरके थोइबीसु चिंगबा लेप्ते नोक नोक्तुना अदुमक चिंगले यामना सुसुकपा उवाना कुंगनोबो मफम अमदा महाकपु चिंगसिलखि असुम चिंगलमदगी राबीबु उजाव अमदा हंजन हंजन याइसिलमे राबी ngayhakti kap lawba tawduna mathai kanjanaba honarame adubu upai leti gyan mangduna laimaida padrak tarakhi asomdana tompok chenma warduna non tharaga makhu anida makhuna saurduna sorma pi hole tanja aduda khangawduna akibagi khonjelda nokheba horaklame khonjel adu maikei pumba pumnin nilame tompok topom khangdana karomdana yenge adubu khonjel adu maikei khuding make tarakbukum tompoki napada ninduna laire tompokna chen ge haiduna phatnong kalakpada lambi gi chidai da horiba ताइरेन पामी अदुगी मसा लंबी रोम दा हाइदरकपदुदा थोइबीगी अकीबगी सकम लौरदुना मोमो नोकपा मानबा माइथोंग लोइनना मखोंग यानदुना फमदुना लेबदु उरे मधु उरुबदा तोंपोक मनिंग हेफे हले तोंपोकना मनिंग हनबदुदा उसादा तोंगदुना फमलमद थोइबी मखादा फचोंग थरक्तुना तोंपोकी मांगदा चप लेपे मतवदुदा तोंपोक मनिंग हंदुना कन्ना चेनखे तोंपोकती चेनबदी लेप्त्रे असुम चेलकपदा मागी हेक मतुंगदा याम नकना मी अमा चेलकपगी साहुम अमा फंगलमे अदुबु कया थौसारुदे राबी ओरंगनी खंदुना अदुमक चेले तंजा अदुदा तुंगदगी तोंपोक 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 हाइना याम वारबी अमगी खोंजल द कौरकलमे तोंपोक चेलंबदो फटलेपे अदुगा मनिंग द ओंथोक्तुनी अदुबु कनासु लेबे उरमदे तोंपोक ngakpana khamthengle masa pumba thaktak niglame mamangda muk phat onthokduna chenge tawbada surup yamna thirabi nupi ama tompok tamna yam kanna chelakpadu ui tompok chap leptuna nupi duda yengma natana upai leramde nupi ado adum chenselakpana tompoki manak yorokpadadi phat mangki tanja aduda khangudana tunglomdagi tompoki lengbada khut amana ta pairakhi tompok kina kina mangakto tapna leithoi aduga yengluba matamdadi phingau setpi mamit ngorok ngona mamai dusu chekhai bagum surup yamna thirabi hek yengbada kiningai orabi saktam mama leptuna leramkhe madu hek ubada tompok lauraduna maikei khangdana urakta chanselakhe
असुम चेलकपदा उरीना खोंगदा पंदुना तोंपोक लंगगा थरो मारो ओले मकोकता खरा याइखिबना तोंपोक ग्यान ngaihak मांगबगुम तुमिन तादुना ले ngaihak ki matung urak aduda nupi ma koira lawduna nok khebagi khonjel tarki tompok khonjel adu tabadagi tompok gyan haipet lakbagum phuk hagutu nenge thabalgi faraba mangal duda nupi ma kochen chinduna urak duda sanabadu ure tompok kibana kham thengkhre ujaw magi marumda laisinduna lotuna khangre nupi duna sanaribado amumuksu cheptha dunenge adubu khangawduna nupi ado phat mangkhibagum ukhidre tompok udugi marumdagi thokpa ngamdana leri asum koine hinglakpada tompokna leiriduga panglap lapnadana nupi ama jagoi saduna leibado tompokna urakhe tompokna nupi duda munninge asum yengchalubada nupi dugi makhong yawramdre tompok madu urubada makhol thokta machin menduna kaple udugi marumda amuk yengluba matamdadi nupi du leramdre tompok kibana kham thengkhre asum leiringaida tompok ki lengjumda kariguma ma top top taraklame nonglik oirbu ningduna tompokna phat kanthoi adubu yengluba matamdadi tompok ki makhutta I taiduna leramle tompok swai lawe mathak tapna sumiyang khale ure nupi ma maya dagi I tap tap taduna masamana thadoktuna angawi amagum makhong yanthaduna usaduda phamlaga tompokta yengduna leiribado tompok madu urubadagi udugi marumdagi phatchen thorake adubu laibak thibadi tompok ke hemi mangda leptuna leramle thoibigi akiba saktam mado thoibi nare hantakti nangi chanpham leiraroidro nungai jai koichong chong tuna haraubugi mato ule khangaude tompok ki makhut nama thoibina ta paiduna thadat lege haibagi matogum leithat paure tompok kappa lawba tawduna ngaihak ngunarame adubu upai lete thoibina ngamduna tompok ki makhut nama phat thadat ke nokle laknagani nakhoi basu aina laknagani tompok lawbu natana upai leramde makhut nama yaudraba tompok ki manakta phat changlaktuna tompok ki mangak adu hingchabigi matau lawduna sapu kana kanthi tawduna leithatki tompok ngayakti awa chaina khangduna makhong ani do fiding fiding kawamlaga chap leptuna tumina takre thoibina tompok ki makok ado thadatkre siduna tariba makok yaudraba tompok ki hakchang dubu yengladuna kappa hore thoibi aigi punsibu nakoina ai yam pende adu wana saga charkiba manglan kaya mikuk adu nakoina hat kane mihatina hat kane nakoibu asi hariduna tompok ki makhong namasu thadatuna pena pena nokhe bawrake pendre masinasu sagi pukchen chenba nakoidi aina lemna mata thar wasi harim laga thoibi mapam adudage phat mangki somdana gyan mangduna tariba rabi gyan khara khara lagre masadu uwana thalaba asukpa mapam aduda tarambaduda akiba pogle karino tawriba matawsiba ai ngasidi punsi loyu tamla male isana tawjeruba ifaf ki phal phangledna wakhalaje khana kana mapi su chinthare mi halam daidana kari su kande
Masadi sini khanbada kiri masini mioi bigi lichat abi masadu haukutuna turoi ngaroi chena bad honarakle makok tagi ikhengsu lepa leituna chintarakle mahakna asum chelakpada karigumba amada khudi khangti tijanduna upakna leimaid uptuna turame mahakna haukutuna amuk chenge torokpada mahaki mamangda thoibigi nukmi da basatamna leptuna lerembudu urure Rabi naire ai bung tadi kanbiu ai yam lan kanbiba nang bu kanbiba hat kani nang bu soina hat kani asum na iduna mamit ado angau bangata ngorong onduna Rabi tamna khonglei thuna chensil mataw du da Rabi su pantha batawdana maning handuna hanna yengamda amuk chele asum chelakpada thoibigi thawai duna mamangda mu sab lepe masamana thadukna akibagi sakpa moladuna leptuna lebada ubda Rabi maike chelai khangdana kanna chele uwa pumbasu akibagi saklo logduna fara haire Rabi masada chile haibetane mangam isan sande urak adudagi chentorpum khangdana lambi lamuknari ngayak leirba matung tawramba saptra punamak chap lepkhre ichik Rabi waraduna umagi makhongda ngathaduna sormapi hona potharame mahakna phamna asum kuyeng yenglakpada mahakna ngathaduna phamliba upambe dudasu yengkhatluba matamdadi layamliba phibamdo ubada mamin mana chap yongkhre udugi masa amada naptuna mayada ihingna hingtaiduna masamda thadaduna mamit ngorong onduna kiki launa higale aduga Rabi da mun yengle Rabi phibam adu ubada phamnambadagi phukawgutuna jenge tawbaga uri mana makongda loksinduna mafam adaida yungduna leramba uchuk amada ubna tusale uchuk aduna mabukta yungkibana Rabi gi mabuktagi arepa leitana chentherak pai khengna jaga adu punga ngangkhre Rabi lengba ngamda awa chaina khangjare kuyaude machindagi oraktana asum tawduna ma ke areba tusha so honki madu yenglaga thoibigi thawai dudi lamon khumle habagi matago yam harawta yamna noktuna mapam maduda pena nokherame aduga mangkhre asomdana samsan phamungda lomna hituna wakhanda khanje moi ani dubu yum yoramladra aikhoina tawriba thabaksina aikoi bu otlare ishage pa mamakak phangdabaki damak mara laijadrabi mako halabgi mai phanglaba aikoi karai du chengani miyam khangnaragana kari oiba asumna wakal ki pakta tawringi tanja aduda thongdo kokok thilakbagi makhol ama tarake makhol du tabadagi gyan khanglak lai samsanna lawre kanano aine tompokne bai thong hango samsanchu propro thoktuna thong ado hange tompok sor tabe hunduna lerme samsan nang kaidori da ha kaidobu yaurage nang amta lao Rabi do lambi do wantaduna targa layore as adugu mathanda thamlamliba lao kaidunu chache ipingpingna kai sukhanda samsan mang thaduna prabhap thoke asum lakpana ngasai Rabi na tusan ki mafam ado adai do yoksile samsan nange
ꯀꯗꯥꯏꯗꯅꯣ ꯚꯥꯏ? ꯚꯥꯏ, ꯋꯥꯁꯦ ꯍꯥꯏꯔꯒ ꯐꯠ ꯂꯩꯊꯣꯛꯇꯨꯅ ꯌꯦꯡꯉꯦ. ꯇꯣꯝꯄꯣꯛ, ꯁ꯭ꯋꯥꯏꯗ, ꯚꯥꯏ, ꯁ꯭ꯋꯥꯏꯗ ꯂꯩꯍꯧꯕꯅꯤ. ꯀꯩꯅꯣ? ꯑꯃꯨꯛ ꯅꯣꯛꯈꯠꯂꯛꯏꯁꯤꯅ? ꯉꯥꯎꯔꯕꯣ ꯅꯪꯕꯣ? ꯑꯩꯕꯨ ꯉꯥꯎꯕ ꯃꯥꯟꯕ꯭ꯔꯅꯦ? ꯑꯁꯨꯝꯅ ꯍꯥꯏꯔꯝꯂꯒ ꯁꯛꯐꯝ ꯑꯗꯣ ꯇꯞꯅ ꯇꯞꯅ ꯍꯣꯡꯂꯛꯈꯤ. ꯃꯃꯤꯠ ꯃꯅꯥ ꯀꯣꯔꯣ ꯀꯣꯔꯣ ꯑꯣꯠꯇꯨꯅ ꯊꯣꯏꯕꯤꯒꯤ ꯇꯝꯊꯤꯔꯕ ꯁꯛꯇꯝ ꯑꯣꯜꯂꯛꯂꯦ. ꯑꯩ ꯀꯅꯥ ꯃꯥꯜꯂꯦ? ꯃꯨꯟꯅ ꯌꯦꯡꯉꯨ, ꯅꯃꯤꯠꯇꯣ. ꯇꯧꯔꯛꯂꯤꯕ, ꯍꯣꯡꯂꯛꯂꯤꯕ ꯃꯌꯥꯝ ꯑꯗꯨ ꯎꯕꯗ ꯁꯝꯁꯟꯗꯤ ꯃꯃꯤꯠ ꯀꯨꯞꯇꯕ ꯃꯈꯩ ꯌꯦꯡꯗꯨꯅ ꯆꯞ ꯂꯦꯞꯂꯒ ꯃꯈꯣꯡ ꯊꯥꯡꯕ ꯊꯣꯛꯇꯅ ꯂꯩꯈ꯭ꯔꯦ. ꯇꯟꯖꯥ ꯑꯗꯨꯗ ꯊꯣꯏꯕꯤꯅ ꯁꯝꯁꯟ ꯇꯝꯅ ꯆꯪꯁꯤꯜꯂꯛꯇꯨꯅ ꯁꯝꯁꯟꯒꯤ ꯃꯉꯛꯇ ꯇꯥꯞ ꯄꯥꯏꯗꯨꯅ ꯊꯥꯡꯒꯠꯂꯛꯈꯤ. ꯁꯝꯁꯟ ꯂꯥꯎꯕꯁꯨ ꯉꯝꯗ ꯃꯈꯣꯡ ꯃꯈꯨꯠ ꯐꯤꯗꯤꯡ ꯀꯥꯎꯗꯨꯅ ꯅꯥꯟꯊꯣꯛꯅꯕ ꯍꯣꯠꯅꯖꯩ. ꯑꯗꯨꯕꯨ ꯎꯄꯥꯏ ꯂꯩꯔꯝꯗꯦ. ꯊꯣꯏꯕꯤ ꯈꯥꯡꯅ ꯅꯣꯛꯂꯝꯃꯤ. ꯃꯇꯝ ꯑꯃꯗ ꯑꯩꯅ ꯍꯥꯏꯖꯈꯤꯕ ꯄꯨꯝꯕ ꯅꯈꯣꯏꯅ ꯇꯥꯕꯤꯔꯝꯂꯕꯗꯤ ꯉꯁꯤ ꯑꯣꯏꯔꯤꯕ ꯐꯤꯕꯝꯁꯦ ꯑꯣꯏꯔꯝꯂꯣꯏꯗꯕꯅꯤ. ꯑꯃꯨꯛꯁꯨ ꯀꯞꯄꯛꯏ. ꯅꯈꯣꯏ ꯌꯥꯝ ꯐꯠꯇꯦ. ꯀꯔꯤꯒꯤꯅꯣ ꯅꯈꯣꯏꯅ ꯑꯩꯕꯨ... ꯑꯁꯥꯎꯕꯒꯤ ꯁꯛꯐꯝ ꯑꯃꯨꯛ ꯈꯪꯑꯣꯟ ꯑꯣꯜꯂꯛꯂꯦ. ꯍꯥꯠꯀꯅꯤ. ꯏꯈꯨꯠ ꯄꯦꯟꯅ ꯅꯪꯕꯨ ꯍꯥꯠꯀꯅꯤ. ꯑꯁꯨꯝꯅ ꯁꯝꯁꯟꯕꯨ ꯃꯈꯨꯒꯤ ꯃꯦꯈꯥꯏꯗꯨꯅ ꯊꯋꯥꯏ ꯂꯧꯈ꯭ꯔꯦ. ꯁꯝꯁꯟꯒꯤ ꯑꯁꯤꯕ ꯍꯛꯆꯥꯡ ꯑꯗꯨ ꯊꯣꯏꯕꯤꯅ ꯔꯥꯕꯤ ꯑꯃꯗꯤ ꯇꯣꯝꯄꯣꯛꯀꯤ ꯃꯅꯥꯛꯇ ꯄꯨꯔꯛꯇꯨꯅ ꯃꯈꯣꯏ ꯑꯍꯨꯝꯃꯛ ꯐꯤꯕꯝ ꯀꯥꯏꯅ ꯊꯝꯂꯝꯃꯤ. ꯃꯍꯥꯛꯄꯨ ꯃꯤꯅꯨꯡꯁꯤ ꯌꯥꯎꯗꯅ ꯃꯤꯌꯥꯠ ꯊꯤꯅ ꯍꯥꯠꯈꯤꯕꯒꯤ ꯄꯦꯟꯗ꯭ꯔꯕ ꯊꯋꯥꯏ ꯑꯗꯨꯅ ꯂꯥꯏꯔꯦꯝꯂꯦꯟꯁꯨ ꯌꯧꯉꯝꯗ, ꯃꯤꯔꯝꯂꯦꯟꯗ ꯂꯩꯕꯁꯨ ꯌꯥꯗ ꯇꯝꯊꯤꯔꯕ ꯃꯈꯣꯏꯕꯨ ꯄꯦꯟꯅ ꯂꯃꯟ ꯈꯨꯝꯖꯔꯤ. ꯁꯣꯝꯗꯅ ꯕꯤꯁꯣ ꯃꯃꯤꯠ ꯀꯛꯂꯥ ꯑꯃ ꯎꯏꯁꯤꯟꯕ ꯉꯝꯗ ꯌꯥꯝ ꯋꯥꯅ ꯋꯥꯈꯜ ꯀꯌꯥ ꯈꯟꯗꯨꯅ ꯈꯥꯡꯂꯤ. ꯄꯤꯛꯂꯤꯕ ꯃꯆꯥꯊꯣꯏꯕꯨ ꯃꯃꯤꯠ ꯄꯦꯟꯅ ꯌꯦꯡꯖꯗꯨꯅ ꯃꯤꯠꯂꯨ ꯑꯅꯤꯗꯒꯤ ꯄꯤꯔꯥꯡꯁꯨ ꯆꯤꯟꯊꯔꯛꯂꯤ. ꯏꯄꯥꯒꯤ ꯏꯕꯦꯝꯃ, ꯏꯆꯥꯅ ꯇꯥꯏꯕꯪ ꯃꯤꯔꯣꯜ ꯇꯥꯔꯛꯂꯒ ꯑꯩꯒꯤ ꯏꯃꯥ ꯀꯗꯥꯏꯅꯣ ꯍꯪꯂꯛꯄ ꯃꯤꯀꯨꯞꯇ ꯑꯩꯅ ꯀꯔꯤ ꯈꯨꯝꯒꯅꯤ? ꯄꯥꯞꯇꯅ ꯊꯜꯂꯕ ꯅꯄꯥ ꯑꯩꯅ ꯏꯆꯥꯒꯤ ꯃꯃꯥꯕꯨ ꯁꯤꯟꯅꯕ ꯉꯝꯂꯣꯏꯗꯧꯔꯤ ꯃꯥꯜꯂꯤꯅꯦ ꯏꯆꯥꯊꯣꯏ. ꯑꯁꯨꯝꯅ ꯃꯈꯣꯜꯗꯤ ꯊꯣꯛꯇ ꯊꯃꯣꯏꯗ ꯀꯞꯂꯤ. ꯄꯤꯛꯂꯤꯕ ꯃꯆꯥꯊꯣꯏꯕꯨ ꯃꯊꯥꯗ ꯆꯦꯠꯅ ꯀꯣꯟꯗꯨꯅ ꯉꯥꯏꯍꯥꯛ ꯇꯨꯝꯕ ꯊꯦꯝꯂꯤ. ꯃꯍꯥꯛꯀꯤ ꯃꯪꯂꯥꯟꯗ ꯊꯣꯏꯕꯤ ꯂꯥꯛꯑꯝꯃꯤ. ꯗꯗꯥ, ꯅꯪ ꯑꯩꯕꯨ ꯃꯤꯀꯨꯞ ꯑꯃꯗ ꯅꯤꯡꯁꯤꯡꯗ꯭ꯔꯕꯣ? ꯑꯩ ꯅꯪꯒꯤ ꯊꯣꯏꯕꯤꯅꯦ. ꯏꯃꯥ ꯏꯆꯥ ꯑꯃꯗꯤ ꯗꯗꯥ ꯏꯕꯥꯅꯤꯒꯤ ꯄꯨꯟꯁꯤꯕꯨ ꯐꯠꯇ꯭ꯔꯕ ꯁꯥꯁꯤꯡ ꯑꯗꯨꯅ ꯁꯦꯟꯅ ꯈꯥꯏꯅꯍꯟꯈꯤꯕꯅꯤ. ꯉꯁꯤꯗꯤ ꯃꯈꯣꯏꯕꯨ ꯏꯈꯨꯠꯃꯛꯅ ꯄꯦꯟꯅ ꯂꯃꯟ ꯈꯨꯝꯂꯦ. ꯁꯥ ꯃꯈꯣꯏꯅ ꯑꯩꯅ ꯄꯦꯟꯅ ꯂꯃꯟ ꯈꯨꯝꯂꯦ. ꯗꯗꯥꯒꯤ ꯑꯃꯗꯤ ꯏꯃꯥꯒꯤ ꯊꯧꯖꯥꯜꯒꯤ ꯏꯔꯤꯛꯇꯕꯨ ꯐꯪꯂꯕꯗꯤ ꯈꯟꯅ ꯑꯋꯥ ꯑꯅꯥ ꯀꯌꯥ ꯈꯥꯡꯗꯨꯅ ꯉꯥꯏꯖꯔꯛꯄꯅꯤ. ꯑꯗꯨꯕꯨ ꯉꯁꯤꯗꯤ ꯄꯨꯝꯅꯃꯛ ꯑꯔꯦꯝꯕ ꯇꯥꯈ꯭ꯔꯦ. ꯏꯆꯥꯊꯣꯏꯗꯣ ꯃꯃꯥ ꯑꯩꯒꯨꯝꯅ ꯃꯔꯥꯏꯕꯛꯇꯤ ꯊꯤꯍꯟꯕꯤꯔꯛꯀꯗꯨꯀꯣ. ꯗꯗꯥ, ꯑꯩꯒꯤ ꯊꯋꯥꯏ ꯂꯥꯏꯔꯦꯝꯂꯦꯟꯁꯨ ꯌꯧꯉꯝꯗ, ꯃꯤꯔꯝꯂꯦꯟꯗꯁꯨ ꯂꯩꯉꯝꯗ ꯌꯥꯝ ꯋꯥꯅ ꯈꯥꯡꯂꯦ. ꯑꯩꯕꯨ ꯁꯥꯟꯇꯤ ꯐꯪꯍꯟꯕꯤꯔꯣ ꯗꯗꯥ. ꯑꯩ ꯅꯈꯣꯏꯒꯤ ꯃꯔꯛꯇ ꯑꯃꯨꯛ ꯍꯟꯅ ꯇꯤꯟꯕ ꯐꯪꯂꯔꯣꯏ. ꯊꯣꯏꯕꯤ ꯑꯋꯥꯕꯒꯤ ꯁꯛꯇꯝꯗ ꯑꯁꯨꯝ ꯂꯥꯞꯊꯣꯛꯈꯤꯕꯅ ꯃꯃꯤ ꯁꯥꯝꯈ꯭ꯔꯦ. ꯕꯤꯁꯣ ꯈꯪꯕꯣꯏ ꯂꯥꯛꯄꯣꯏ ꯐꯨꯛ ꯍꯧꯒꯠꯂꯛꯑꯦ. ꯑꯩꯗꯤ ꯇꯨꯝꯊꯔꯨꯔ ꯃꯥꯜꯂꯦꯗꯅ. ꯃꯃꯥꯏ ꯃꯃꯤꯠꯇ ꯀꯥꯔꯤꯕ ꯍꯨꯃꯥꯡꯁꯤꯡ ꯑꯗꯣ ꯇꯩꯊꯣꯛꯂꯤ. ꯀꯔꯤꯅꯣ ꯑꯩꯒꯤ ꯃꯪꯗ ꯎꯔꯤꯕꯗꯨꯕꯣ? ꯑꯩꯒꯤ ꯊꯣꯏꯕꯤꯕꯨ... ꯅꯠꯇꯦ. ꯑꯩꯒꯤ ꯊꯣꯏꯕꯤ ꯍꯜꯂꯛꯈꯤꯅꯤ. ꯁꯣꯏꯗꯅ ꯍꯜꯂꯛꯈꯤꯅꯤ. ꯑꯩꯅ ꯊꯥꯖꯩ. ꯗꯗꯥꯒꯤ ꯊꯋꯥꯏ, ꯗꯗꯥ ꯋꯥꯔꯦ. ꯀꯔꯤꯅꯣ ꯅꯪꯅ ꯎꯍꯜꯂꯤꯕꯁꯤꯕꯣ?
Machana kap lauba tabada mama su pakhatuna chensil macha gi mato do ubada memchana ima gi mungo kaidore hayu se humang na su pumlu pe ne bisona ima biso higig launa ka pe memchana themjele ibungo kaidor bage nangbo se ima da hayo macha gi makokta nanthabiri ima thoibibu hingna layum kini aiba nacha thajadre ima nate ibungo karino nangna hairutubo imo karisu tawramlo ima nacha gi mangda aigi thoibido yam wana urame mamada mamangda ukiba takiba hairamba wari pumba tamle numit kharani gi matungda nongma nupa macha khara lakhong yorduna isit pa honaba thorang tawre ba swai doina sitlase swai sina nga khara le dong male nauchana ising du kumduna pan thingna honari thembung adudagi yopak to piro swai degi leba khara tawraga thingase thembungna sei taw thoibaga thembungga su isingda kumthaduna makhoi pan thingna honari thabak adu loisenduna isit pa sum hore nauchana re thoiba nang adu batino tawraga asom khara chathoga nang chu silo ado aswai che apumma manama nambadong tawdro thembung ga thoibaga su hoine namine mi yasibaga mu laramdana ko ita nang suwathi di asumna sum isit pana isingdo kangli tawre maduda thoibana isit pelepaga maning phat onthok tu nieng lubadadi thoiba ima haina laurmaga lairai duda phat khakat naucha nari kaidorge nang namo thoiba yam pakat nari natung namte yung nauchaga thembungga su phat onthok tu nieng loi ure nupi amagi haksang ama taduna leiribdo kiboi lakpo lairai da phat khakat le mabani su makoi hum thak niktuna itaho kana hoiduna sibo wa saiduna manak naksinduna yengba sukigum masa singado thak niktuna lei makoi hum kina asibadugi manak wairap sum layai du changsile masadu longna tare isingda tingbagi mabukto ikang kangat pagum tawri machet chu pokthoi tamthiba phibamne sakpham madu hayap yengbada thoibi malaktuna nausa naire itaw asidi itei ma thoibi mandro thoibe sukume hoine madi ngasi mari mangani gi mangda thiba khangdre na tawkhri dudi thembungna as ai di yengba ngamte nakhoi ni leramo ai pau piruge wa sarga kanna chele somda bisodi mamaga laikai gi ahan kharaga thoibi namangda taklamba duga somda tompo hoigi misi dugi matangda mangolda phamduna wari sanari tanja duda tabiso kau duna laikom leina itai duna thembung kanna silsile makoi loina matau duda hogalaga pakhatana kaidorage thembung nangbu kaidorage tabiso labukta itai ma thoibi bisona kaino thembung phajana tamuse labukta kaidorage itai ma thoibi manba ma lokhung da tahawe thembung
सोर मपीसु होले बिशो हा वा सैरगा लेरम लेब मखोय खरा कन्ना लबुक तमना चेले बिशोदी मखोंगदा चंपल का तोंगदो मखै पाखत ngakpa कन्ना चेले मनेमसु पावदु ताबदा मसुदु पोसन्दुना लेकाय मी खरगा लबुक तमना चेले बिशोदी लबुक हेक योबगा लखोंगदा लेखुम लेनांग मरक्तुदा फन चोंगतदुना थोबीगी असीबा चांगदुबो अकीबा हंगोइबा अमत पोक्तबा मखै कोनखले मदुदा मबुक्ता फीना किसन्दुना नुंदुममसु यावरमे असीबा मसादुसु पथरकपना मनमसु नमथिरे पाइबदा केनबदुमक्ति ओइद्रे बिशोदी मिलुदा पिरांग सिन्थदुना कपले थोइबी थोइबी नंबु दाबु वारउब्रो थोइबी से हगलो युमद चचे थोइबी हगलो मी मयामसु लैराइदुदा फिंगौ फोबुगम येंगलरे बिशोगी मतौदुदा कप्पसु यावरे मनेमसु ओखोंगना कपले थोय नंगनो ओइरमलिबा फिबम से करिनो से हगलो ददा नंबु हलक मंगाइदी से हगलो सिगी फिबम से उनबरो थोय नचा पिकपसे कनादा सिनरमिनो से ददादा हायो नंबु फिबम से ओहलम मखोइदो ताओ से थोइबी अंगाउबो मगुम कपले नुपा खरना कुमथादुना बिशोबु हगुतपिदुना लयाइदा फमले अहल मनाइरे हंदक ओइबे फिबम से याम सिंगाई ओइ ngसाइदा लेकाई सिदा नुपा मचा हुम सिदुना फंगली हौजिंग थोइबी अमु थौदोक से कईगुम्बा मा मरी लेनबगुम तौरे मयाम तौदुना असि भगचांग अदुबु खुंदा पुदुना लागले मयाम महै मागी चिंगनाजबा वाखलना खंजबा कया पुथोकनरी हाइनरी अदुबु मयामगी वाखलोंदा तोंपो होइना थोइबी हातुना हुंदोकलम ओइगने हाइबा चिंगनरी थोइबीगी असि भगचांग अदु सुमांगी खांगन फमदा थमले बिशो वाखलदा कईगुम्बा खरा निंसिंगलकपगुम तौरे मदुदा अहल अमना बिशो इबेमा थोइबीना मांगख्रबा मतुंग करी चिंगनबगदी लैखिबगा यावरबदी हायु खुरा अइना चिंगनबा खरा लैखि नुमित्तुदा अइना मखोइगी मनाक संगसिल्लुबदा समसनाइरे इताउ बिसो लाओ लो नुंगाई थुक्सि कदरगे इताउ सा नहा नुमिदांगिदो साउनुको आई साउनिंगबगा नुंगाइतबगा पुन्नुना तौखिबने राबी नखुमे ए कदाइदगी अदुदि अखोइना लानमने इताउ हिदा खरा गावबदुदा अखोइसु पंगांग हेक गांखरे अदुनने अदो इताउ सिंगना लाकपदा थोइबीबु थेंगबिरमब्रा इताउदो पोक्ति गाड़ी सु चटपनिना समसन गाउरी मा दिलबु बाजार द नुपा मगा चलौबुरमे मबुंग ल कइनो बिसो समसन की वादो ताबदा साउनिंगलमे कइसोरमदा फुगोगुतुना मयमदा लागे नुमित्तुदा अइना वाखल ताकिदबने हौजिक्तदा वाखल लाकबगुम तौरे अदुगा बिसो थोइबीना मागी मंगदायरम पुंबा मयामदसु लिरि मेमचासु मंगोंदा फंगलखिबा साहुम उखिबा पुंबा तमले मयामगी वारीदो तारंबा माइबा तोंबिसु हौगतुनु वांगांगलले तोंपो खोइना माबु कौबा लाकिबा तौखिबा मोंग मतौ माना नुमित्तुदा चिंगनखिबा पुंबा अमता चिथादना तमले मयामना चिंगनरिबा पुंबा हेन मयक लारकपगुम तौरे सोमदना मखोइ हुंगी मसादो पोलोइनबा थौरांग तौरे समचनगी ममाना कपना मचागी कादगी
ꯃꯆꯥꯒꯤ ꯂꯩꯔꯝꯕ ꯄꯣꯠꯆꯩ ꯄꯨꯝꯕ ꯃꯩ ꯊꯥꯗꯣꯛꯅꯕ ꯊꯥꯡꯗꯣꯔꯛꯑꯦ꯫ ꯃꯗꯨꯗ ꯁꯨꯃꯥꯡꯗ ꯄꯣꯠ ꯃꯌꯥꯝꯗꯣ ꯊꯝꯕꯗ ꯗꯥꯏꯔꯤ ꯑꯃ ꯐꯠ ꯂꯥꯎꯅ ꯇꯥꯔꯛꯑꯦ꯫ ꯃꯗꯨꯗꯒꯤ ꯆꯦꯅꯥ ꯑꯃ ꯄꯥꯏꯊꯣꯔꯛꯑꯦ꯫ ꯆꯦꯅꯥ ꯑꯗꯣ ꯃꯐꯝ ꯑꯗꯨꯗ ꯂꯩꯔꯝꯕ ꯅꯨꯄꯥ ꯃꯆꯥ ꯑꯃꯅ ꯈꯨꯡꯒꯠꯇꯨꯅ ꯄꯥꯏ꯫ ꯑꯦ ꯍꯥꯏꯔꯒ ꯃꯥꯏꯊꯣꯡꯗ ꯑꯉꯛꯄꯒꯤ ꯃꯃꯤ ꯇꯥꯏ꯫ ꯃꯗꯨꯗ ꯃꯅꯥꯛꯇ ꯂꯩꯕ ꯑꯍꯜ ꯑꯃꯅ, "ꯏꯕꯨꯡꯉꯣ, ꯀꯩ ꯍꯥꯏꯅ ꯏꯔꯤꯅꯣꯅꯦ?" "ꯈꯨꯔꯥ, ꯁꯤꯗꯤ" ꯋꯥꯁꯦ ꯍꯥꯏꯔꯒ ꯆꯦꯗꯨꯒꯤ ꯋꯥꯔꯣꯜꯗꯣ ꯃꯌꯥꯝ ꯃꯃꯥꯡꯗ ꯍꯧꯅ ꯄꯥꯕ ꯍꯧꯔꯛꯑꯦ꯫ "ꯑꯩꯈꯣꯏꯅ ꯇꯧꯖꯔꯨꯕ ꯏꯄꯥꯞꯅ ꯉꯁꯤꯗꯤ ꯑꯩꯈꯣꯏꯒꯤꯁꯨ ꯃꯣꯡꯐꯝ ꯇꯧꯖꯔꯦ꯫ ꯅꯨꯃꯤꯠꯇꯨꯒꯤ ꯊꯧꯗꯣꯛꯇꯨꯅ ꯑꯩꯈꯣꯏ ꯃꯍꯥꯛꯅ ꯂꯦꯝꯅ ꯊꯥꯅꯤ ꯍꯥꯏꯕ ꯊꯥꯖꯗ꯭ꯔꯦ꯫ ꯅꯤꯁꯥꯒꯤ ꯃꯌꯥꯏꯅ ꯐꯥꯊꯕ ꯉꯝꯍꯧꯗ꯭ꯔꯕ ꯋꯥꯈꯜꯁꯤꯅ ꯏꯇꯥꯎ ꯇꯣꯝꯄꯣꯛ ꯑꯃꯗꯤ ꯔꯥꯕꯤ ꯑꯩꯈꯣꯏ ꯑꯍꯨꯝ ꯆꯪꯗꯨꯅ ꯃꯤꯅꯨꯡꯁꯤ ꯂꯩꯇꯅ ꯀꯩꯊꯦꯜ ꯀꯥꯖꯔꯨꯕꯤ ꯃꯍꯥꯛꯄꯨ ꯅꯩꯊꯠꯄꯤꯗꯨꯅ ꯍꯥꯠꯇꯣꯛꯄꯤꯈꯤ꯫ ꯃꯗꯨꯗꯁꯨ ꯅꯠꯇꯅ ꯍꯛꯆꯥꯡ ꯑꯗꯨꯕꯨꯁꯨ ꯂꯧꯕꯨꯛꯇ ꯍꯨꯟꯗꯣꯛꯄꯤꯔꯝꯃꯤꯀꯣ꯫ ꯑꯩꯈꯣꯏꯗꯤ ꯌꯥꯝ ꯐꯠꯇꯕ ꯁꯥ ꯑꯣꯏꯔꯝꯃꯤ꯫ ꯉꯁꯤ ꯋꯥꯈꯜ ꯇꯥꯔꯛꯂꯕ ꯃꯇꯝꯁꯤꯗꯗꯤ ꯃꯍꯥꯛꯀꯤ ꯊꯋꯥꯏꯅ ꯑꯩꯈꯣꯏꯕꯨ ꯂꯃꯟ ꯈꯨꯝꯕ ꯍꯧꯔꯛꯂꯦꯗꯣ꯫ ꯑꯩ ꯍꯧꯖꯤꯛ ꯁꯤꯕꯗ ꯀꯔꯤꯁꯨ ꯆꯤꯡꯅꯗ꯭ꯔꯦ꯫ ꯊꯣꯏꯕꯤ, ꯅꯍꯥꯛꯀꯤ ꯊꯋꯥꯏꯅ ꯑꯩꯈꯣꯏꯕꯨ ꯍꯥꯠꯄꯗ ꯑꯀꯤꯕ ꯄꯣꯛꯂꯔꯣꯏꯀꯣ." ꯑꯁꯨꯝꯅ ꯏꯔꯝꯕ ꯋꯥꯍꯩ ꯃꯌꯥꯝꯗꯣ ꯇꯥꯕꯗ ꯁꯝꯆꯟꯒꯤ ꯃꯃꯥꯗꯤ ꯎꯆꯨꯛ ꯌꯨꯡꯕꯒꯨꯝ ꯂꯦꯞꯂꯦ꯫ ꯃꯍꯥꯛꯀꯤ ꯃꯆꯥꯅ ꯇꯧꯔꯨꯕ ꯐꯠꯇ꯭ꯔꯕ ꯊꯕꯛꯇꯨꯅ ꯃꯆꯥꯅ ꯐꯪꯖꯕꯅꯤ ꯈꯪꯂꯛꯂꯦ꯫ ꯃꯁꯤꯒꯤ ꯋꯥꯐꯝꯁꯤꯅ ꯂꯩꯀꯥꯏ ꯄꯨꯝꯕ ꯋꯥ ꯋꯥ ꯁꯟꯗꯣꯛꯈꯤꯗꯨꯅ ꯕꯤꯁꯣꯒꯤ ꯏꯃꯨꯡꯁꯨ ꯇꯥꯔꯦ꯫ ꯑꯗꯨꯕꯨ ꯃꯤꯍꯥꯠꯄ ꯄꯨꯝꯅꯃꯛꯁꯨ ꯂꯩꯇ꯭ꯔꯕꯅꯤꯅ ꯂꯩꯀꯥꯏ ꯃꯤꯌꯥꯝ ꯆꯪꯗꯅ ꯑꯁꯤꯕ ꯍꯛꯆꯥꯡꯁꯤꯡ ꯑꯗꯣ ꯄꯣꯜꯂꯣꯏꯔꯦ꯫ ꯁꯪꯁꯀꯥꯔꯒꯤ ꯃꯔꯤꯅ ꯋꯥꯡꯅ ꯆꯥꯛꯂꯛꯂꯤ꯫ ꯕꯤꯁꯣ ꯑꯃꯗꯤ ꯃꯦꯝꯆꯥ ꯑꯣꯟꯅ ꯊꯣꯏꯅ ꯀꯞꯂꯤ꯫ ꯃꯦꯝꯆꯥꯅ, "ꯏꯃꯥꯒꯤ ꯏꯕꯦꯝꯃ, ꯅꯪ ꯏꯃꯥꯕꯨꯗꯤ ꯋꯥꯔꯧꯒꯅꯨꯀꯣ꯫ ꯏꯃꯥꯅ ꯏꯃꯧꯒꯤ ꯃꯐꯝꯗ ꯏꯃꯥ ꯌꯥꯝ ꯂꯥꯟꯈ꯭ꯔꯦ꯫ ꯏꯕꯦꯝꯃ, ꯃꯊꯪꯒꯤ ꯃꯄꯣꯛ ꯍꯥꯏꯕꯗꯨꯅ ꯂꯩꯔꯕꯗꯤ ꯏꯕꯦꯝꯃ ꯅꯪꯕꯨ ꯏꯃꯥꯒꯤ ꯏꯕꯨꯛ ꯊꯣꯛꯀꯤ ꯏꯆꯥ ꯑꯣꯏꯅ ꯐꯪꯖꯒꯦꯀꯣ." ꯅꯣꯡꯗꯝꯕꯅ ꯅꯩꯊꯠꯄꯤꯔꯝꯂꯕꯤ ꯅꯣꯡꯗꯝ ꯊꯤꯈ꯭ꯔꯕꯤ ꯊꯣꯏꯕꯤꯒꯤ ꯊꯋꯥꯏ ꯃꯤꯔꯦꯜꯅ ꯃꯣꯃꯣꯟ ꯅꯣꯡꯅ ꯃꯈꯣꯏꯕꯨ ꯀꯥꯏꯅ ꯄꯤꯗꯥꯏꯕꯤꯔꯝꯂꯒ ꯂꯥꯏꯔꯝꯂꯦꯟꯗ ꯇꯤꯟꯈꯤ꯫ ꯑꯁꯨꯝꯅ ꯃꯇꯝ ꯈꯔ ꯍꯧꯈ꯭ꯔꯦ꯫ ꯃꯦꯝꯆꯥꯅ ꯃꯃꯧꯗ ꯑꯣꯠꯈꯤꯕ ꯄꯨꯝꯕ ꯉꯥꯛꯄꯤꯅꯕ ꯂꯃꯟ ꯁꯤꯡꯕ ꯑꯣꯏꯅ ꯃꯁꯨ ꯊꯣꯏꯕꯨ ꯊꯋꯥꯏꯗꯒꯤꯁꯨ ꯍꯦꯟꯅ ꯂꯨꯅ ꯇꯧꯖꯈꯤ꯫ ꯃꯁꯨꯒꯤ ꯑꯁꯥ, ꯃꯁꯨꯒꯤ ꯀꯨꯝꯍꯩꯗ ꯑꯋꯥ ꯅꯨꯡꯉꯥꯏ ꯀꯥꯎꯊꯣꯛꯇꯨꯅ ꯃꯣꯃꯣꯟ ꯅꯣꯛꯆꯔꯤ꯫ ꯕꯤꯁꯣꯁꯨ ꯍꯥꯟꯅꯒꯤ ꯄꯨꯟꯁꯤꯗ ꯍꯟꯖꯤꯟꯗꯨꯅ ꯃꯆꯥꯕꯨꯗꯤ ꯊꯣꯏꯕꯤꯒꯨꯝ ꯂꯥꯏꯕꯛ ꯊꯤꯕꯤ ꯑꯣꯏꯍꯜꯂꯣꯏ ꯍꯥꯏꯕꯒꯤ ꯋꯥꯈꯜꯗ ꯃꯆꯥꯒꯤꯗꯃꯛ ꯍꯤꯡꯈꯤ꯫ ꯋꯥꯔꯤꯁꯤ ꯃꯇꯥꯡ ꯑꯁꯤꯗ ꯂꯣꯏꯁꯤꯟꯖꯔꯦ꯫ ꯋꯥꯔꯤꯁꯤ ꯍꯧꯕꯗꯒꯤꯅ ꯂꯣꯏꯕ ꯐꯥꯎꯕ ꯇꯥꯕꯤꯈꯤꯕ, ꯂꯥꯏꯛ ꯇꯧꯕꯤꯔꯛꯈꯤꯕ ꯑꯃꯗꯤ ꯁꯤꯌꯥꯔ ꯇꯧꯕꯤꯔꯛꯈꯤꯕ ꯄꯨꯝꯅꯃꯛꯄꯨ ꯊꯥꯒꯠꯆꯔꯤ꯫ ꯂꯣꯏꯁꯤꯜꯂꯛꯄꯗ ꯑꯏꯕꯅ ꯃꯌꯥꯝꯗ ꯐꯣꯡꯗꯣꯛꯅꯤꯡꯕ ꯋꯥꯐꯝ ꯈꯔ ꯃꯌꯥꯝꯗ ꯊꯝꯖꯔꯤ꯫ ꯋꯥꯔꯤ ꯑꯁꯤ ꯍꯣꯔꯔꯗ ꯕꯦꯁ ꯇꯧꯖꯕ ꯋꯥꯔꯤ ꯑꯣꯏꯖꯔꯕꯁꯨ ꯋꯥꯔꯤꯁꯤꯅ ꯃꯔꯨ ꯑꯣꯏꯅ ꯐꯣꯡꯗꯣꯛꯅꯤꯡꯂꯤꯕꯗꯤ ꯅꯨꯄꯤꯒꯤ ꯄꯨꯟꯁꯤꯒꯤ ꯃꯇꯥꯡꯗꯅꯤ꯫ ꯃꯄꯨꯔꯣꯏꯕꯅ ꯅꯤꯡꯊꯤꯅ ꯉꯥꯛꯄꯤ ꯁꯦꯟꯕꯤꯗ꯭ꯔꯕꯤ, ꯃꯄꯨꯔꯣꯏꯕꯒꯤ ꯑꯃꯗꯤ ꯃꯅꯦꯝꯒꯤ ꯃꯤꯅꯨꯡꯁꯤ ꯅꯤꯡꯊꯤꯅ ꯐꯪꯖꯗ꯭ꯔꯕꯤ ꯅꯨꯄꯤꯁꯤꯡꯗ ꯂꯝꯂꯥꯟꯕ ꯀꯌꯥꯅ ꯃꯤꯠꯌꯦꯡ ꯀꯥꯔꯟ ꯆꯟꯕꯤꯕꯇ ꯅꯠꯇꯅ ꯎꯁꯤꯠ ꯊꯑꯣꯏꯕꯤꯔꯛꯇꯦ ꯍꯥꯏꯕꯗꯨꯁꯨ ꯎꯠꯆꯕꯅꯤ꯫ ꯑꯗꯨꯒ ꯅꯨꯡꯁꯤꯅꯅ ꯂꯧꯕꯤꯈ꯭ꯔꯒ ꯃꯅꯥꯛꯇ ꯂꯩꯔꯀꯥꯟꯗ ꯊꯥꯖꯕ ꯉꯝꯗꯕ ꯃꯤꯒꯤ ꯃꯤꯋꯥꯗ ꯊꯥꯖꯗꯨꯅ ꯑꯣꯠꯄꯤ ꯅꯩꯕꯤꯕꯒꯤ ꯍꯩꯅꯕꯤꯁꯦ ꯇꯧꯕꯤꯗꯕꯅ ꯐꯩ꯫ ꯂꯩꯃꯤꯟꯅꯔꯤꯕ ꯑꯩꯒꯤ ꯅꯨꯄꯤ ꯑꯗꯨꯕꯨ ꯀꯦꯌꯔ ꯂꯧꯕꯤꯕ, ꯊꯥꯖꯕꯤꯕ ꯍꯥꯏꯕꯁꯦ ꯌꯥꯝꯅ ꯇꯉꯥꯏ ꯐꯗꯦ꯫ ꯑꯗꯨꯒ ꯅꯨꯄꯤꯅ ꯅꯨꯄꯤꯕꯨ ꯑꯣꯠꯄꯤ ꯅꯩꯕꯤꯕ, ꯅꯨꯄꯤꯅ ꯅꯨꯄꯤꯒꯤ ꯑꯋꯥꯕ ꯎꯕꯤꯕ ꯉꯝꯗꯕ ꯀꯌꯥꯁꯦ ꯉꯁꯤꯒꯤ ꯁꯃꯥꯖꯇ ꯌꯥꯝꯅ ꯃꯔꯨ ꯑꯣꯏꯅ ꯊꯣꯛꯂꯤ꯫ ꯑꯗꯨꯒ ꯅꯤꯡꯉꯣꯜ ꯑꯣꯏꯕꯤꯁꯤꯡꯒꯤꯗꯤ ꯃꯄꯥꯝ ꯍꯥꯏꯕꯁꯦ ꯂꯩꯇ꯭ꯔꯕꯗꯤ ꯌꯥꯝꯅ ꯇꯣꯜꯍꯜꯂꯤ꯫ ꯋꯥꯔꯤꯁꯦ ꯍꯣꯔꯔꯔꯣꯝꯗ ꯕꯦꯁ ꯇꯧꯗ꯭ꯔꯒꯗꯤ ꯀ꯭ꯔꯥꯏꯝ ꯂꯣꯝꯗ ꯍꯦꯟꯅ ꯅꯛꯁꯤꯟꯈꯤꯕꯅ, ꯑꯀꯥꯏꯕ ꯀꯌꯥ ꯂꯥꯛꯄ ꯌꯥꯕꯅ ꯍꯣꯔꯔꯗ ꯑꯣꯏꯅ ꯕꯦꯁ ꯇꯧꯗꯨꯅ ꯏꯖꯕꯅꯤ꯫ ꯌꯥꯝꯅ ꯍꯩꯕꯃꯛꯁꯨ ꯑꯣꯏꯖꯗꯕꯅ ꯑꯩꯒꯤ ꯋꯥꯈꯜꯗ ꯐꯥꯎꯖꯔꯛꯄ ꯈꯔ ꯑꯗꯨ ꯃꯌꯥꯝꯗ ꯁꯤꯌꯥꯔ ꯇꯧꯖꯕꯅꯤ꯫ ꯄꯦꯟꯕꯤꯕ
ꯄꯦꯟꯕꯤꯗꯕ ꯋꯥꯔꯤꯁꯤꯕꯨ ꯍꯧꯕꯗꯒꯤ ꯂꯣꯏꯕ ꯐꯥꯎꯕ ꯇꯥꯕꯤꯔꯤꯕ ꯑꯩꯒꯤ ꯃꯔꯨꯞꯁꯤꯡꯕꯨꯁꯨ ꯍꯥꯏꯅꯤꯡꯉꯥꯏ ꯂꯩꯇꯅ ꯅꯨꯡꯉꯥꯏꯕ ꯐꯣꯡꯗꯣꯛꯆꯔꯤ꯫